ꯍꯥꯏꯐꯠꯂꯦ꯫ ꯐꯖꯩ, ꯐꯖꯩ꯫ ꯑꯗꯨꯕꯨ ꯑꯣꯏꯗ ꯇꯩꯅꯤ꯫ ꯔꯨꯞꯆꯥꯟ ꯆꯪꯂꯛꯄ, ꯔꯨꯞꯆꯥꯟ ꯆꯪꯂꯛꯄ꯫ ꯄꯥꯝꯗꯕ ꯖꯥꯇꯤ꯫ ꯆꯥꯡꯐꯩ ꯁꯨꯔꯦ, ꯄꯥꯟꯗꯜ ꯃꯔꯤꯁꯨꯕꯒꯤ ꯆꯥꯡꯐꯩ ꯁꯨꯔꯦ꯫ ꯃꯇꯥꯏ ꯈꯨꯠꯁꯤꯗ ꯄꯟꯇꯥꯡꯕꯗ ꯁꯥꯟꯅꯔꯤꯕ ꯗꯤꯄꯨ ꯁꯔꯃ꯫ ꯄꯥꯟꯗꯜ ꯁꯤꯜꯂꯛꯄ ꯇꯥꯏ, ꯄꯥꯟꯗꯜ ꯁꯣꯛꯇꯅ ꯂꯩꯔꯦ ꯍꯥꯏꯕꯒꯤ ꯋꯥꯈꯜꯗ ꯀꯥꯞꯁꯤꯟꯈꯤ꯫ ꯄꯥꯜꯂꯦ ꯁꯤꯔꯦ, ꯄꯥꯟꯕꯒ ꯄꯥꯟꯗꯜ꯫ ꯑꯁꯣꯛꯄ ꯊꯥꯡꯒꯠꯂꯦ, ꯄꯥꯟꯗꯜ ꯂꯧꯈꯠꯂꯒꯦ ꯍꯥꯏꯕꯒꯤ ꯋꯥꯈꯜꯗ꯫ ꯄꯥꯟꯗꯜ ꯃꯥꯟꯅꯍꯜꯂꯒꯦ, ꯄꯥꯟꯗꯜ ꯍꯦꯟꯒꯠꯅꯕ ꯌꯥꯗꯦ, ꯃꯤꯅꯤꯠꯁꯨ ꯆꯠꯈꯠꯂꯤ, ꯃꯤꯅꯤꯠ 15ꯇ ꯉꯥꯏꯁꯤꯜꯂꯤ꯫ ꯑꯁꯤꯗꯤ ꯁꯣꯏꯕ ꯇꯥꯔꯦ ꯍꯥꯏꯕꯒꯤ ꯋꯥꯈꯜꯗ ꯑꯁꯣꯛ꯫ ꯄꯥꯟꯗꯜ ꯂꯧꯈꯠꯂꯒꯦ ꯃꯥꯏ ꯃꯤꯡꯒ꯫ ꯑꯁꯣꯛ ꯌꯥꯝ ꯁꯦꯝ ꯁꯥꯔꯤ꯫ ꯃꯨꯟꯅ ꯌꯦꯡꯉꯒ ꯀꯥꯞꯇꯦ ꯁꯦꯝ ꯁꯥꯔꯤ꯫ ꯃꯥꯏ ꯃꯤꯡꯗ ꯄꯥꯟꯗꯜ ꯑꯃ ꯂꯧꯈꯠꯂꯒꯦ ꯍꯥꯏꯕꯒꯤ ꯋꯥꯈꯜꯗ꯫ ꯐꯖꯩ꯫ ꯑꯗꯨꯕꯨ ꯄꯥꯟꯕ ꯉꯝꯈꯤꯗꯦ꯫ ꯄꯥꯟ ꯉꯥꯛꯄꯗ ꯁꯥꯟꯅꯔꯤꯕ ꯔꯨꯞꯆꯥꯟ꯫ ꯄꯥꯟꯕꯒ ꯄꯥꯟꯖꯜꯂꯒ ꯇ꯭ꯔꯦ ꯈꯨꯀꯥꯞꯇ꯫ ꯄꯥꯜꯂꯦ ꯄꯥꯟꯖꯜ! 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 4, ꯃꯁꯨ ꯀꯥꯡꯊꯣꯟ ꯄꯥꯟꯖꯜ 4, ꯄꯥꯟꯖꯜ ꯋꯥꯏ ꯇꯩꯅꯔꯦ꯫ ꯑꯗꯨꯕꯨ ꯄꯥꯟꯖꯜ ꯃꯉꯥ ꯁꯨꯕꯒꯤ ꯆꯥꯡꯐꯩ ꯀꯥꯞꯈ꯭ꯔꯦ꯫ ꯑꯃꯁꯨ ꯄꯥꯜꯍꯧꯗꯦ꯫ ꯄꯥꯟꯖꯜ ꯋꯥꯏ ꯇꯩꯔꯦ, ꯃꯥꯟꯅꯔꯦ꯫ ꯕꯤꯁ꯭ꯋꯖꯤꯠ꯫ ꯄꯥꯟꯖꯜꯁꯦ ꯃꯣꯏꯅ ꯍꯜꯂꯝꯃꯒꯦ ꯍꯥꯏꯕꯒꯤ ꯋꯥꯈꯜꯗ ꯕꯤꯁ꯭ꯋꯖꯤꯠ ꯂꯥꯡꯖꯩꯒꯤ ꯑꯣꯏꯅ ꯆꯥꯡꯐꯩ ꯇꯥꯟꯕꯗ ꯁꯥꯟꯅꯔꯤꯕ ꯕꯤꯁ꯭ꯋꯖꯤꯠ ꯀꯥꯞꯁꯤꯟꯈꯤ, ꯄꯥꯟꯕ ꯉꯝꯈꯤꯗꯦ꯫ ꯁꯨꯙꯤꯔ, ꯂꯥꯡꯖꯩꯗ ꯁꯥꯟꯅꯔꯤꯕ ꯁꯨꯙꯤꯔ꯫ ꯌꯦꯠꯇ ꯑꯣꯏ ꯆꯥꯡꯐꯩ ꯄꯥꯟꯗꯕꯗ, ꯆꯥꯡꯐꯩ ꯇꯥꯟꯕ ꯄꯥꯟꯈꯤꯗꯕꯗ ꯂꯥꯡꯖꯩꯒꯤ ꯁꯨꯙꯤꯔ꯫ ꯑꯗꯨꯕꯨ ꯄꯥꯟꯕ ꯉꯝꯈꯤꯗꯦ ꯃꯥꯒꯤꯁꯨ꯫ ꯕꯤꯁ꯭ꯋꯖꯤꯠ ꯊꯣꯛꯈ꯭ꯔꯒ ꯁꯣꯏꯇꯖꯤꯠ ꯆꯪꯁꯤꯜꯂꯛꯏꯕ꯫ ꯁꯣꯏꯇꯣꯟ ꯏꯟ꯫ ꯁꯣꯏꯇꯣꯟ ꯏꯟ꯫ ꯄꯥꯟꯕ ꯅꯪꯈꯤꯗꯦ꯫ ꯑꯁꯣꯛ ꯀꯦꯞꯇꯦꯟꯒꯨꯝꯕꯒꯤ ꯀꯥꯡꯁꯦ ꯈꯥꯡꯕ ꯉꯝꯈꯤ꯫ ꯑꯗꯣꯝꯅ ꯈꯥꯡꯈ꯭ꯔꯦ ꯀꯥꯡ꯫ ꯑꯁꯣꯛ ꯀꯥꯞꯇ꯭ꯔꯤ꯫ ꯑꯁꯣꯛꯇꯤ ꯍꯧꯖꯤꯛꯐꯥꯎ ꯀꯥꯞꯇ꯭ꯔꯤ꯫ ꯑꯁꯣꯛ ꯀꯥꯞꯄꯤ꯫ ꯍꯧꯖꯤꯛ ꯑꯁꯣꯛ ꯀꯥꯞꯇ꯭ꯔꯤ ꯇꯧꯔꯤ꯫ ꯗꯤꯄꯨꯗꯤ ꯉꯁꯥꯏ ꯀꯥꯞꯈꯤꯗꯣ ꯄꯥꯜꯍꯧꯗꯦ꯫ ꯑꯁꯣꯛ, ꯑꯗꯨꯕꯨ ꯄꯥꯟꯕ ꯉꯝꯈꯤꯗꯦ꯫ ꯖꯪꯈꯩ ꯄꯨꯡꯅꯥ ꯂꯩꯔꯤ꯫ ꯄꯥꯟꯕ ꯉꯝꯈꯤꯗꯦ꯫ ꯆꯠꯈ꯭ꯔꯦ! ꯋꯥꯔꯣꯡꯄꯝꯒꯤ ꯃꯤꯡꯗ ꯆꯠꯈ꯭ꯔꯦ ꯅꯥꯝꯃ꯫ ꯆꯠꯈ꯭ꯔꯦ ꯅꯥꯝꯃ ꯋꯥꯠꯂꯤ, ꯄꯟ ꯉꯥꯛꯄꯁꯨ ꯂꯩꯔꯤ꯫ ꯌꯦꯡꯉꯁꯤ ꯄꯟ ꯉꯥꯛꯄ꯫ ꯑꯗꯨꯒ ꯗꯤꯖꯟꯒꯤ ꯉꯥꯒꯤ ꯍꯥꯏꯕ ꯂꯩꯔꯕ ꯁꯥꯟꯅꯕ ꯁꯥꯟꯅꯔꯤꯕ ꯄꯟ ꯉꯥꯛꯄꯒꯤ ꯃꯐꯝꯗ ꯔꯨꯞꯆꯥ꯫ ꯀꯥꯈꯠꯈ꯭ꯔꯦ ꯔꯨꯞꯆꯥꯅ, ꯑꯗꯨꯕꯨ ꯌꯦꯠ ꯃꯥꯏꯀꯩꯗ ꯆꯠꯈꯤ, ꯇꯥꯡ ꯊꯥꯈ꯭ꯔꯦ꯫ ꯇꯥꯡ ꯊꯥꯔꯦ꯫ ꯑꯁꯄꯥ ꯀꯥꯡꯄꯣꯛꯄꯤ ꯐꯥꯏꯖꯜ 4, ꯑꯅꯨꯒꯥ ꯗꯤꯖꯟꯒꯤ ꯐꯥꯏꯖꯜ 4, ꯂꯥꯡꯊꯥ ꯄꯨꯡꯅꯥ꯫ ꯁꯆꯤꯟ, ꯃꯇꯥꯏ ꯑꯆꯧꯕꯗ ꯄꯟ ꯇꯥꯟꯕꯗ ꯁꯥꯟꯅꯔꯤꯕ ꯁꯆꯤꯟ꯫ ꯑꯗꯨꯕꯨ ꯄꯥꯟꯕ ꯉꯝꯗꯦ, ꯃꯇꯥꯏ ꯑꯆꯧꯕ ꯄꯥꯟꯈꯤꯗꯕꯗ ꯃꯇꯥꯏ ꯈꯨꯖꯤꯗ ꯁꯥꯟꯅꯔꯤꯕ ꯔꯤꯃꯣꯟ꯫ ꯄꯥꯟꯗꯕ ꯌꯥꯗꯦ, ꯀꯥꯡꯁꯣꯏꯕ ꯌꯥꯗꯦ ꯍꯥꯏꯕꯒꯤ ꯋꯥꯈꯜꯗ ꯔꯤꯃꯣꯟ꯫ ꯑꯗꯨꯕꯨ ꯌꯥꯝꯅ ꯌꯦꯠꯇ ꯍꯥꯏꯅ ꯆꯠꯈꯤ, ꯄꯥꯜꯍꯧꯗꯦ꯫ ꯃꯊꯪꯗ ꯁꯨꯖꯤꯠ, ꯃꯇꯥꯏ ꯑꯅꯤꯃꯛꯅ ꯄꯥꯜꯂꯛꯇꯕꯗ ꯁꯨꯙꯤꯔ ꯈꯥꯡꯕ ꯉꯝꯗꯦ, ꯃꯥ ꯄꯥꯟꯗꯕ ꯌꯥꯗꯦ, ꯃꯇꯥꯏ ꯈꯨꯖꯤꯟ ꯌꯦꯠꯇ ꯃꯈꯥ ꯇꯥꯟꯕ ꯁꯨꯖꯤꯠ꯫ ꯄꯥꯜꯂꯦ꯫ ꯃꯔꯛ ꯑꯇꯦꯟꯕ ꯆꯪꯁꯜꯂꯛꯏ, ꯐꯠ ꯐꯠ ꯆꯪꯁꯜꯂꯛꯏ꯫ ꯁꯤꯗꯤ ꯁꯣꯏꯕ ꯇꯥꯔꯦ, ꯄꯥꯟꯖꯜ ꯂꯧꯈꯠꯇꯕ ꯌꯥꯗꯦ ꯍꯥꯏꯕꯒꯤ ꯋꯥꯈꯜꯗ ꯁꯨꯖꯤꯠ꯫ ꯁꯣꯝꯗꯅ ꯅꯤꯃꯥꯏ ꯁꯥꯟꯅꯔꯤ, ꯄꯥꯟꯗꯜ ꯂꯧꯈꯠꯂꯤ, ꯁꯣꯝꯗꯁꯨ ꯁꯨꯖꯤꯠꯁꯤꯁꯨ ꯄꯥꯟꯗꯜ ꯂꯧꯈꯠꯄ ꯆꯪꯁꯤꯜꯂꯤ꯫ ꯃꯅꯤꯄꯨꯔ ꯆꯠꯂꯨꯗꯅ ꯁꯥꯟꯅꯔꯨꯔꯕ, ꯑꯗꯨ ꯑꯣꯏꯔꯕ ꯁꯥꯟꯅꯔꯣꯏ, ꯏꯟꯇꯔꯅꯦꯁꯅꯦꯜ ꯄ꯭ꯂꯦꯌꯥꯔ ꯁꯨꯖꯤꯠ ꯄꯥꯟꯗꯜ ꯂꯧꯈꯠꯇꯨꯅ ꯁꯥꯟꯅꯔꯒꯦ ꯍꯥꯏꯕꯒꯤ ꯋꯥꯈꯜ ꯆꯪꯁꯤꯜꯂꯤ ꯁꯨꯖꯤꯠ꯫ ꯄꯥꯜꯂꯤ ꯁꯤꯔꯦ꯫ ꯁꯥꯟꯅꯔꯣꯏ ꯃꯌꯥꯝ ꯂꯩꯍꯧꯕꯗꯨꯅ ꯃꯥ ꯔꯤꯛꯁ ꯂꯧꯗꯔꯦ, ꯄꯥꯜꯂꯝꯃꯒ ꯊꯝꯃꯝꯃꯦ, ꯄꯥꯜꯂꯤ ꯁꯤꯔꯦ, ꯄꯥꯟꯕꯒ ꯄꯥꯟꯗꯜ ꯂꯧꯕꯒꯤ ꯈꯨꯀꯥꯞꯇ ꯅꯤꯃꯥꯏ꯫ ꯅꯤꯃꯥꯏ꯫ ꯌꯥꯝ ꯁꯥꯊꯤꯅ ꯐꯖꯅ ꯁꯥꯟꯅꯔꯕ ꯁꯥꯟꯅꯔꯣꯏ꯫ ꯄꯥꯜꯂꯒ ꯄꯥꯟꯗꯜ ꯂꯧꯕꯤ ꯊꯝꯕꯤꯔꯝꯕ ꯑꯗꯨ ꯑꯣꯏꯔꯕ ꯀꯥꯡꯊꯛꯇ ꯅꯤꯃꯥꯏꯅ ꯄꯥꯜꯂꯒ ꯄꯥꯟꯗꯜ ꯂꯧꯈꯤ꯫ ꯍꯧꯖꯤꯛ ꯍꯧꯖꯤꯛ ꯄꯥꯟꯗꯜ 5꯫ ꯑꯁꯄꯥ ꯀꯥꯡꯊꯣꯟ ꯄꯥꯟꯗꯜ 5, ꯄꯥꯟꯗꯜ 6 ꯁꯨꯕꯒꯤ ꯆꯠꯄꯩ ꯇꯥꯜꯂꯤ꯫ ꯂꯥꯡꯂꯦꯟꯗ ꯁꯥꯟꯅꯔꯤꯕ ꯃꯥꯙ꯫ ꯀꯥꯞꯈꯔꯦ, ꯄꯥꯜꯍꯧꯗꯦ꯫ ꯐꯝꯗ꯭ꯔꯗꯤ ꯅꯨꯡꯁꯤꯠꯁꯨ ꯑꯃꯨꯛ ꯐꯝꯗꯦ꯫ ꯀꯥꯞꯄ ꯉꯝꯃꯣꯏꯗꯕꯅꯤ꯫ ꯐꯝꯃꯒꯗꯤ ꯐꯝꯃꯤ꯫ ꯑꯣꯐꯨ ꯀꯥꯞꯁꯜꯂꯤ, ꯄꯥꯟꯕ ꯉꯝꯗꯦ꯫ ꯃꯊꯥꯏ ꯑꯣꯐꯨ ꯀꯥꯞꯈ꯭ꯔꯦ, ꯆꯛꯄꯩ ꯇꯥꯟꯕ ꯑꯍꯨꯝꯗꯩ ꯑꯃꯠꯇ ꯉꯥꯏꯁꯜꯂꯤ꯫ ꯇꯣꯞꯄꯨ꯫ ꯆꯛꯄꯩꯅ ꯃꯊꯛꯇ ꯄꯥꯜꯂꯝꯃꯒꯦ ꯍꯥꯏꯕꯒꯤ ꯋꯥꯈꯜꯗ ꯀꯥꯞꯁꯜꯂꯤ, ꯑꯗꯨꯕꯨ ꯄꯥꯟꯕ ꯉꯝꯈꯤꯗꯦ꯫ ꯆꯛꯄꯩ ꯇꯥꯟꯕ ꯑꯍꯨꯝꯃꯛ ꯆꯛꯄꯩꯅ ꯑꯃꯃꯝ ꯄꯥꯟꯕ ꯉꯝꯗꯕꯗ ꯂꯝꯊꯥ ꯇꯥꯟꯕ ꯃꯇꯥꯏ ꯑꯆꯧꯕꯗ ꯁꯥꯟꯅꯔꯤꯕ ꯁꯣꯆꯤꯟ ꯍꯧꯒꯠꯂꯛꯏ꯫ ꯁꯤꯗꯤ ꯁꯣꯏꯕ ꯇꯥꯔꯦ, ꯑꯩꯅ ꯅꯠꯇ꯭ꯔꯗꯤ ꯎꯄꯥꯏ ꯂꯩꯇ꯭ꯔꯦ ꯍꯥꯏꯕꯒꯤ ꯋꯥꯈꯜꯗ ꯁꯣꯆꯤꯟ꯫ ꯁꯦꯝ ꯁꯥꯔꯤ, ꯆꯛꯄꯩꯅ ꯊꯩ ꯊꯩꯅ ꯆꯠꯂꯤ꯫ ꯃꯊꯪꯗ ꯔꯤꯃꯣꯟ꯫ ꯅꯣꯏ ꯄꯥꯟꯒꯦ ꯄꯥꯜꯂꯨ, ꯄꯥꯜꯂꯣꯏ ꯇꯣꯛꯎ꯫ ꯔꯤꯃꯣꯟ ꯑꯩꯒꯤ ꯀꯥꯡ ꯄꯥꯟꯗꯕ ꯌꯥꯗꯦ꯫ ꯔꯤꯃꯣꯟ ꯂꯦꯞꯈꯠꯂꯤ꯫ ꯔꯤꯃꯣꯟ! ꯔꯤꯃꯣꯟ ꯂꯦꯞꯈꯠꯂꯤ꯫ ꯑꯩꯒꯤ ꯀꯥꯡ ꯁꯣꯏꯕ ꯌꯥꯗꯦ ꯍꯥꯏꯕꯒꯤ ꯋꯥꯈꯜꯗ꯫ ꯔꯤꯃꯣꯟ! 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 ꯁꯅꯤꯜ ꯂꯤꯃꯣꯟ, ꯃꯌꯥꯝꯅ ꯊꯥꯒꯠꯆꯔꯤ, ꯃꯅꯥꯛ ꯅꯐꯨꯗꯅ ꯍꯔꯥꯎꯕ ꯎꯠꯂꯤ꯫ ꯃꯊꯪꯗ ꯁꯨꯖꯤꯠ, ꯈꯖꯤꯛꯇꯪ ꯃꯃꯥꯡꯗ ꯃꯔꯛ ꯆꯪꯅ ꯄꯥꯜꯂꯝꯃꯒ ꯁꯤꯔꯒ ꯄꯟꯖꯜ ꯂꯧꯍꯟꯈꯤꯕ ꯑꯗꯨꯒꯨꯝꯂꯕ ꯁꯨꯖꯤꯠ꯫ ꯃꯤꯅꯤꯠ 1 ꯋꯥꯠꯂꯤꯕꯁꯦ ꯁꯨꯍꯜꯂꯒ ꯀꯥꯞꯁꯜꯂꯛꯑꯦ꯫ ꯑꯗꯣ ꯄꯥꯟꯕꯅ ꯎꯈꯤꯗꯦ꯫ ꯄꯟ ꯉꯥꯛꯄ ꯋꯥꯠꯂꯤꯕ? ꯂꯣꯏꯔꯕ? ꯂꯣꯏꯔꯀꯥꯟ ꯊꯥꯔꯦ꯫ ꯋꯥꯠꯂꯤ, ꯋꯥꯠꯂꯤ꯫ ꯑꯗꯨꯅꯤ ꯍꯥꯏꯗꯣ꯫ ꯅꯤꯃꯥꯏ! ꯃꯌꯥꯝꯅ ꯈꯪꯕꯤꯔꯤꯕ ꯑꯗꯨꯒꯨꯝꯂꯕ ꯅꯤꯃꯥꯏ ꯄꯟ ꯉꯥꯛꯄꯗ ꯂꯩꯔꯤꯕ ꯑꯁꯃꯥ ꯑꯜꯐꯥꯒꯤ ꯄꯟ ꯉꯥꯛꯑꯒꯦ꯫ ꯑꯋꯥꯠꯄ ꯄꯨꯝꯅꯃꯛ ꯃꯥꯅ ꯉꯥꯛꯑꯒꯦ ꯍꯥꯏꯅ ꯂꯩꯔꯕ ꯑꯗꯨꯒꯤ ꯃꯐꯝꯗ ꯁꯥꯟꯅꯔꯤꯕ ꯅꯤꯃꯥꯏ꯫ ꯅꯤꯃꯥꯏ! ꯅꯤꯃꯥꯏ! ꯑꯗꯨꯒꯨꯝꯂꯕ ꯁꯥꯟꯅꯔꯤꯕ ꯅꯤꯃꯥꯏ꯫ ꯀꯅꯥ ꯊꯣꯛ, ꯀꯅꯥ ꯊꯣꯛ ꯆꯪꯉꯛꯏꯅꯣ? ꯁꯆꯤꯟꯒꯤ ꯃꯐꯝꯗ ꯇꯥꯄꯣꯁ, ꯗꯥꯛꯇꯔ ꯇꯥꯄꯣꯁ ꯁꯆꯤꯟꯒꯤ ꯃꯐꯝꯗ ꯆꯪꯁꯤꯜꯂꯤ꯫ ꯄꯥꯟꯖꯜ ꯃꯉꯥ ꯇꯔꯨꯛ ꯁꯨꯕꯒꯤ ꯂꯝꯊꯥ ꯀꯥꯞꯄꯒꯤ ꯁꯦꯝ ꯁꯥꯔꯤ꯫ ꯃꯇꯥꯏ ꯈꯨꯠꯁꯤꯗ ꯁꯥꯟꯅꯔꯤꯕ ꯔꯤꯃꯣꯟ ꯀꯥꯞꯁꯤꯜꯂꯤ꯫ ꯄꯥꯕ ꯉꯝꯈꯤꯅꯤ꯫ ꯑꯍꯥꯟꯕ ꯆꯪꯉꯛꯄ ꯀꯥꯞꯄꯒꯤ ꯁꯦꯝ ꯁꯥꯔꯤ ꯗꯥꯛꯇꯔ ꯇꯥꯄꯣꯁ꯫ ꯁꯆꯤꯟꯒꯤ ꯃꯐꯝꯗ ꯆꯪꯁꯤꯜꯂꯛꯄ꯫ ꯄꯥꯡꯗꯦ, ꯔꯦꯐꯥꯔꯤꯅ ꯄꯥꯡꯗꯦ, ꯔꯦꯐꯥꯔꯤꯅ ꯄꯥꯡꯗꯦ ꯍꯥꯏꯔꯤ꯫ ꯑꯩꯈꯣꯏ ꯑꯣꯇꯤꯊꯤ ꯃꯌꯥꯝ꯫ ꯁꯨꯖꯤꯠ, ꯌꯦꯡꯉꯁꯤ꯫ ꯌꯦꯡꯉꯁꯤ ꯁꯨꯖꯤꯠꯀꯤ ꯈꯨꯀꯥꯞ꯫ ꯆꯠꯈ꯭ꯔꯦ, ꯄꯥꯡꯗꯦ ꯍꯥꯏꯔꯤ꯫ ꯃꯊꯪꯗ ꯁꯨꯝ ꯂꯥꯛꯏ, ꯅꯤꯃꯥꯏꯒꯤ ꯃꯃꯤꯡꯁꯦ ꯁꯨꯝ ꯁꯨꯝ ꯂꯥꯛꯏ꯫ ꯌꯦꯡꯉꯁꯤ ꯅꯤꯃꯥꯏꯒꯤ ꯈꯨꯀꯥꯞ꯫ ꯂꯨꯄꯥ 20ꯅ ꯐꯥꯏꯅꯦꯜ ꯂꯧꯈꯠꯄꯗ ꯇꯥꯗꯣꯔꯤꯕ ꯑꯗꯨꯗꯤ ꯈꯪꯗꯦ꯫ ꯂꯨꯄꯥ 100 ꯈꯔꯗꯤ ꯐꯥꯏꯅꯦꯜ ꯂꯧꯈꯠꯀꯗꯕ꯫ ꯂꯨꯄꯥ 20 ꯇ ꯍꯥꯏꯕꯅꯤꯅ ꯃꯥꯁꯦ ꯐꯥꯏꯅꯦꯜ ꯂꯧꯈꯠꯇꯣꯔꯤꯕ ꯈꯪꯗꯦ꯫ ꯔꯦꯐꯔꯤ ꯎꯗꯔꯦ꯫ ꯀꯅꯥ ꯖꯥꯛꯁꯟ ꯎꯗꯔꯦ, ꯀꯅꯥ ꯎꯗꯔꯦ? ꯀꯃꯦꯟꯇꯔ ꯎꯗꯦ꯫ ꯀꯃꯦꯟꯇꯔ ꯎꯗꯔꯦ꯫ ꯐꯥꯏꯅꯦꯜ ꯇꯔꯨꯛ ꯁꯨꯕꯒꯤ ꯃꯔꯛꯇ ꯍꯜꯂꯛꯏꯅꯤ ꯚꯥꯏ꯫ ꯂꯨꯄꯥ 20 ꯄꯤꯔꯒ ꯊꯥꯒꯠꯆꯔꯤ꯫ ꯃꯌꯥꯝꯅ ꯍꯥꯏ ꯍꯥꯏ꯫ ꯃꯊꯥꯏ ꯆꯥꯛꯄꯩ ꯀꯥꯞꯁꯜꯂꯦ, ꯄꯥꯟꯖꯜ ꯇꯔꯦꯠ ꯁꯨꯕꯒꯤ ꯆꯥꯛꯄꯩ ꯇꯥꯜꯂꯤ, ꯑꯟꯁꯄꯥ ꯀꯥꯡꯈꯣꯡ꯫ ꯑꯣꯄꯨ, ꯌꯦꯡꯉꯁꯤ ꯑꯣꯄꯨꯒꯤ꯫ ꯍꯜꯂꯣꯗꯤ꯫ ꯇꯣꯞꯄꯨ ꯌꯦꯡꯉꯁꯤ꯫ ꯆꯥꯛꯄꯩ ꯇꯥꯟꯕ ꯑꯅꯤ ꯀꯥꯞꯈ꯭ꯔꯦ, ꯄꯥꯜꯍꯧꯗꯦ, ꯃꯇꯥꯏ ꯂꯥꯡꯒꯦꯒꯤ ꯑꯣꯏꯅ ꯆꯥꯛꯄꯩ ꯇꯥꯟꯕ ꯇꯣꯞꯄꯨ꯫ ꯆꯥꯛꯄꯩ! ꯇꯣꯞꯄꯨꯒꯤ ꯃꯃꯤꯡꯗ ꯆꯥꯛꯄꯩ ꯅꯥꯝꯃ꯫ ꯅꯪ ꯅꯪ ꯇꯧꯒꯅꯨ, ꯐꯖꯅ ꯄꯥꯜꯂꯣ, ꯐꯖꯅ ꯍꯥꯞꯄꯨ꯫ ꯆꯥꯛꯄꯩ ꯅꯥꯝꯃ꯫ ꯔꯤꯃꯣ꯫ ꯃꯇꯥꯏ ꯈꯨꯠꯁꯤꯗ ꯄꯟ ꯇꯥꯟꯕꯗ ꯁꯥꯟꯅꯔꯤꯕ ꯔꯤꯃꯣꯟ꯫ ꯐꯖꯅ ꯀꯥꯞꯁꯜꯂꯤ꯫ ꯔꯤꯃꯣꯟ! ꯔꯤꯃꯣꯟ! ꯃꯤꯅꯤꯠ 5ꯇ ꯉꯥꯏꯔꯦ ꯁꯥꯟꯅꯕ ꯍꯥꯐ ꯇꯥꯏꯝ ꯑꯣꯏꯒꯗꯕ꯫ ꯃꯤꯅꯤꯠ 5ꯇ ꯉꯥꯏꯁꯜꯂꯛꯄꯗ ꯍꯧꯖꯤꯛꯀ ꯄꯥꯟꯖꯜ ꯇꯔꯨꯛꯀꯤ ꯆꯥꯛꯄꯩ ꯁꯨꯅ ꯂꯩꯔꯤ꯫ ꯂꯥꯡꯊꯥ ꯀꯥꯞꯄ ꯁꯦꯝ ꯁꯥꯔꯤ꯫ ꯗꯥꯛꯇꯔ ꯇꯥꯄꯣꯁ꯫ ꯃꯤꯇꯨ ꯀꯗꯥꯏꯗ ꯍꯥꯏꯔꯦ ꯃꯤꯇꯨ? ꯍꯜꯂꯣꯗꯤ꯫ ꯃꯊꯪꯗ ꯃꯤꯟꯇꯨ ꯀꯗꯥꯏ ꯆꯠꯈ꯭ꯔꯦ? ꯃꯤꯟꯇꯨ ꯆꯪꯁꯜꯂꯣ ꯁꯤꯒ꯫ ꯔꯤꯃꯣꯟ꯫ ꯃꯇꯥꯏ ꯈꯨꯠꯁꯤꯗ ꯄꯟ ꯇꯥꯟꯕꯗ ꯁꯥꯟꯅꯔꯤꯕ ꯔꯤꯃꯣꯟ꯫ ꯄꯥꯜꯂꯦ ꯁꯤꯔꯦ꯫ ꯄꯥꯜꯂꯦ ꯁꯤꯔꯦ꯫ ꯄꯥꯟꯕꯒ ꯄꯥꯟꯗꯜ ꯂꯝꯕꯤ ꯈꯣꯡꯀꯥꯞꯇ ꯊꯝꯕꯤꯔꯝꯃꯃꯤꯅ ꯄꯥꯟꯗꯜ ꯂꯧꯈꯠꯄ ꯇꯥꯔꯦ ꯍꯥꯏꯕꯒꯤ ꯋꯥꯈꯜꯗ ꯃꯇꯥꯏ ꯈꯨꯠꯁꯤꯒꯤ ꯆꯦꯇꯟ ꯂꯝꯊꯥ ꯇꯥꯟꯕꯗ ꯁꯥꯟꯅꯔꯤꯕ ꯁꯨꯖꯤꯠ꯫ ꯀꯥꯞꯁꯜꯂꯦ꯫ ꯄꯥꯟꯗꯜ 7꯫ ꯑꯥꯁꯥ ꯀꯥꯡꯈꯣꯜ ꯄꯥꯟꯗꯜ 7, ꯑꯗꯨꯒ ꯁꯤꯖꯦ ꯄꯥꯟꯗꯜ 4꯫ ꯍꯥꯏꯗꯤ ꯄꯥꯟꯗꯜ ꯁꯣꯏꯅꯔꯦ, ꯄꯥꯟꯗꯜ 3 ꯁꯣꯏꯅꯅ ꯑꯁꯥꯅ ꯀꯥꯞꯄꯤ꯫ ꯄꯥꯟꯗꯜ 8 ꯁꯨꯕꯒꯤ ꯆꯥꯛꯄꯩ ꯇꯥꯟꯕꯗ ꯑꯍꯥꯟꯕꯗ ꯀꯦꯞꯇꯦꯟ ꯑꯣꯄꯨ ꯃꯥꯡꯈꯤꯅꯤ꯫ ꯃꯊꯪꯗ ꯂꯥꯡꯗꯤꯗ ꯁꯥꯟꯅꯔꯤꯕ ꯃꯥꯙꯥꯏ, ꯅꯔꯣꯠꯇꯝ ꯁꯤꯡꯍ ꯃꯥꯙꯥꯏ꯫ ꯆꯥꯛꯄꯩ ꯅꯥꯝꯃ ꯃꯥꯏ ꯃꯤꯡꯗ ꯂꯧꯈꯠꯂꯒꯦ ꯍꯥꯏꯕꯒꯤ ꯋꯥꯈꯜꯗ ꯁꯦꯝ ꯁꯥꯔꯤ, ꯀꯥꯞꯁꯜꯂꯤ꯫ ꯑꯗꯣ ꯄꯥꯟꯕ ꯉꯝꯈꯤꯅꯤ꯫ ꯃꯊꯪ ꯃꯊꯪ ꯀꯥꯞꯄꯛꯄꯗ ꯄꯥꯜꯂꯛꯇꯕꯗ ꯇꯣꯝꯄꯨ ꯌꯥꯝ ꯁꯥꯊꯤꯅ ꯃꯨꯟꯅ ꯆꯥꯛꯄꯩ ꯌꯦꯡꯅ ꯂꯩꯈ꯭ꯔꯦ, ꯑꯩꯒꯤ ꯁꯣꯏꯕ ꯌꯥꯗꯦ ꯍꯥꯏꯕꯒꯤ ꯋꯥꯈꯜꯗ ꯇꯣꯝꯄꯨ ꯀꯥꯞꯁꯜꯂꯤ꯫ ꯑꯗꯨꯁꯨ ꯄꯥꯟꯕ ꯉꯝꯈꯤꯅꯤ꯫ ꯔꯤꯃꯣꯟ ꯂꯦꯞꯈꯠꯂꯤ꯫ ꯉꯁꯤꯗꯤ ꯁꯣꯏꯕ ꯇꯥꯔꯦ, ꯆꯥꯛꯄꯩ ꯇꯥꯟꯕ ꯑꯍꯨꯝꯃꯛ ꯄꯥꯟꯈꯤꯗꯕꯅꯤꯅ ꯁꯣꯏꯕ ꯇꯥꯔꯦ, ꯑꯩ ꯄꯥꯟꯗꯕ ꯌꯥꯗꯦ ꯍꯥꯏꯅ ꯂꯦꯞꯈꯠꯂꯤ ꯔꯤꯃꯣꯟ꯫ ꯔꯤꯃꯣꯟ ꯀꯥꯞꯁꯟꯗꯤ ꯁꯦꯝ ꯁꯥꯔꯤ, ꯌꯦꯡꯉꯁꯤ꯫ ꯔꯤꯃꯣꯟꯒꯤ ꯈꯨꯀꯥꯞ ꯐꯖꯩ, ꯐꯖꯅ ꯆꯪꯁꯤꯜꯂꯤ, ꯑꯗꯨꯕꯨ ꯑꯣꯏꯅ ꯆꯩꯅ ꯆꯪꯉꯤ꯫ ꯄꯥꯜꯍꯧꯗꯦ꯫ ꯃꯊꯪꯗ ꯁꯨꯖꯤꯠ, ꯂꯝꯊꯥ ꯇꯥꯟꯕ ꯁꯨꯖꯤꯠ꯫ ꯆꯥꯛꯄꯩ ꯇꯥꯟꯕꯅ ꯄꯥꯜꯂꯛꯇꯕꯗ ꯂꯝꯊꯥ ꯇꯥꯟꯕ ꯁꯨꯖꯤꯠ, ꯆꯥꯛꯄꯩ ꯄꯥꯟꯕ ꯇꯥꯏ ꯍꯥꯏꯕꯒꯤ ꯋꯥꯈꯜꯗ ꯆꯥꯛꯄꯩ ꯇꯥꯜꯂꯤ ꯁꯨꯖꯤꯠ꯫ ꯀꯥꯞꯁꯜꯂꯦ, ꯀꯥꯞꯁꯜꯂꯦ, ꯄꯥꯟꯕ ꯉꯝꯈꯤꯗꯦ꯫ ꯀꯥꯡ ꯀꯣꯟꯅꯔꯦ꯫ ꯃꯗꯨꯕꯨ ꯂꯥꯏꯕꯛ ꯀꯣꯟꯅꯔꯦ꯫ ꯁꯨꯖꯤꯠꯀ ꯆꯥꯛꯄꯩ ꯑꯅꯤ ꯋꯥꯠꯂꯤ, ꯂꯝꯊꯥ ꯁꯥꯟꯅꯔꯣꯏꯁꯨ ꯑꯅꯤꯗ꯫ ꯄꯥꯟꯕ ꯇꯥꯏ ꯑꯅꯤꯃꯛ꯫ ꯆꯥꯛꯄꯩ ꯅꯥꯝꯃ꯫ ꯅꯤꯃꯥꯏ꯫ ꯄꯟꯉꯥꯛꯄ ꯅꯤꯃꯥꯏ꯫ ꯄꯟꯉꯥꯛꯑꯒꯦ, ꯂꯝꯊꯥꯒꯤ ꯉꯥꯛꯑꯒꯦ ꯍꯥꯏꯅ ꯂꯩꯔꯕ ꯁꯥꯟꯅꯔꯕ ꯑꯗꯨ ꯑꯣꯏꯔꯕ ꯃꯐꯝꯗ ꯁꯥꯟꯅꯔꯤꯕ ꯁꯥꯟꯅꯔꯣꯏ ꯅꯤꯃꯥꯏ꯫ ꯀꯥꯡꯊꯥꯔꯦ꯫ ꯃꯤꯅꯤꯠ 2ꯇ ꯉꯥꯏꯔꯕ ꯁꯥꯟꯅꯕ, ꯑꯗꯨ ꯑꯣꯏꯔꯕ ꯁꯥꯟꯅꯕꯗ ꯚꯥꯂꯨꯀꯥ ꯂꯤꯖꯦꯟꯅ ꯀꯥꯡꯊꯥꯔꯦ, ꯁꯦꯡꯊꯥꯔꯦ, ꯆꯠꯄꯩ ꯅꯥꯃ꯫ ꯁꯃꯣꯟꯖꯤ꯫ ꯁꯛꯇꯖꯤꯠ꯫ ꯕꯤꯁ꯭ꯋꯖꯤꯠꯀꯤ ꯃꯐꯝꯗ ꯁꯛꯇꯖꯤꯠ ꯆꯪꯁꯤꯜꯂꯛꯅ ꯑꯍꯥꯟꯕ ꯆꯠꯄꯩ ꯇꯥꯜꯂꯤ꯫ ꯁꯨꯙꯤꯔ꯫ ꯂꯥꯡꯂꯦꯟꯗ ꯁꯥꯟꯅꯔꯤꯕ ꯁꯨꯙꯤꯔ꯫ ꯆꯥꯛꯐꯩ! ꯆꯥꯛꯐꯩ ꯁꯨꯔꯦ꯫ ꯁꯨꯙꯤꯔꯒꯤ ꯃꯃꯤꯡꯗ ꯆꯥꯛꯐꯩ, ꯆꯥꯛꯐꯩ ꯁꯨꯔꯦ꯫ ꯄꯥꯟꯖꯜ ꯃꯉꯥꯁꯨꯕꯒꯤ ꯄꯥꯟꯖꯜ ꯂꯧꯈꯠꯄꯒꯤꯗꯃꯛꯇ ꯃꯉꯥꯁꯨꯕꯒꯤ ꯂꯝꯊꯥ ꯇꯥꯕꯗ ꯁꯦꯝ ꯁꯥꯔꯤ ꯑꯣꯅꯟꯇꯣ꯫ ꯄꯥꯟꯕ ꯌꯥꯏ, ꯄꯥꯟꯕ ꯌꯥꯏ꯫ ꯑꯗꯨꯕꯨ ꯑꯣꯏꯗ ꯈꯖꯤꯛꯇꯪ ꯊꯩꯅ ꯆꯠꯈꯤꯕꯗ ꯍꯥꯐ ꯇꯥꯏꯝ꯫ ꯂꯝꯊꯥ ꯀꯥꯞꯄ ꯑꯣꯅꯟꯇꯣꯅꯗꯤ ꯀꯥꯞꯈ꯭ꯔꯤꯕ, ꯃꯤ ꯇꯔꯨꯛ ꯋꯥꯠꯍꯧꯔꯤ, ꯑꯗꯨꯒ ꯍꯥꯐ ꯇꯥꯏꯝ ꯑꯣꯏꯔꯦ꯫ ꯑꯩꯅ ꯍꯥꯏꯕꯗꯤ ꯉꯁꯥꯏꯒꯤ ꯃꯤꯟꯇꯨꯕꯨ ꯑꯩꯅ ꯅꯤꯡꯁꯤꯡꯉꯤꯕ, ꯃꯤꯟꯇꯨꯁꯦ ꯁꯤꯗ ꯂꯥꯛꯅꯕ ꯍꯥꯏꯅ꯫ ꯃꯤꯟꯇꯨ ꯂꯥꯛꯇ꯭ꯔꯤꯕ? ꯃꯄꯥꯟꯗ, ꯃꯄꯥꯟꯗ꯫ 10 ꯃꯤꯅꯤꯠ꯫ ꯀꯩꯒꯤꯅꯣ ꯕꯕꯥ? ꯄ꯭ꯔꯣꯒ꯭ꯔꯥꯝ ꯑꯃ ꯇꯧꯕꯒꯤ ꯋꯥꯅꯤ꯫ ꯑꯗꯨꯗ ꯂꯥꯛꯑꯦ꯫ ꯈꯪꯗꯦ, ꯃꯇꯝ ꯍꯥꯐ ꯇꯥꯏꯝ, ꯍꯥꯐ ꯇꯥꯏꯝꯗ ꯇꯧꯕꯅꯤ ꯍꯥꯏ꯫ ꯃꯥꯅ ꯑꯣꯐ ꯇꯥꯏꯝ ꯈꯪꯗ꯭ꯔꯣ? ꯑꯗꯥ ꯑꯣꯟꯗꯥ ꯄꯣꯔꯦ ꯍꯥꯐ ꯇꯥꯏꯝ꯫ ꯑꯩꯅ ꯃꯗꯨꯒꯤꯗꯃꯛꯇ 10 ꯃꯤꯅꯤꯠ ꯍꯥꯏꯒꯅꯤ꯫ 10 ꯃꯤꯅꯤꯠ ꯍꯥꯏꯕ ꯋꯥꯅꯤ꯫ 5 ꯃꯤꯅꯤꯠꯇ ꯕ꯭ꯔꯦꯛ ꯄꯤꯒꯦ ꯇꯧꯔꯤꯅꯤ꯫ ꯅꯪ ꯁꯣꯝ ꯇꯣꯏ ꯂꯥꯛꯀꯅꯤ ꯍꯥꯏꯅ ꯍꯥꯏꯅꯤꯀꯣ꯫ ꯅꯠꯇ꯭ꯔ ꯑꯩ ꯂꯥꯛꯑꯣ꯫ ꯑꯩ 10 ꯃꯤꯅꯤꯠ ꯍꯥꯏꯕꯅꯤ꯫ ꯇꯧꯗꯣꯏꯁꯦ ꯃꯤꯗꯨꯅ ꯃꯤꯗꯨ ꯌꯥꯎꯗꯣꯏꯅꯦꯕ ꯑꯗꯨꯝ꯫ ꯃꯤꯗꯨꯅ ꯂꯥꯛꯄ꯫ আচ্ছা, ফোন দিলাইন না একবার। ꯑꯗꯨ ꯂꯩꯔꯦ꯫ ꯑꯗꯨ ꯂꯩꯔꯦ꯫ ꯍꯥꯏꯌꯨ, ꯃꯥꯏꯛꯇ ꯍꯥꯏꯔꯣ, ꯃꯥꯏꯛ ꯑꯗꯨ ꯂꯩꯔꯦ꯫ ꯑꯗꯨ ꯁꯤꯒ ꯂꯩꯔꯦ꯫ ꯍꯜꯂꯣ꯫ ꯃꯤꯟꯇꯨ ꯃꯃꯥꯕꯨ ꯑꯝꯇꯪ ꯁ꯭ꯀꯣꯔ ꯕꯣꯔꯗꯇ ꯂꯥꯛꯄ ꯍꯥꯏꯕꯤꯌꯨ꯫ ꯃꯤꯟꯇꯨ ꯃꯃꯥ, ꯃꯤꯟꯇꯨ꯫ ꯃꯣꯏꯁꯨ ꯒꯥꯔꯤ ꯊꯥꯔꯛꯑꯦꯒꯁꯨ ꯍꯥꯏꯕꯖꯥꯠꯅꯤ꯫ ꯑꯩꯈꯣꯏꯅ ꯇꯧꯕ ꯁꯔꯥ ꯕꯥꯔꯣ꯫ সমাগত সুধী ক্রীড়ামোদী দর্শকবৃন্দ, আপনারা দেখতে পাচ্ছেন প্রথম মেয়র কাপ আন্তঃমণিপুরী কাং টুর্নামেন্ট 2022-এর আজকের এই সুপার সিক্স রাউন্ডের দ্বিতীয় খেলা। আজকের এই দ্বিতীয় খেলায় দুইটি শক্তিশালী দল অংশগ্রহণ করছেন, আমসা কাংখুল আম্বরখানা ভার্সেস ভানুগাছ বেজিল কাংখুল। সমাগত সুধী দর্শকবৃন্দ, বাংলাদেশের মণিপুরী ঐতিহ্যতম এই প্রাচীনতম খেলা, এই কাং খেলা, এই কাং খেলাকে সুন্দর এবং সফল করার জন্য যারা আমাদেরকে সার্বিকভাবে সহযোগিতা করেছেন, তাদের সকলকে আয়োজক কমিটির পক্ষ থেকে, সমস্ত মণিপুরীবাসীর পক্ষ থেকে অনেক অনেক শুভেচ্ছা এবং প্রীতি এবং অভিনন্দন জানাচ্ছি। আমাদের এবারের এই প্রথম মেয়র কাপ টুর্নামেন্টে মোট 30টি দল অংশগ্রহণ করেছেন। এর মধ্যে 20টি দল পুরুষ এবং 10টি দল মহিলা। উল্লেখযোগ্য বিষয় যে সুদূর মণিপুর রাজ্য থেকে আমাদের একটি পুরুষ দল এবং আসামের হাইলাকান্দি থেকে একটি মহিলা দল আমাদের এবারের এই টুর্নামেন্টে অংশগ্রহণ করছেন। তাদের সকলের প্রতি বাংলাদেশের মণিপুরী বাসীর পক্ষ থেকে অংশগ্রহণকারী সকল মণিপুর রাজ্য থেকে আগত সম্মানিত সুধীজন খেলোয়াড়বৃন্দকে আয়োজক কমিটির পক্ষ থেকে অনেক অনেক প্রীতি ও শুভেচ্ছা জানাচ্ছি। আজকের এই দ্বিতীয় খেলা, আজকের এই সুপার সিক্স রাউন্ডের এই দ্বিতীয় খেলা। দ্বিতীয় খেলায় আমাদের দুটি শক্তিশালী দল অংশগ্রহণ করছে। পরবর্তী আমরা তৃতীয় খেলা, আজকের এই সর্বশেষ খেলা। ওই, একজন, তারে খালি কমিশনার, এতজন ইয়ে করে লাভ আছে। ꯁꯣꯟꯆꯜꯂꯨꯅ ꯅꯪꯁꯨꯅꯦ꯫ ꯑꯦ, ꯃꯃꯥ ꯑꯝꯇ ꯂꯥꯛꯑꯣ꯫ ꯑꯍꯥꯟꯕ ꯃꯦꯌꯔ ꯀꯞ ꯑꯟꯇꯣ ꯃꯅꯤꯄꯨꯔꯤ ꯀꯞ ꯇꯨꯔꯅꯥꯃꯦꯟꯠ 2022 ꯇꯨꯔꯅꯥꯃꯦꯟꯠꯁꯤꯗ ꯁꯔꯨꯛ ꯌꯥꯔꯤꯕ ꯁꯥꯟꯅꯔꯣꯏ ꯈꯨꯗꯤꯡꯃꯛꯄꯨ ꯊꯧꯔꯝ ꯁꯤꯜꯂꯥꯡꯖꯔꯤꯕ ꯃꯥꯏꯀꯩꯗꯒꯤ ꯑꯃꯁꯨꯡ ꯁ꯭ꯇꯦꯠ ꯃꯅꯤꯄꯨꯔꯤ ꯀꯥꯡ ꯑꯦꯁꯣꯁꯤꯌꯦꯁꯟꯒꯤ ꯃꯥꯏꯀꯩꯗꯒꯤ ꯍꯟꯅ ꯍꯟꯅ ꯊꯥꯒꯠꯆꯕ ꯂꯣꯏꯅꯅ ꯏꯀꯥꯏ ꯈꯨꯝꯅꯖꯔꯤ꯫ ꯍꯟꯗꯛꯀꯤ ꯑꯩꯈꯣꯏꯒꯤ ꯑꯍꯥꯟꯕ ꯔꯤꯁꯦꯞꯁꯟ ꯄ꯭ꯔꯣꯒ꯭ꯔꯥꯝꯗꯣ ꯂꯣꯏꯈ꯭ꯔꯦ꯫ ꯃꯊꯪꯗ ꯑꯩꯈꯣꯏꯒꯤ ꯉꯁꯤꯒꯤ ꯒꯦꯁ ꯑꯣꯏꯅ ꯍꯜꯂꯣ꯫ ꯑꯁꯤꯒꯤ ꯑꯩꯈꯣꯏ ꯀꯥꯎꯟꯁꯤꯜ ꯑꯃ ꯂꯥꯛꯏ, ꯑꯗꯨꯒꯤ 7টার সময় ইয়া, কিতা হইতো? 7টার সময় তো হইতো না তো। ꯉꯁꯤꯒꯤ ꯋꯥꯍꯩ ꯑꯃꯇꯪ ꯊꯝꯖꯒꯦ꯫ খেলা তোমার এখন। ꯑꯍꯥꯟꯕ ꯃꯦꯌꯔ ꯀꯞ ꯏꯟꯇꯔ ꯃꯅꯤꯄꯨꯔ ꯀꯥꯡ ꯇꯨꯔꯅꯥꯃꯦꯟꯠꯁꯤꯗ ꯁꯔꯨꯛ ꯌꯥꯒꯗꯧꯔꯤꯕ ꯑꯩꯈꯣꯏ ꯆꯤꯡꯗꯣꯟ ꯀꯌꯥ ꯂꯥꯟꯗꯨꯅ ꯂꯦꯡꯕꯤꯔꯛꯏꯕ ꯑꯣꯖꯥꯁꯤꯡ ꯄꯨꯝꯅꯃꯛꯄꯨ ꯑꯃꯨꯛꯇꯪ ꯑꯩꯈꯣꯏꯒꯤ ꯁꯤꯗ ꯑꯃꯨꯛꯇꯪ ꯂꯦꯞꯄꯤꯔꯗꯤ ꯑꯩꯈꯣꯏꯒꯤ ꯇꯔꯥꯝꯅ ꯑꯣꯛꯆꯕꯒꯤ ꯊꯧꯔꯝꯗꯨꯒ ꯑꯩꯈꯣꯏ ꯒꯦꯁ ꯑꯣꯏꯅ ꯑꯩꯈꯣꯏꯅ ꯕꯥꯔꯇꯣꯟ ꯇꯧꯖꯈꯤꯕ ꯑꯁꯤ ꯋꯥꯔꯗꯀꯤ ꯌꯥꯝꯅ ꯃꯤꯡ ꯆꯠꯂꯕ ꯀꯥꯎꯟꯁꯤꯂꯔ ꯁ꯭ꯔꯤ ꯁꯥꯟꯇꯅ ꯗꯠꯇ ꯁꯣꯟꯇꯨ ꯑꯩꯈꯣꯏꯒꯤ ꯊꯧꯔꯝ ꯃꯐꯝꯁꯤꯗ ꯂꯦꯡꯕꯤꯔꯛꯑꯦ꯫ ꯃꯔꯝ ꯑꯗꯨꯅ ꯑꯣꯖꯥꯁꯤꯡꯕꯨ ꯈꯤꯇꯪ ꯑꯩꯈꯣꯏꯒꯤ ꯊꯧꯔꯝ ꯃꯐꯝ ꯍꯥꯏꯕꯗꯤ ꯑꯩꯈꯣꯏꯒꯤ ꯊꯧꯔꯝ ꯃꯐꯝꯁꯤꯗ ꯂꯦꯡꯕꯤꯔꯛꯇꯨꯅ ꯑꯩꯈꯣꯏꯒꯤ ꯉꯁꯤꯒꯤ ꯁꯤꯂꯦ ꯁꯤꯇꯤ ꯀꯥꯔꯄꯣꯔꯦꯁꯟꯒꯤ 13ꯁꯨꯕ ꯋꯥꯔꯗꯀꯤ ꯏꯀꯥꯏ ꯈꯨꯝꯅꯅꯤꯡꯉꯥꯏ ꯑꯣꯏꯔꯕ ꯁ꯭ꯔꯤ ꯁꯥꯟꯇꯅ ꯗꯠꯇ ꯁꯣꯟꯇꯨ ꯃꯍꯥꯛꯄꯨ ꯑꯩꯈꯣꯏ ꯀꯣꯃꯤꯇꯤꯒꯤ ꯃꯥꯏꯀꯩꯗꯒꯤ ꯇꯔꯥꯝꯅ ꯑꯣꯛꯀꯅꯤ꯫ ꯃꯔꯝ ꯑꯗꯨꯅ ꯑꯣꯖꯥꯁꯤꯡꯅ ꯂꯦꯡꯕꯤꯔꯛꯇꯨꯅ ꯑꯩꯈꯣꯏꯒꯤ ꯉꯁꯤꯒꯤ ꯇꯔꯥꯝꯅ ꯑꯣꯛꯆꯕꯒꯤ ꯊꯧꯔꯝꯒꯤ ꯏꯀꯥꯏ ꯈꯨꯝꯅꯅꯤꯡꯉꯥꯏ ꯑꯣꯏꯔꯕ ꯒꯦꯁ, ꯁꯤꯂꯦ ꯁꯤꯇꯤ ꯀꯥꯔꯄꯣꯔꯦꯁꯟꯒꯤ ꯏꯀꯥꯏ ꯈꯨꯝꯅꯅꯤꯡꯉꯥꯏ ꯑꯣꯏꯕ ꯁꯤꯇꯤ ꯀꯥꯎꯟꯁꯤꯂꯔ ꯁ꯭ꯔꯤ ꯁꯥꯟꯇꯅ ꯗꯠꯇ ꯁꯣꯟꯇꯨ ꯉꯁꯤꯒꯤ ꯑꯩꯈꯣꯏꯒꯤ ꯊꯧꯔꯝꯁꯤꯒ ꯂꯦꯡꯕꯤꯔꯛꯑꯦ꯫ ꯊꯥꯒꯠꯆꯔꯤ ꯏꯌꯥꯝꯕ ꯁ꯭ꯔꯤ ꯁꯥꯟꯇꯅ ꯗꯠꯇ ꯁꯣꯟꯇꯨꯕꯨ꯫ ꯏꯌꯥꯝꯕ ꯁ꯭ꯔꯤ ꯁꯥꯟꯇꯅ ꯗꯠꯇ ꯁꯣꯟꯇꯨꯕꯨ ꯂꯦꯡꯕꯤꯔꯛꯇꯨꯅ ꯑꯩꯈꯣꯏꯒꯤ ꯉꯁꯤꯒꯤ ꯑꯩꯈꯣꯏꯒꯤ ꯒꯦꯁ ꯃꯌꯥꯝꯁꯤꯒꯤ ꯑꯩꯈꯣꯏꯒꯤ ꯏꯀꯥꯏ ꯈꯨꯝꯅꯅꯤꯡꯉꯥꯏ ꯑꯣꯏꯔꯕ ꯃꯅꯤꯄꯨꯔꯗ ꯂꯦꯡꯕꯤꯔꯛꯏꯕ ꯑꯣꯖꯥꯁꯤꯡꯒ ꯁꯛꯃꯥꯏ ꯈꯪꯅꯕꯒꯤꯗꯃꯛꯇ ꯀꯧꯁꯟꯖꯔꯤ, ꯊꯥꯒꯠꯆꯔꯤ꯫ ꯃꯌꯥꯝ ꯈꯨꯕꯥꯛ ꯈꯨꯕꯤꯌꯨ, ꯃꯌꯥꯝ ꯈꯨꯕꯥꯛ ꯈꯨꯕꯤꯌꯨ꯫ ꯉꯁꯤꯒꯤ ꯊꯧꯔꯝꯁꯤꯗ ꯇꯔꯥꯝꯅ ꯑꯣꯛꯆꯕ ꯊꯧꯔꯝꯗꯨꯒ ꯈꯨꯗꯣꯡꯆꯥꯗꯅ ꯂꯥꯛꯄ ꯉꯝꯗꯕꯒꯤ ꯍꯧꯖꯤꯛꯇ ꯈꯔꯛꯀꯤ ꯃꯃꯥꯡꯗ ꯂꯦꯡꯕꯤꯔꯛꯇꯨꯅ ꯑꯩꯈꯣꯏꯒꯤ ꯊꯧꯔꯝꯁꯤꯕꯨ ꯃꯄꯨꯡ ꯐꯥꯕꯒꯤꯗꯃꯛꯇ ꯂꯦꯡꯕꯤꯔꯛꯑꯦ꯫ ꯁꯤꯂꯦ ꯁꯤꯇꯤ ꯀꯥꯔꯄꯣꯔꯦꯁꯟꯒꯤ ꯏꯀꯥꯏ ꯈꯨꯝꯅꯅꯤꯡꯉꯥꯏ ꯑꯣꯏꯔꯕ ꯁꯤꯇꯤ ꯀꯥꯎꯟꯁꯤꯂꯔ ꯁ꯭ꯔꯤ ꯁꯥꯟꯇꯅ ꯗꯠꯇ ꯁꯣꯟꯇꯨ꯫ ꯑꯍꯥꯟꯕꯗ ꯑꯩꯅ ꯋꯥꯍꯩ ꯈꯖꯤꯛꯇꯪ ꯏꯌꯥꯝꯕ ꯁ꯭ꯔꯤ ꯁꯥꯟꯇꯅ ꯗꯠꯇ ꯁꯣꯟꯇꯨ, ꯄ꯭ꯂꯤꯖ, ꯈꯖꯤꯛꯇꯪ ꯑꯣꯏꯁꯨ ꯑꯩꯈꯣꯏ ꯃꯤꯇꯩꯂꯣꯟꯅ ꯃꯌꯥꯝ ꯃꯤꯇꯩꯂꯣꯟꯗ ꯈꯖꯤꯛꯇꯪ ꯑꯣꯏꯁꯨ ꯄꯟꯕꯤꯗꯨꯅ ꯑꯩꯈꯣꯏꯒꯤ ꯑꯣꯖꯥꯁꯤꯡꯕꯨ ꯊꯧꯒꯠꯄꯤꯕ ꯑꯣꯏꯅ ꯈꯖꯤꯛꯇꯪ ꯑꯣꯏꯁꯨ ꯄꯟꯕꯤꯕꯒꯤꯗꯃꯛꯇ ꯑꯩꯈꯣꯏꯅ ꯊꯥꯒꯠꯆꯔꯤ꯫ ꯑꯍꯤꯡ ꯑꯍꯥꯟꯕꯗ ꯑꯩꯈꯣꯏꯒꯤ ꯉꯁꯤꯒꯤ ꯇꯔꯥꯝꯅ ꯑꯣꯛꯆꯕꯒꯤ ꯊꯧꯔꯝꯁꯤꯒ ꯒꯦꯁ ꯑꯣꯏꯅ ꯂꯦꯡꯕꯤꯔꯛꯏꯕ ꯁꯤꯇꯤ ꯀꯣꯔꯄꯣꯔꯦꯁꯟꯒꯤ ꯏꯀꯥꯏ ꯈꯨꯝꯅꯅꯤꯡꯉꯥꯏ ꯑꯣꯏꯔꯕ ꯀꯥꯎꯟꯁꯤꯂꯔ ꯑꯣꯖꯥ ꯑꯣꯝ ꯁꯣꯔꯣꯃꯥꯅ ꯑꯩꯈꯣꯏꯒꯤ ꯉꯁꯤꯒꯤ ꯒꯦꯁ ꯑꯣꯏꯕꯤꯔꯤꯕ ꯁ꯭ꯔꯤ ꯁꯥꯟꯇꯅꯨ ꯁꯛꯇꯕꯨ ꯂꯩ ꯁꯦꯠꯄꯤꯗꯨꯅ ꯋꯤꯁ ꯇꯧꯕꯤꯕꯒꯤꯗꯃꯛꯇ ꯑꯩꯈꯣꯏꯅ ꯀꯧꯁꯟꯖꯔꯤ꯫ ꯃꯌꯥꯝ ꯈꯨꯕꯥꯛ ꯈꯨꯕꯤꯌꯨ, ꯁ꯭ꯔꯤ ꯁꯥꯟꯇꯅꯨ ꯁꯛꯇ ꯊꯥꯒꯠꯆꯔꯤ꯫ ꯃꯊꯪꯗ ꯂꯦꯡꯖꯥꯝ ꯄꯤꯗꯨꯅ ꯊꯧꯒꯠꯄꯒꯤꯗꯃꯛꯇ ꯑꯩꯈꯣꯏꯒꯤ ꯊꯧꯔꯝꯁꯤꯒꯤ ꯏꯀꯥꯏ ꯈꯨꯝꯅꯅꯤꯡꯉꯥꯏ ꯀꯣꯟꯚꯦꯅꯔ ꯁ꯭ꯔꯤ ꯄ꯭ꯔꯁꯥꯟꯇ ꯆꯟꯗ꯭ꯔ ꯁꯤꯡꯍ ꯊꯥꯒꯠꯆꯔꯤ꯫ ꯃꯊꯪꯗ ꯑꯩ ꯋꯥꯍꯩ ꯈꯤꯇꯪꯇꯪ ꯁꯝꯂꯞꯅ, ꯃꯤꯇꯩꯔꯣꯟꯅ ꯈꯤꯇꯪꯇꯪ ꯉꯥꯡꯕꯒꯤ ꯊꯕꯛ ꯍꯥꯏꯖꯔꯤ, ꯏꯌꯥꯝꯕ ꯁ꯭ꯔꯤ ꯁꯥꯟꯇꯅꯨꯗ ꯁꯣꯟꯊꯣꯟꯗ꯫ ꯁꯤꯒꯤ ꯀꯥꯔꯨ ꯁꯥꯟꯅꯕꯗ ꯂꯥꯛꯄ ꯃꯌꯥꯝꯗꯣ ꯈꯨꯔꯨꯝꯖꯔꯤ꯫ ꯅꯨꯃꯤꯠꯇꯨꯒꯤ ꯂꯥꯛꯄꯗꯣ ꯑꯩꯈꯣꯏ ꯁꯥꯟꯅꯕ ꯀꯥꯡꯕꯨ ꯄꯨꯝꯅꯃꯛ ꯈꯨꯔꯨꯝꯖꯔꯤ꯫ ꯑꯩꯈꯣꯏ ꯄꯨꯝꯅꯃꯛ ꯍꯔꯥꯎꯔꯦ꯫ ꯍꯌꯦꯡꯒꯤ ꯁꯥꯟꯅꯕꯗ ꯅꯣꯏ ꯄꯨꯝꯅꯃꯛ ꯑꯃꯨꯛꯇꯪ ꯂꯥꯛꯑꯣ꯫ ꯂꯥꯛꯑꯒ ꯑꯩꯈꯣꯏꯕꯨ ꯅꯪ, ꯀꯔꯤ ꯍꯥꯏꯗꯣꯏꯅꯣ? ফার্স্ট মেয়র কাপ টুর্নামেন্ট, কাং টুর্নামেন্টকে উপস্থিত আমার প্রাণপ্রিয় খেলোয়াড় এবং উপস্থিত আমার দর্শক সবাইকে আমার নমস্কার। আমাদের সিলেটের মেয়র একটি কাং টুর্নামেন্ট দিয়ে একটা ইতিহাস সৃষ্টি করলেন বা ইতিহাস সূচনা করলেন। এই সূচনার মাধ্যমে আমরা আশা করি প্রতি বছরই এই মেয়র কাপ টুর্নামেন্ট হবে, এইটাই আমার আশাবাদ। আমরা বাংলাদেশ এবং আন্তর্জেলা, মানে, আমাদের ভারত থেকে আগত মণিপুর এবং হাইলাকান্দি থেকে যারা এসেছেন এবং আসতেছেন, সবাইকে ধন্যবাদ। আপনারা যে আমাদের ডাকে সাড়া দিয়ে বাংলাদেশে আমাদের প্রাণপ্রিয় সিলেটে আপনারা আজকের এই টুর্নামেন্টে অংশগ্রহণ করার জন্য আমি সকলকে ধন্যবাদ জ্ঞাপন করছি। আমি আশা করি এই টুর্নামেন্ট শান্তি শৃঙ্খলা ভাবে নিষ্পত্তি হবে এবং আমাদের উত্তরাধিকারী যারা, তাদের উৎসাহ যোগাবে এই ধরনের টুর্নামেন্ট করার জন্য। আমি আশা করব আমাদের মণিপুরি মুরব্বী বা যারা বর্তমানে অভিভাবক আছেন, আমাদের এই কাং খেলাটা হলো মণিপুরীদের একটা ঐতিহ্য। এই ঐতিহ্যটা আপনারা বয়ে নিয়ে যাচ্ছেন, তার জন্য আমি আপনাদের কাছে এই মহল্লার আমার গুরু ভাই মিলাও সিং এই কাং খেলতেন। আজকে আমি এই কাং খেলার মধ্যে আমার প্রয়াত মিলা সিংকে আমি দেখতে পাচ্ছি। আমরা ছোটবেলায় ওনার খেলা দেখতাম। আমিও যদিও এই খেলা সম্বন্ধে আমার তেমন কোনো অভিজ্ঞতা নাই, তারপরেও আমি এই খেলার ইন্টারেস্টেড। আমি হয়তো আজকে এইখানে আপনাদের সাথে জড়িত হতে পেরে আমি নিজেকে মানে কৃতজ্ঞতা বোধ করছি আমাকে যে আপনারা ডাকছেন তার জন্য। সবাই ভালো থাকবেন, সুস্থ থাকবেন। এই খেলার সাফল্য কামনা করে আমার বক্তব্য শেষ করছি। নমস্কার। ꯊꯥꯒꯠꯆꯔꯤ ꯏꯌꯥꯝꯕ ꯁ꯭ꯔꯤ ꯁꯥꯟꯇꯅꯨ ꯁꯣꯠꯇꯨꯕꯨ꯫ ꯌꯥꯝꯅ ꯅꯤꯡꯊꯤꯅꯤꯡꯉꯥꯏꯅ ꯑꯩꯈꯣꯏꯒꯤ ꯃꯤꯇꯩꯔꯣꯟꯗ ꯈꯖꯤꯛꯇꯪ ꯑꯣꯏꯁꯨ ꯄꯟꯕꯒꯤꯗꯃꯛꯇ ꯊꯥꯒꯠꯆꯔꯤ꯫ Thank you. ꯊꯤꯟꯕꯤꯔꯤꯕ ꯉꯁꯤꯒꯤ ꯊꯧꯔꯝꯁꯤꯕꯨ ꯊꯧꯒꯠꯄꯤꯅꯕ ꯂꯦꯡꯕꯤꯔꯛꯏꯕ ꯊꯕꯛ ꯈꯨꯗꯤꯡꯃꯛꯄꯨ ꯁꯤꯜꯂꯥꯡꯂꯤꯕ ꯀꯣꯃꯤꯇꯤꯒꯤ ꯃꯥꯏꯀꯩꯗꯒꯤ, ꯁꯂꯦꯟ ꯃꯅꯤꯄꯨꯔꯤ ꯀꯥꯡ ꯑꯦꯁꯣꯁꯤꯌꯦꯁꯟꯒꯤ ꯃꯥꯏꯀꯩꯗꯒꯤ ꯍꯟꯅ ꯍꯟꯅ ꯇꯔꯥꯝꯅ ꯑꯣꯛꯆꯕ ꯂꯣꯏꯅ ꯏꯀꯥꯏ ꯈꯨꯝꯅꯖꯔꯤ꯫ ꯃꯌꯥꯝꯒꯤ ꯇꯦꯡꯕꯥꯡ ꯑꯗꯨꯅ ꯉꯁꯤꯒꯤ ꯁꯥꯟꯅꯕꯁꯦ ꯃꯄꯨꯡ ꯐꯥꯍꯟꯒꯅꯤ꯫ ꯍꯟꯗꯛ ꯑꯍꯥꯟꯕ ꯃꯦꯌꯔ ꯀꯞ ꯇꯨꯔꯅꯥꯃꯦꯟꯠꯅꯤ꯫ ꯇꯨꯔꯅꯥꯃꯦꯟꯠꯁꯤꯗ ꯁꯔꯨꯛ ꯌꯥꯔꯤꯕ ꯁꯥꯟꯅꯔꯣꯏ ꯀꯥꯡꯈꯨꯜ ꯈꯨꯗꯤꯡꯃꯛꯄꯨ ꯊꯧꯔꯥꯡ ꯁꯤꯜꯂꯝꯂꯤꯕ ꯀꯣꯃꯤꯇꯤꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯉꯁꯤꯒꯤ ꯁꯨꯄꯔ 6 ꯔꯥꯎꯟꯒꯤ ꯑꯅꯤꯁꯨꯕ ꯁꯥꯟꯅꯕꯅꯤ꯫ ꯑꯍꯥꯟꯕ ꯁꯥꯟꯅꯕꯗ ꯁꯤꯒꯟꯖ ꯂꯥꯏꯊꯦꯡꯕ ꯀꯥꯡꯈꯨꯜ ꯑꯃꯁꯨꯡ ꯚꯥꯔꯠꯋꯥꯁꯤ ꯂꯥꯡꯉꯥꯁꯥ ꯀꯥꯡꯈꯨꯜ ꯁꯥꯟꯅꯈ꯭ꯔꯦ꯫ ꯃꯥꯏ ꯄꯥꯛꯈ꯭ꯔꯦ ꯁꯤꯒꯟꯖꯒꯤ ꯂꯥꯏꯊꯦꯡꯕ ꯀꯥꯡꯈꯨꯜ꯫ ꯊꯥꯒꯠꯆꯔꯤ ꯁꯥꯟꯅꯔꯣꯏ ꯈꯨꯗꯤꯡꯃꯛꯄꯨ꯫ ꯃꯤꯇꯩ ꯖꯥꯇꯤꯒꯤ ꯌꯥꯝꯅ ꯆꯥꯎꯈꯠꯅꯤꯡꯉꯥꯏ ꯑꯣꯏꯔꯕ ꯑꯍꯜ ꯂꯃꯟ ꯂꯥꯏꯒꯨꯔꯨꯁꯤꯡꯅ ꯁꯥꯟꯅꯔꯝꯕ ꯁꯥꯟꯅꯕꯗ ꯍꯦꯟꯅ ꯊꯤꯕ ꯁꯥꯟꯅꯕ ꯀꯥꯡ ꯁꯥꯟꯅꯕꯁꯤꯕꯨ ꯅꯨꯡꯁꯤꯕꯤꯅ ꯃꯇꯝ ꯀꯥꯏꯊꯣꯛꯅ ꯌꯦꯡꯕꯤꯔꯤꯕ ꯈꯨꯗꯤꯡꯃꯛꯄꯨ ꯀꯃꯤꯇꯤ ꯃꯥꯏꯀꯩꯗꯒꯤ ꯍꯟꯅ ꯍꯟꯅ ꯊꯥꯒꯠꯆꯔꯤ꯫ ꯍꯥꯐ ꯇꯥꯏꯝ ꯂꯣꯏꯅ ꯁꯥꯟꯅꯕꯒꯤ ꯑꯌꯥꯕ ꯄꯤꯔꯦ꯫ ꯉꯁꯤꯒꯤ ꯑꯅꯤꯁꯨꯕ ꯁꯥꯟꯅꯕꯗ ꯖꯖꯃꯦꯟ ꯑꯣꯏꯅ, ꯔꯦꯐꯥꯔꯤ ꯑꯣꯏꯅ ꯊꯧ ꯄꯨꯕꯤꯔꯤ ꯁ꯭ꯇꯦꯠ ꯃꯅꯤꯄꯨꯔꯤ ꯀꯥꯡ ꯑꯦꯁꯣꯁꯤꯌꯦꯁꯟꯒꯤ ꯏꯀꯥꯏ ꯈꯨꯝꯅꯅꯤꯡꯉꯥꯏ ꯑꯣꯏꯔꯕ ꯃꯦꯝꯕꯔ ꯁ꯭ꯔꯤ ꯑꯥꯅꯟꯗ ꯁꯤꯡ꯫ ꯇꯤꯟꯕꯤꯔꯤꯕ ꯐꯥꯕꯣꯛ ꯈꯨꯗꯤꯡꯃꯛꯄꯨ, ꯁꯥꯟꯅꯔꯣꯏ ꯈꯨꯗꯤꯡꯃꯛꯄꯨ, ꯌꯦꯡꯕꯤꯔꯤꯕ ꯑꯣꯖꯥꯁꯤꯡ, ꯏꯃꯥ ꯏꯟꯗꯣꯟꯁꯤꯡ, ꯏꯆꯤꯜ ꯏꯅꯥꯎꯁꯤꯡ ꯄꯨꯝꯅꯃꯛꯄꯨ ꯀꯃꯤꯇꯤ ꯃꯥꯏꯀꯩ ꯍꯟꯅ ꯍꯟꯅ ꯂꯥꯎꯊꯣꯛꯆꯕ ꯂꯣꯏꯅꯅ ꯏꯀꯥꯏ ꯈꯨꯝꯅꯖꯔꯤ꯫ ꯃꯌꯥꯝꯒꯤ ꯇꯦꯡꯕꯥꯡꯕꯗꯨꯅ, ꯃꯌꯥꯝꯒꯤ ꯂꯦꯡꯕꯤꯔꯛꯇꯨꯅ ꯉꯁꯤꯒꯤ ꯊꯧꯔꯝꯁꯦ, ꯍꯟꯗꯛꯀꯤ ꯊꯧꯔꯝꯁꯦ ꯁꯣꯏꯗꯅ ꯃꯄꯨꯡ ꯐꯥꯅ ꯊꯥꯖꯕ ꯊꯝꯖꯩ꯫ ꯈ꯭ꯋꯥꯏꯗꯒꯤ ꯊꯥꯒꯠꯅꯤꯡꯉꯥꯏ ꯑꯣꯏꯔꯕ ꯂꯩꯀꯥꯏꯁꯤꯒꯤ ꯏꯃꯥ ꯏꯟꯗꯣꯟ ꯑꯍꯜ ꯂꯃꯟꯁꯤꯡꯅꯤ꯫ ꯃꯈꯣꯏꯅ ꯊꯧꯔꯝ ꯃꯐꯝꯁꯦ ꯄꯤꯔꯝꯗ꯭ꯔꯗꯤ ꯑꯁꯤꯒꯨꯝꯕ ꯑꯆꯧꯕ ꯇꯨꯔꯅꯥꯃꯦꯟꯁꯦ ꯄꯥꯡꯊꯣꯛꯆꯕ ꯉꯝꯒꯅꯤ ꯍꯥꯏꯕ ꯊꯥꯖꯕ ꯊꯝꯖꯒꯦ꯫ ꯃꯔꯝ ꯑꯗꯨꯅ ꯂꯩꯆꯝ ꯂꯩꯀꯥꯏꯒꯤ ꯑꯍꯜ ꯂꯃꯟꯅꯆꯤꯡꯕ, ꯏꯃꯥ ꯏꯟꯗꯣꯟ ꯏꯆꯤꯜ ꯏꯅꯥꯎꯅꯆꯤꯡꯕ ꯄꯨꯝꯅꯃꯛꯄꯨ ꯁ꯭ꯇꯦꯠ ꯃꯅꯤꯄꯨꯔꯤ ꯄꯨꯝꯅꯃꯛꯀꯤ ꯃꯥꯏꯀꯩꯗꯒꯤ ꯊꯥꯒꯠꯆꯕ ꯏꯀꯥꯏ ꯈꯨꯝꯅꯖꯔꯤ꯫ ꯍꯧꯖꯤꯛ ꯍꯧꯖꯤꯛꯐꯥꯎ ꯑꯝꯁꯥ ꯀꯥꯡꯈꯨꯜ ꯑꯝꯕꯣꯜ ꯈꯥꯅꯥꯒꯤ ꯄꯥꯟꯖꯜ 7 ꯑꯃꯁꯨꯡ ꯁꯥꯟꯒꯥꯁ ꯂꯤꯖꯦꯟ ꯀꯥꯡꯈꯨꯜꯒꯤ ꯄꯥꯟꯖꯜ 4꯫ ꯋꯥꯔꯛ ꯆꯪꯕꯒꯤꯗꯃꯛ ꯁ꯭ꯇ꯭ꯔꯥꯏꯛꯅꯤ꯫ ꯔꯨꯞꯆꯥ, ꯃꯤꯡ ꯆꯜꯂꯕ ꯁꯥꯟꯅꯔꯣꯏ꯫ ꯑꯗꯨꯕꯨ ꯌꯧꯈꯤꯕ ꯉꯝꯈꯤꯗꯦ꯫ ꯊꯥꯒꯠꯆꯔꯤ꯫ ꯔꯨꯞꯆꯥꯕꯨ ꯃꯊꯪꯗ ꯀꯥꯞꯄꯒꯤꯗꯃꯛꯇ, ꯅꯝꯊꯥ ꯀꯥꯞꯄꯒꯤꯗꯃꯛꯇ ꯁꯦꯝ ꯁꯥꯔꯤ꯫ ꯕꯪꯒ꯭ꯂꯥꯗꯦꯁ ꯀꯥꯡ ꯐꯦꯗꯔꯦꯁꯟꯒꯤ ꯅꯧꯅ ꯖꯦꯅꯔꯦꯜ ꯁꯦꯀ꯭ꯔꯦꯇꯔꯤ ꯐꯝ ꯄꯨꯕꯤꯔꯤꯕ ꯁꯃꯔꯖꯤꯠ, ꯌꯦꯡꯉꯁꯤ ꯅꯝꯊꯥ ꯀꯥꯞꯄꯒꯤ ꯈꯨꯀꯥꯞ ꯐꯖꯩ, ꯐꯖꯩ꯫ ꯑꯗꯨꯕꯨ ꯄꯥꯟꯈꯤꯕ ꯉꯝꯈꯤꯗꯦ꯫ ꯃꯊꯪꯗ ꯂꯥꯡꯂꯩꯗ ꯁꯥꯟꯅꯔꯤꯕ ꯂꯤꯖꯦꯟ ꯀꯥꯡꯄꯣꯛꯄꯤ ꯃꯤꯡꯆꯂꯕ ꯁꯥꯟꯅꯔꯣꯏ ꯁꯨꯙꯤꯔ꯫ ꯁꯨꯙꯤꯔ꯫ ꯁꯨꯙꯤꯔ, ꯐꯖꯩ꯫ ꯑꯗꯨꯕꯨ ꯄꯥꯟꯈꯤꯕ ꯉꯝꯈꯤꯗꯦ꯫ ꯁꯤꯅ ꯁꯇ꯭ꯌꯖꯤꯠ꯫ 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 ꯂꯥꯡꯂꯩꯒꯤ ꯑꯣꯏꯅ ꯆꯠꯄꯒꯤ ꯇꯥꯟꯕ ꯃꯤꯁꯇꯔ ꯁꯇ꯭ꯌꯖꯤꯠ ꯅꯝꯊꯥ ꯀꯥꯞꯄꯒꯤ ꯃꯤꯅ ꯇꯧꯅ ꯁꯦꯝ ꯁꯥꯔꯤ꯫ ꯌꯦꯡꯁꯤ, ꯅꯝꯊꯥ ꯀꯥꯞꯄꯒꯤ ꯐꯖꯩ꯫ ꯄꯥꯜꯂꯦ, ꯃꯔꯛ ꯆꯪꯕꯒꯤꯗꯃꯛꯇ ꯆꯦꯟꯁꯤꯜꯂꯦ꯫ ꯁꯇ꯭ꯌꯖꯤꯠ, ꯌꯦꯡꯁꯤ, ꯃꯔꯛ ꯆꯪꯕꯒꯤ ꯈꯨꯀꯥꯞ꯫ ꯇꯤꯟꯕꯤꯔꯤꯕ ꯊꯕꯛ ꯈꯨꯗꯤꯡꯃꯛꯄꯨ ꯀꯃꯤꯇꯤ ꯃꯥꯏꯀꯩ ꯍꯟꯅ ꯊꯥꯒꯠꯆꯔꯤ꯫ ꯊꯧꯔꯝ ꯃꯐꯝꯁꯦ ꯈꯤꯇꯪ ꯊꯤꯌꯥꯝꯅꯕꯅ ꯃꯌꯥꯝꯒꯤ ꯃꯇꯤꯛ ꯆꯥꯕ ꯐꯝꯐꯝ ꯄꯤꯕ ꯉꯝꯗꯕꯒꯤꯗꯃꯛꯇ ꯅꯨꯡꯉꯥꯏꯇꯕ ꯐꯣꯡꯗꯣꯛꯆꯔꯤ꯫ ꯉꯁꯤꯒꯤ ꯁꯨꯄꯔ 6 ꯔꯥꯎꯟꯁꯤꯗ ꯑꯔꯣꯏꯕ ꯁꯥꯟꯅꯕ ꯑꯍꯨꯝ ꯁꯥꯟꯅꯕꯁꯤꯗ ꯁꯥꯟꯅꯒꯅꯤ꯫ ꯏꯃꯥ ꯂꯩꯕꯥꯛ, ꯁꯅꯥ ꯂꯩꯕꯥꯛ, ꯀꯪꯂꯩꯄꯥꯛꯇꯒꯤ ꯂꯦꯡꯕꯤꯔꯤꯕ ꯒꯣꯄꯥꯜ ꯗꯦꯕ ꯀꯥꯡꯈꯨꯜ ꯑꯃꯁꯨꯡ ꯅꯣꯌꯥ ꯕꯖꯥꯔ ꯅꯍꯥꯔꯣꯜ ꯀꯥꯡꯈꯨꯜ ꯃꯌꯥꯝ ꯑꯍꯨꯝꯁꯨꯕ ꯁꯥꯟꯅꯕꯁꯤꯕꯨ ꯌꯦꯡꯕꯤꯗꯨꯅ ꯉꯁꯤꯒꯤ ꯊꯧꯔꯝꯁꯤꯕꯨ ꯃꯄꯨꯡ ꯐꯥꯕꯒꯤꯗꯃꯛꯇ ꯍꯟꯅ ꯍꯟꯅ ꯂꯥꯎꯊꯣꯛꯆꯔꯤ, ꯊꯥꯒꯠꯆꯔꯤ꯫ ꯍꯧꯖꯤꯛ ꯍꯧꯖꯤꯛ ꯐꯥꯎ ꯄꯥꯟꯗꯜ ꯇꯔꯦꯠ ꯑꯞꯁꯥ ꯀꯥꯡꯄꯣꯛꯄꯤ ꯆꯛꯄꯩ ꯅꯥꯝꯃ ꯆꯛꯄꯩ ꯁꯣꯝꯗ ꯁꯦꯝ ꯁꯥꯔꯦ ꯃꯔꯛꯇ ꯑꯗꯨꯕꯨ ꯄꯥꯡꯈꯤꯕ ꯉꯝꯈꯤꯗꯦ꯫ ꯃꯊꯪꯗ ꯂꯥꯡꯖꯩꯒꯤ ꯌꯦꯠꯇ ꯁꯥꯟꯅꯔꯤꯕ ꯆꯛꯄꯩ ꯇꯥꯟꯕ ꯑꯄꯨ꯫ ꯈꯥꯏꯗꯦꯝ ꯑꯕꯨꯡ ꯆꯠꯄꯁꯦ ꯁꯣꯝꯒꯤꯗꯃꯛꯇ ꯁꯦꯝ ꯁꯥꯔꯦ꯫ ꯄꯥꯏꯔꯦ, ꯄꯥꯏꯔꯦ, ꯆꯠꯈ꯭ꯔꯦ꯫ ꯊꯥꯡꯒ ꯆꯠꯂꯤꯕ ꯕꯣꯕꯣ ꯆꯠꯄꯁꯨ꯫ ꯄꯥꯟꯗꯜ 8ꯒꯤꯗꯃꯛꯇ ꯂꯥꯎꯊꯣꯛ ꯀꯥꯞꯄꯒꯤ ꯁꯦꯝ ꯁꯥꯔꯦ꯫ ꯃꯤꯇꯩꯒꯤ ꯆꯥꯎꯈꯠꯅꯤꯡꯉꯥꯏ ꯗꯥꯛꯇꯔ ꯇꯥꯀꯣꯁ꯫ ꯑꯝꯁꯥ ꯇꯥꯡꯈꯨꯜ ꯀꯦ ꯁꯥꯟꯅꯔꯣꯏ ꯇꯥꯀꯣꯁ ꯄꯥꯟꯈꯤꯕ ꯂꯝꯖꯦꯜ ꯃꯊꯪꯗ ꯔꯤꯃꯣ꯫ ꯔꯤꯃꯣ꯫ ꯌꯦꯡꯉꯁꯤ ꯔꯤꯃꯣꯟꯒꯤ ꯈꯨꯀꯥꯞ꯫ ꯑꯗꯨꯕꯨ ꯄꯥꯟꯈꯤꯕ ꯉꯝꯈꯤꯗꯦ꯫ ꯃꯊꯪꯗ ꯃꯤꯡ ꯆꯜꯂꯕ ꯁꯥꯟꯅꯔꯣꯏ ꯃꯤꯁꯇꯔ ꯁꯨꯖꯤ꯫ ꯑꯝꯁꯥ ꯇꯥꯡꯈꯨꯜꯒꯤ ꯃꯤꯡ ꯆꯜꯂꯕ ꯁꯥꯟꯅꯔꯣꯏ ꯁꯨꯖꯤ꯫ ꯁꯨꯖꯤ꯫ ꯐꯥꯏꯅꯦꯜꯂꯤ꯫ ꯑꯗꯨꯕꯨ ꯄꯥꯟꯈꯤꯕ ꯉꯝꯈꯤꯗꯦ꯫ ꯃꯊꯪꯗ ꯃꯤꯡ ꯆꯜꯂꯕ ꯁꯥꯟꯅꯔꯣꯏ ꯅꯤꯃꯥ꯫ ꯑꯝꯁꯥ ꯇꯥꯡꯈꯨꯜꯒꯤ ꯃꯇꯥꯏ ꯑꯆꯧꯕꯗ ꯑꯣꯏꯗ ꯄꯥꯟ ꯇꯥꯕ ꯅꯤꯃꯥꯏ꯫ ꯌꯦꯡꯉꯁꯤ ꯅꯤꯃꯥꯏꯒꯤ ꯈꯨꯀꯥꯞ꯫ ꯃꯌꯥꯝ ꯃꯤꯠꯌꯦꯡ ꯇꯥꯕꯤꯁꯤ꯫ ꯐꯖꯩ, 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 ꯐꯖꯩ꯫ ꯅꯤꯃꯥꯏ꯫ ꯌꯥꯝꯅ ꯃꯇꯤꯛ ꯃꯒꯨꯟ ꯂꯩꯔꯕ ꯁꯥꯟꯅꯔꯣꯏꯅꯤ ꯅꯤꯃꯥꯏ꯫ ꯃꯔꯛ ꯆꯟꯕꯒꯤ ꯈꯨꯀꯥꯞ ꯃꯌꯥꯝ ꯃꯤꯠꯌꯦꯡ ꯇꯥꯕꯤꯁꯤ꯫ ꯃꯔꯛ ꯆꯟꯕꯒꯤ ꯈꯨꯀꯥꯞ, ꯅꯤꯃꯥꯏꯒꯤ ꯈꯨꯀꯥꯞ ꯃꯌꯥꯝ ꯃꯤꯠꯌꯦꯡ ꯇꯥꯕꯤꯅꯁꯤ꯫ ꯉꯁꯤꯒꯤ ꯑꯅꯤꯁꯨꯕ ꯁꯥꯟꯅꯕ ꯑꯝꯁꯥ ꯀꯥꯡꯈꯨꯜ ꯑꯃꯁꯨꯡ ꯂꯤꯖꯦꯟ ꯀꯥꯡꯈꯨꯜꯒꯤ ꯁꯥꯟꯅꯔꯣꯏ ꯈꯨꯗꯤꯡꯃꯛꯄꯨ ꯐꯝꯕ ꯈꯨꯗꯤꯡꯃꯛꯀꯤ ꯃꯥꯏꯀꯩꯗꯒꯤ, ꯀꯃꯤꯇꯤꯒꯤ ꯃꯥꯏꯀꯩꯗꯒꯤ ꯅꯨꯡꯉꯥꯏ ꯌꯥꯏꯐꯕ ꯐꯣꯡꯗꯣꯛꯆꯔꯤ꯫ ꯄꯥꯜꯂꯦ, ꯁꯤꯔꯦ꯫ ꯄꯥꯟꯕꯒ ꯄꯥꯟꯖꯜ꯫ ꯄꯥꯟꯕꯒ ꯄꯥꯟꯖꯜ 8 ꯑꯣꯏꯒꯗꯕꯒꯤꯗꯃꯛꯇ ꯁꯦꯝ ꯁꯥꯔꯤ꯫ ꯂꯥꯡꯖꯩꯒꯤ ꯑꯣꯏꯗ ꯆꯠꯄꯒꯤ ꯇꯥꯟꯕ ꯃꯤꯁꯇꯔ ꯇꯣꯄꯨ, ꯈꯥꯏꯗꯦꯝ ꯇꯣꯄꯨ꯫ ꯄꯥꯟꯕꯒ ꯄꯥꯟꯖꯜ꯫ ꯊꯥꯒꯠꯆꯔꯤ ꯇꯣꯄꯨ, ꯌꯥꯝꯅ ꯅꯤꯡꯊꯤꯅ ꯂꯤꯔꯤ ꯐꯥꯏꯅꯦꯜ ꯅꯤꯄꯥꯟ, ꯑꯝꯁꯥ ꯇꯥꯡꯈꯨꯜꯒꯤ ꯐꯥꯏꯅꯦꯜ ꯅꯤꯄꯥꯟ ꯑꯃꯁꯨꯡ ꯐꯥꯅꯨꯒ ꯁꯤꯖꯦꯟ ꯇꯥꯡꯈꯨꯜꯒꯤ ꯐꯥꯏꯅꯦꯜ ꯃꯔꯤ꯫ ꯂꯦꯡꯕꯤꯔꯛꯏꯕ ꯑꯁꯤꯒꯤ ꯊꯧꯔꯝꯁꯤꯗ ꯂꯦꯡꯕꯤꯔꯛꯏꯕ ꯑꯍꯜ ꯂꯃꯟꯁꯤꯡ, ꯑꯃꯥꯀꯤꯔꯁꯤꯡ, ꯀꯣꯟꯆꯨꯁꯤꯡ ꯑꯃꯁꯨꯡ ꯏꯌꯥꯝꯕ ꯙꯔꯃꯅꯤꯅꯆꯤꯡꯕ ꯄꯨꯝꯅꯃꯛꯄꯨ ꯉꯁꯤꯒꯤ ꯊꯧꯔꯝꯁꯤꯗ ꯂꯦꯡꯕꯤꯔꯛꯇꯨꯅ ꯑꯩꯈꯣꯏꯒꯤ ꯊꯧꯔꯝꯁꯤꯕꯨ ꯃꯄꯨꯡ ꯐꯥꯕꯒꯤꯗꯃꯛꯇ ꯃꯇꯝ ꯀꯥꯏꯊꯣꯛꯅ ꯂꯦꯡꯕꯤꯔꯛꯄꯒꯤꯗꯃꯛꯇ ꯀꯃꯤꯇꯤ ꯃꯥꯏꯀꯩꯗꯒꯤ ꯍꯟꯅ ꯍꯟꯅ ꯏꯀꯥꯏ ꯈꯨꯝꯅꯖꯔꯤ꯫ ꯑꯩꯈꯣꯏꯒꯤ ꯉꯁꯤꯒꯤ ꯑꯅꯤꯁꯨꯕ ꯁꯥꯟꯅꯕꯁꯤꯒ ꯔꯦꯐꯥꯔꯤꯒꯤ ꯖꯖꯃꯦꯟ ꯑꯣꯏꯅ ꯊꯧ ꯄꯨꯕꯤꯔꯤ ꯁ꯭ꯇꯦꯠ ꯃꯅꯤꯄꯨꯔꯤ ꯀꯥꯡ ꯑꯦꯁꯣꯁꯤꯌꯦꯁꯟꯒꯤ ꯏꯀꯥꯏ ꯈꯨꯝꯅꯅꯤꯡꯉꯥꯏ ꯑꯣꯏꯔꯕ ꯃꯦꯝꯕꯔ ꯁ꯭ꯔꯤ ꯑꯥꯅꯟꯗ ꯁꯤꯡ꯫ ꯊꯥꯒꯠꯆꯔꯤ ꯑꯥꯅꯟꯗ ꯁꯤꯡꯕꯨ ꯌꯥꯝꯅ ꯅꯤꯡꯊꯤꯅꯤꯡꯉꯥꯏꯅ ꯉꯁꯤꯒꯤ ꯖꯖꯀꯤ ꯊꯧ ꯄꯨꯕꯤꯕꯒꯤꯗꯃꯛꯇ꯫ ꯃꯊꯪꯗ ꯇꯥꯄꯣꯁ, ꯗꯥꯛꯇꯔ ꯇꯥꯄꯣꯁ꯫ ꯗꯥꯛꯇꯔ ꯇꯥꯄꯣꯁ, ꯆꯥꯛꯄꯩꯁꯦ ꯑꯃꯠꯇ ꯑꯣꯏꯁꯨ ꯄꯥꯟꯕꯒꯤꯗꯃꯛ ꯁꯦꯝ ꯁꯥꯔꯦ, ꯑꯗꯨꯕꯨ ꯄꯥꯟꯈꯤꯕ ꯉꯝꯈꯤꯗꯦ꯫ ꯃꯊꯪꯗ ꯁꯨꯖꯤ꯫ ꯁꯨꯖꯤ, ꯌꯦꯡꯉꯁꯤ ꯁꯨꯖꯤꯒꯤ ꯆꯥꯛꯄꯩꯒꯤ ꯈꯨꯀꯥꯞ꯫ ꯑꯝꯁꯥ ꯇꯥꯡꯈꯨꯜꯒꯤ ꯃꯤꯡ ꯆꯜꯂꯕ ꯁꯥꯟꯅꯔꯣꯏ ꯁꯨꯖꯤ, ꯑꯗꯨꯕꯨ ꯃꯍꯥꯛꯁꯨ ꯄꯥꯟꯈꯤꯕ ꯉꯝꯈꯤꯗꯦ꯫ ꯃꯊꯪꯗ ꯔꯤꯃꯣꯟ, ꯃꯇꯥꯏ ꯑꯆꯧꯕꯗ ꯂꯩꯔꯤꯕ ꯔꯤꯃꯣꯟ꯫ ꯑꯁꯤꯗꯤ ꯁꯣꯏꯕ ꯇꯥꯔꯦ꯫ ꯑꯝꯁꯥ ꯇꯥꯡꯈꯨꯜꯒꯤ ꯍꯧꯖꯤꯛꯐꯥꯎ ꯆꯥꯛꯄꯩ ꯇꯥꯗ꯭ꯔꯤ꯫ ꯐꯥꯏꯅꯦꯜ ꯃꯥꯄꯟꯒꯤ ꯆꯥꯛꯄꯩ ꯇꯥꯕ ꯃꯇꯝꯗ ꯁꯦꯝ ꯁꯥꯔꯤ ꯔꯤꯃꯣꯟ꯫ ꯌꯥꯝꯅ ꯖꯨꯅꯤꯌꯔ ꯄ꯭ꯂꯦꯌꯔ, ꯑꯦꯛꯇꯤꯚ ꯄ꯭ꯂꯦꯌꯔ, ꯑꯝꯁꯥ ꯇꯥꯡꯈꯨꯜ, ꯑꯃꯔ ꯈꯥꯟ ꯊꯥꯒꯠꯆꯔꯤ꯫ ꯑꯗꯨꯕꯨ ꯃꯍꯥꯛꯁꯨ ꯄꯥꯟꯈꯤꯕ ꯉꯝꯈꯤꯗꯦ꯫ ꯃꯊꯪꯗ ꯃꯤꯡ ꯆꯜꯂꯕ ꯁꯥꯟꯅꯔꯣꯏ ꯃꯤꯁꯇꯔ ꯅꯤꯃꯥꯏ꯫ ꯁꯣꯖꯣꯜꯗꯥ꯫ ꯑꯣ, ꯁꯣꯖꯣꯜꯗꯥ꯫ ꯅꯤꯃꯥꯏ꯫ ꯏꯇꯥ ꯆꯤꯜꯂꯥ ꯆꯤꯜꯂꯤꯅ, ꯀꯃꯤꯇꯤꯔ ꯃꯥ ꯆꯤꯜꯂꯥ ꯆꯤꯜꯂꯤꯅ꯫ ꯑꯕꯨ, ꯅꯤꯃꯥꯏ, ꯅꯤꯃꯥꯏ꯫ ꯑꯗꯨ ꯃꯍꯥꯛꯁꯨ ꯄꯥꯟꯈꯤꯕ ꯉꯝꯈꯤꯗꯦ꯫ ꯆꯥꯛꯄꯩ ꯄꯨꯟꯅ ꯍꯧꯖꯤꯛ ꯍꯧꯖꯤꯛ ꯐꯥꯎ ꯑꯝꯁꯥ ꯇꯥꯡꯈꯨꯜ ꯑꯃꯔ ꯈꯥꯟ ꯐꯥꯏꯅꯦꯜ ꯅꯤꯄꯥꯟ ꯑꯃꯁꯨꯡ ꯐꯥꯅꯨꯒ ꯁꯤꯖꯦꯟ ꯇꯥꯡꯈꯨꯜ ꯐꯥꯏꯅꯦꯜ ꯃꯔꯤ꯫ ꯊꯥꯒꯠꯆꯔꯤ ꯇꯥꯡꯈꯨꯜ ꯈꯨꯗꯤꯡꯃꯛꯄꯨ꯫ ꯃꯊꯪꯗ ꯁꯃꯔꯖꯤꯠ꯫ ꯄꯥꯜꯂꯦ, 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 ꯁꯤꯔꯦ꯫ ꯄꯥꯜꯂꯦ, ꯁꯤꯔꯦ, ꯐꯥꯡꯕꯗ ꯄꯥꯟꯖꯜ꯫ ꯐꯥꯏꯅꯦꯜ꯫ ꯑꯗꯨꯕꯨ ꯈꯖꯤꯛꯀꯤ ꯀꯥꯞꯈꯤꯕ ꯉꯝꯈꯤꯗꯦ꯫ ꯃꯊꯪꯗ ꯁꯇ꯭ꯌꯖꯤꯠ꯫ ꯁꯇ꯭ꯌꯖꯤꯠ, ꯁꯇ꯭ꯌꯖꯤꯠ꯫ ꯁꯇ꯭ꯌꯖꯤꯠ꯫ ꯁꯇ꯭ꯌꯖꯤꯠ, ꯌꯦꯡꯉꯁꯤ꯫ ꯐꯥꯏꯅꯦꯜ꯫ ꯑꯗꯨꯕꯨ ꯈꯖꯤꯛꯇꯃꯛꯇ ꯑꯦꯠꯇ ꯍꯥꯏꯗꯨꯅ ꯐꯥꯡꯈꯤꯕ ꯉꯝꯈꯤꯗꯦ꯫ ꯃꯊꯪꯗ ꯏꯪꯅ ꯇꯞꯅ ꯆꯪꯁꯜꯂꯛꯑꯦ꯫ ꯁꯤꯗꯤ ꯁꯣꯏꯕ ꯇꯥꯔꯦ, ꯂꯤꯌꯦꯟ ꯀꯥꯡꯕꯨ ꯊꯥꯅꯨꯒꯥꯁ ꯃꯥꯏꯊꯤꯕ ꯇꯥꯔꯦ ꯍꯥꯏꯅ ꯏꯪꯅ ꯇꯞꯅ ꯆꯪꯁꯜꯂꯦ꯫ ꯔꯨꯞꯆꯥꯟ, ꯃꯤꯡ ꯆꯠꯂꯕ ꯁꯥꯟꯅꯔꯣꯏ, ꯃꯅꯤꯄꯨꯔꯗꯁꯨ ꯁꯥꯟꯅꯔꯤꯕ ꯃꯤꯡ ꯆꯠꯂꯕ ꯁꯥꯟꯅꯔꯣꯏ ꯃꯤꯁꯇꯔ ꯔꯨꯞꯆꯥꯟ꯫ ꯌꯦꯡꯉꯁꯤ꯫ ꯔꯨꯞꯆꯥꯟꯒꯤ ꯈꯨꯀꯥꯞ ꯐꯥꯏꯅꯦꯜ꯫ ꯑꯗꯨꯕꯨ ꯑꯣꯏꯗ ꯍꯥꯏꯈꯤꯅ ꯐꯥꯡꯈꯤꯕ ꯉꯝꯈꯤꯗꯦ꯫ ꯃꯊꯪꯗ ꯇꯤꯝꯒꯤ ꯂꯨꯆꯤꯡꯕ, ꯇꯤꯝ ꯂꯤꯗꯔ, ꯂꯤꯖꯦꯟ ꯀꯥꯡꯕꯨ ꯊꯥꯅꯨꯒꯥꯁ, ꯃꯤꯁꯇꯔ ꯑꯁꯔ꯫ ꯑꯁꯔ, ꯇꯤꯝꯒꯤ ꯌꯥꯝꯅ ꯃꯤꯡ ꯆꯠꯂꯕ ꯁꯥꯟꯅꯔꯣꯏ, ꯂꯨꯆꯤꯡꯕ ꯁꯥꯟꯅꯔꯣꯏ, ꯇꯤꯝ ꯂꯤꯗꯔ, ꯃꯤꯁꯇꯔ ꯑꯁꯔ꯫ ꯌꯦꯡꯉꯁꯤ, ꯅꯝꯊ ꯀꯥꯞꯄꯗ ꯁꯦꯝ ꯁꯥꯔꯦ꯫ ꯑꯁꯔ, ꯌꯦꯡꯉꯁꯤ꯫ ꯑꯗꯨꯕꯨ ꯐꯥꯡꯈꯤꯕ ꯉꯝꯈꯤꯗꯦ꯫ ꯃꯇꯝ ꯅꯨꯡꯁꯤꯕꯤꯌꯨ꯫ ꯃꯇꯝ ꯍꯥꯏꯕꯁꯤꯕꯨ ꯀꯅꯥꯝꯇ ꯉꯥꯏꯔ ꯂꯩꯕ ꯅꯠꯇꯦ꯫ ꯃꯇꯝ ꯅꯨꯡꯁꯤꯕꯤꯌꯨ꯫ ꯍꯧꯖꯤꯛ ꯍꯧꯖꯤꯛ ꯐꯥꯎ ꯍꯥꯐ ꯇꯥꯏꯝꯒꯤ ꯃꯇꯨꯡꯗ ꯃꯤꯅꯤꯠ 10ꯃꯨꯛ ꯍꯦꯜꯂꯦ꯫ ꯐꯥꯏꯅꯦꯜ꯫ ꯐꯥꯡꯈꯤꯕ ꯉꯝꯈꯤꯗꯦ꯫ ꯃꯊꯪꯗ ꯑꯅꯟꯇ꯫ ꯌꯥꯝꯅ ꯃꯤꯡ ꯆꯠꯂꯕ ꯁꯥꯟꯅꯔꯣꯏꯅꯤ꯫ ꯂꯤꯖꯦꯟ ꯀꯥꯡꯕꯨ ꯊꯥꯅꯨꯒꯥꯁꯀꯤ, ꯊꯥꯅꯨꯒꯥꯁ ꯂꯝꯗꯝꯒꯤ ꯌꯥꯝꯅ ꯑꯦꯛꯇꯤꯚ ꯑꯣꯏꯕ ꯄ꯭ꯂꯦꯌꯔꯅꯤ꯫ ꯃꯤꯡ ꯆꯠꯂꯕ ꯁꯥꯟꯅꯔꯣꯏꯅꯤ꯫ ꯃꯊꯪꯗ ꯌꯥꯎꯕ ꯁꯥꯟꯅꯔꯣꯏꯅꯤ꯫ ꯃꯤꯁꯇꯔ ꯑꯅꯟꯇ꯫ ꯌꯦꯡꯉꯁꯤ꯫ ꯑꯅꯟꯇꯒꯤ ꯈꯨꯀꯥꯞ꯫ ꯑꯗꯨꯕꯨ ꯑꯥꯎꯠ ꯑꯣꯐ ꯇꯥꯏꯝ, ꯍꯥꯏꯕꯗꯤ ꯇꯥꯏꯝ ꯂꯦꯡꯈꯤꯕ ꯃꯇꯨꯡ ꯑꯣꯏꯅ ꯑꯩꯈꯣꯏꯒꯤ ꯒꯥꯔꯖꯤꯌꯟꯅ ꯈꯔ ꯂꯧꯕꯤꯒꯅꯨ, ꯈꯤꯇꯪ ꯈꯤꯇꯪ ꯏꯪ ꯇꯞꯁꯤ, ꯏꯪ ꯇꯞꯁꯤ꯫ ꯑꯩꯈꯣꯏ ꯔꯦꯐꯥꯔꯤꯅ ꯃꯍꯥꯛꯀꯤ ꯖꯖꯃꯦꯟꯒꯤ ꯃꯥꯒꯤ ꯗꯥꯏꯇ ꯍꯥꯏꯕꯗꯤ ꯃꯥꯒꯤ একটা, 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 দুই জায়গা তিন। দুই জায়গা তিন। খালি মোহাম্মদ টাঙ্গাই। Kathoi Nama. Kobubi Mingda. Kathoi Nama. ꯑꯃ ꯁꯤꯒꯤ ꯅꯠꯇ꯭ꯔꯣ? ꯑꯃ ꯁꯤꯔꯦ꯫ ꯃꯔꯤ, ꯃꯔꯤ, ꯑꯣ, দুই জায়গা থাকো, দুই জায়গা থাকো। ওটা দুই আছিল, ওটা দুই আছিল। Adubo mahaksu pan pibanang kide, Kachanda Amsa Kangpokpi Sanaroi, Langjegi, oidani riba chakphai tanba Amsa Kangpokpi toku, adubo mahaksu pan pibanang kide, Kachanda Suji. সমাগত সুধী ক্রীড়ামোদী দর্শকবৃন্দ, প্রথম মেয়র কাপ আন্তঃমণিপুরী কাং 2022 আপনারা দেখতে পাচ্ছেন। মণিপুরী জাতির ঐতিহ্যভূমি এই প্রাচীনতম খেলা হচ্ছে এই কাং খেলা। এবার এই প্রথমবারের মতো সিলেট সিটি কর্পোরেশনের মাননীয় মেয়র জনাব আরিফুল হক চৌধুরী মহোদয়ের পৃষ্ঠপোষকতায় এবারে প্রথমবারের মতো এই টুর্নামেন্ট অনুষ্ঠিত হচ্ছে। যারা আমাদের এই টুর্নামেন্টকে সহযোগিতা করেছেন, তাদের সকলকে আয়োজক কমিটির পক্ষ থেকে, সমস্ত মণিপুরীবাসীর পক্ষ থেকে অনেক অনেক প্রীতি ও শুভেচ্ছা এবং ধন্যবাদ জানাচ্ছি। আপনারা দেখতে পাচ্ছেন আজকের এই সুপার সিক্স রাউন্ডের দ্বিতীয় খেলা। দ্বিতীয় খেলায় দুইটি শক্তিশালী দল অংশগ্রহণ করছেন, আমসা কাংপুর আমরখানা ভার্সেস ভানুগাছ লিজেন্ড কাংপুর। উপস্থিত সমাগত সুধী দর্শক মণ্ডলী, সুধী ক্রীড়ামোদী দর্শক সকলকে আয়োজক কমিটির পক্ষে অনেক অনেক প্রীতি ও শুভেচ্ছা জানাচ্ছি। ধন্যবাদ। Chakphai amase subaidamukta sem sari, ꯌꯥꯝꯅ ꯃꯤꯡ ꯆꯠꯂꯕ ꯁꯥꯟꯅꯔꯣꯏ ꯃꯤꯁꯇꯔ ꯅꯤꯃꯥꯏ ꯌꯦꯡꯉꯁꯤ꯫ ꯐꯖꯩ, ꯑꯗꯨꯕꯨ ꯍꯣꯏꯗ ꯍꯥꯏꯈꯤꯅ꯫ ꯄꯥꯡꯈꯤꯕ ꯉꯝꯈꯤꯗ꯭ꯔꯦ꯫ ꯈꯨꯠ ꯑꯣꯟꯅꯔꯦ꯫ ꯍꯧꯖꯤꯛ ꯍꯧꯖꯤꯛ ꯐꯥꯎ ꯑꯞꯁꯥ ꯀꯥꯡꯕꯨ ꯑꯃꯣꯔ ꯍꯅꯥꯒꯤ ꯄꯥꯟꯖꯜ 8 ꯑꯃꯁꯨꯡ ꯂꯤꯖꯦꯟ ꯇꯥꯡꯈꯨꯜ ꯊꯅꯨꯒꯥꯁꯀꯤ ꯄꯥꯟꯖꯜ 4꯫ ꯃꯊꯪꯗ ꯑꯅꯟꯇ꯫ ꯌꯥꯝꯅ ꯃꯤꯡ ꯆꯠꯂꯕ ꯁꯥꯟꯅꯔꯣꯏꯅꯤ ꯑꯅꯟꯇ꯫ ꯌꯥꯝꯅ ꯏꯪꯅ ꯇꯞꯅ ꯆꯪꯁꯜꯂꯦ ꯑꯅꯟꯇ꯫ ꯁꯤꯗꯤ ꯃꯥꯏꯊꯤꯕ ꯇꯥꯔꯦ ꯂꯤꯖꯦꯟ ꯇꯥꯡꯈꯨꯜ ꯍꯥꯏꯅ, ꯑꯗꯨꯕꯨ ꯃꯥꯁꯨ ꯀꯥꯡ ꯁꯣꯟꯈꯤꯕꯒꯤ ꯃꯔꯝ ꯑꯗꯨꯅ ꯂꯥꯃꯥ ꯕꯖꯥꯔꯒꯤ ꯑꯕꯨ ꯑꯝꯇꯪ ꯁꯤꯗ ꯑꯝꯇꯪ ꯌꯦꯡꯕꯤꯌꯨ꯫ ꯁꯨꯙꯤꯔ ꯄꯥꯡꯈꯤꯕ ꯉꯝꯈꯤꯗꯦ꯫ ꯃꯊꯪꯗ ꯗꯤꯄꯨ ꯁꯔꯃ꯫ ꯄꯥꯟꯖꯜ, ꯄꯥꯟꯖꯜ꯫ ꯗꯤꯄꯨ ꯁꯔꯃ, ꯊꯥꯒꯠꯆꯔꯤ ꯗꯤꯄꯨꯕꯨ꯫ ꯄꯥꯟꯖꯜ 5, ꯕꯪꯒ꯭ꯂꯥꯗꯦꯁ ꯂꯤꯖꯦꯟ ꯇꯥꯡꯈꯨꯜ ꯄꯥꯟꯖꯜ 5 ꯑꯃꯁꯨꯡ ꯑꯞꯁꯥ ꯀꯥꯡꯈꯨꯜ ꯑꯕꯨꯜ ꯈꯥꯅꯥ ꯄꯥꯟꯖꯜ 8꯫ ꯄꯥꯟꯖꯜ 6ꯀꯤꯗꯃꯛꯇ ꯆꯥꯛꯊꯣꯏ ꯀꯥꯕ ꯁꯦꯝ ꯁꯥꯔꯤ ꯁꯩꯇꯖꯤꯠ꯫ ꯑꯗꯨꯕꯨ ꯄꯥꯡꯈꯤꯕ ꯉꯝꯈꯤꯗꯦ꯫ ꯃꯊꯪꯗ ꯂꯥꯡꯖꯩꯗ ꯂꯩꯔꯤꯕ ꯁꯥꯟꯅꯔꯣꯏ ꯆꯥꯛꯊꯣꯏ ꯀꯥꯕ ꯁꯨꯙꯤꯔ꯫ ꯂꯥꯡꯖꯩꯗ ꯂꯩꯔꯤꯕ ꯁꯥꯟꯅꯔꯣꯏ ꯃꯤꯁꯇꯔ ꯁꯨꯙꯤꯔ꯫ ꯆꯠꯇꯣꯏꯁꯦ ꯑꯃꯁꯨꯡ ꯄꯥꯡꯒꯜ ꯁꯦꯝ ꯁꯥꯔꯤ ꯁꯨꯙꯤꯔ꯫ ꯐꯥꯏꯌꯦ! ꯑꯗꯨꯕꯨ ꯑꯣꯏꯗ ꯍꯥꯏꯊꯤꯅ ꯄꯥꯡꯂꯨꯕ ꯉꯝꯈꯤꯗꯦ꯫ ꯃꯊꯪꯗ ꯁꯔꯃ, ꯗꯤꯄꯨ ꯁꯔꯃ꯫ ꯐꯖꯩ꯫ ꯑꯗꯨꯕꯨ ꯌꯦꯠꯇ ꯍꯥꯏꯗꯅ ꯄꯥꯡꯈꯤꯕ ꯉꯝꯈꯤꯗꯦ꯫ ꯃꯊꯪꯗ ꯁꯤꯗꯤ ꯁꯣꯏꯕ ꯇꯥꯔꯦ ꯍꯥꯏꯕꯒꯤ ꯇꯤꯝꯒꯤ ꯂꯨꯆꯤꯡꯕ ꯃꯤꯁꯇꯔ ꯑꯁꯛ, ꯇꯤꯝꯒꯤ ꯀꯦꯞꯇꯦꯟ, ꯌꯦꯟꯅꯁꯤ, ꯆꯠꯇꯣꯏꯁꯦ, ꯑꯃꯁꯨꯡ ꯑꯗꯨꯕꯨ ꯑꯣꯏꯗ ꯍꯥꯏꯈꯤꯕ ꯄꯥꯟꯈꯤꯕ ꯉꯝꯍꯧꯗꯔꯦ꯫ ꯃꯊꯪꯗ ꯑꯅꯟꯇ꯫ ꯑꯅꯟꯇ꯫ ꯃꯇꯥꯏ ꯑꯆꯧꯕꯗ ꯂꯩꯔꯤꯕ ꯂꯤꯖꯦꯟ ꯇꯥꯡꯈꯨꯜꯒꯤ ꯁꯥꯟꯅꯔꯣꯏ ꯃꯤꯁꯇꯔ ꯑꯅꯟꯇ꯫ ꯐꯖꯩ꯫ ꯑꯗꯨꯕꯨ ꯌꯥꯝꯅ ꯌꯦꯠꯇ ꯍꯥꯏꯗꯨꯅ ꯄꯥꯟꯈꯤꯕ ꯉꯝꯈꯤꯗ꯭ꯔꯦ꯫ ꯃꯊꯪꯗ ꯔꯨꯞꯆꯥ꯫ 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 ꯌꯦꯡꯉꯁꯤ꯫ ꯔꯨꯞꯆꯥꯒꯤ ꯆꯠꯈ꯭ꯔꯦ ꯇꯥꯡꯈꯨꯜꯗ꯫ ꯐꯖꯩ꯫ ꯑꯗꯨꯕꯨ ꯃꯍꯥꯛꯁꯨ ꯐꯖꯩ꯫ ꯇꯥꯕ ꯉꯝꯗ꯭ꯔꯦ꯫ ꯍꯧꯖꯤꯛ ꯍꯧꯖꯤꯛ ꯐꯥꯎ ꯄꯥꯟꯖꯜ ꯑꯥꯛꯁꯄꯥ ꯇꯥꯡꯈꯨꯜꯒꯤ ꯄꯥꯟꯖꯜ 8 ꯑꯃꯁꯨꯡ ꯑꯗꯨꯒ ꯂꯤꯖꯦꯟ ꯇꯥꯡꯈꯨꯜꯒꯤ ꯄꯥꯟꯖꯜ 5꯫ ꯆꯠꯈ꯭ꯔꯦ ꯅꯥꯕ, ꯁꯣꯝꯗ ꯁꯦꯝ ꯁꯥꯔꯦ, ꯂꯥꯎꯔꯛꯄ꯫ ꯐꯖꯩ꯫ ꯑꯗꯨꯕꯨ ꯈꯖꯤꯛꯀꯤꯗꯃꯛꯇ ꯄꯥꯟꯈꯤꯕ ꯉꯝꯈꯤꯗꯦ꯫ ꯆꯠꯈ꯭ꯔꯦ ꯅꯥꯕ ꯄꯥꯡꯂꯦ꯫ ꯑꯩꯈꯣꯏꯒꯤ ꯊꯧꯔꯝꯁꯤꯒ ꯂꯦꯡꯕꯤꯔꯛꯑꯦ꯫ ꯉꯁꯤꯒꯤ ꯊꯧꯔꯝꯁꯤꯒ ꯂꯦꯡꯕꯤꯔꯛꯏꯕ ꯃꯩꯇꯩ ꯖꯥꯇꯤꯒꯤ ꯆꯥꯎꯈꯠꯅꯤꯡꯉꯥꯏ ꯂꯥꯟꯃꯤ ꯁ꯭ꯔꯤ ꯃꯥꯃꯥ ꯃꯣꯟꯃꯣꯍꯟ ꯁꯤꯡꯕꯨ ꯀꯃꯤꯇꯤꯒꯤ ꯃꯥꯏꯀꯩꯗꯒꯤ ꯏꯀꯥꯏ ꯈꯨꯝꯅꯖꯔꯤ꯫ ꯑꯩꯈꯣꯏꯒꯤ ꯊꯧꯔꯝ ꯃꯐꯝꯁꯦ ꯈꯤꯇꯪ ꯄꯤꯛꯄꯒꯤ ꯃꯔꯝ ꯑꯣꯏꯗꯨꯅ ꯃꯌꯥꯝꯕꯨ ꯈꯨꯗꯣꯡꯆꯥꯕ ꯐꯝꯐꯝ ꯄꯤꯕ ꯉꯝꯗꯕꯒꯤꯗꯃꯛꯇ ꯉꯥꯛꯄꯤꯒꯅꯤ ꯃꯌꯥꯝꯅ꯫ ꯉꯁꯤꯒꯤ ꯑꯅꯤꯁꯨꯕ ꯁꯥꯟꯅꯕꯅꯤ꯫ ꯑꯅꯤꯁꯨꯕ ꯁꯥꯟꯅꯕꯁꯤꯗ ꯃꯤꯡ ꯆꯜꯂꯕ ꯁꯥꯟꯅꯔꯣꯏꯅꯤ ꯑꯅꯤꯃꯛꯁꯨ꯫ ꯑꯛꯁꯥ ꯇꯥꯡꯈꯨꯜ ꯑꯃꯔꯈꯥꯅꯥ ꯑꯃꯁꯨꯡ ꯄꯥꯟꯗꯨꯒ ꯂꯤꯖꯦꯟ ꯇꯥꯡꯈꯨꯜ ꯁꯥꯟꯅꯔꯣꯏ ꯈꯨꯗꯤꯡꯃꯛꯄꯨ ꯉꯁꯤ ꯊꯧꯔꯝ ꯁꯤꯜꯂꯝꯖꯔꯤꯕ ꯀꯃꯤꯇꯤꯒꯤ ꯃꯥꯏꯀꯩꯗꯒꯤ, ꯁ꯭ꯇꯦꯠ ꯃꯅꯤꯄꯨꯔꯤ ꯀꯥꯡ ꯑꯦꯁꯣꯁꯤꯌꯦꯁꯟꯒꯤ ꯃꯥꯏꯀꯩꯗꯒꯤ ꯍꯟꯅ ꯍꯟꯅ ꯊꯥꯒꯠꯆꯕ ꯂꯣꯏꯅꯅ ꯏꯀꯥꯏ ꯈꯨꯝꯅꯖꯔꯤ꯫ ꯃꯌꯥꯝꯒꯤ ꯊꯧꯖꯥꯜꯅ, ꯃꯌꯥꯝꯒꯤ ꯇꯦꯡꯕꯥꯡꯕꯤꯅ ꯉꯁꯤꯒꯤ ꯍꯟꯗꯛꯀꯤ ꯑꯍꯥꯟꯕ ꯃꯦꯌꯔ ꯀꯞ ꯑꯟꯇꯔ ꯃꯅꯤꯄꯨꯔꯤ ꯀꯥꯡ ꯇꯨꯔꯅꯥꯃꯦꯟꯠꯁꯤ ꯃꯄꯨꯡ ꯐꯥꯅ ꯍꯥꯏꯖꯕ ꯑꯆꯦꯠꯄ ꯊꯥꯖꯕ ꯊꯝꯖꯩ꯫ ꯃꯌꯥꯝ ꯃꯇꯝ ꯀꯥꯏꯊꯣꯛꯅ ꯊꯧꯔꯝ ꯈꯨꯗꯤꯡꯒꯤ ꯂꯦꯡꯕꯤꯔꯛꯇꯨꯅ ꯑꯩꯈꯣꯏ ꯁꯥꯟꯅꯔꯣꯏ ꯈꯨꯗꯤꯡꯃꯛꯄꯨ ꯊꯣꯛꯂꯛꯄꯒꯤꯗꯃꯛꯇ ꯀꯃꯤꯇꯤꯒꯤ ꯃꯥꯏꯀꯩꯗ ꯍꯟꯅ ꯍꯟꯅ ꯂꯥꯎꯊꯣꯛꯆꯔꯤ꯫ ꯉꯁꯤꯒꯤ ꯑꯍꯨꯝꯁꯨꯕ ꯁꯥꯟꯅꯕꯗ ꯃꯌꯥꯝꯅ ꯈꯧꯔꯥꯡꯅ ꯂꯩꯔꯤꯕ ꯒꯣꯄꯥꯜ ꯗꯦꯕ ꯀꯥꯡꯈꯨꯜ ꯃꯅꯤꯄꯨꯔ ꯑꯃꯁꯨꯡ ꯅꯌꯥꯕꯖꯥꯔ ꯀꯥꯡꯈꯨꯜꯒꯤ ꯁꯥꯟꯅꯕꯅꯤ꯫ ꯃꯌꯥꯝ ꯃꯤꯠꯌꯦꯡ ꯇꯥꯕꯤꯔ ꯉꯁꯤꯒꯤ ꯊꯧꯔꯝꯁꯤꯕꯨ ꯃꯄꯨꯡ ꯐꯥꯕꯒꯤꯗꯃꯛꯇ ꯀꯃꯤꯇꯤꯒꯤ ꯃꯥꯏꯀꯩꯗꯒꯤ ꯍꯟꯅ ꯍꯟꯅ ꯂꯥꯎꯊꯣꯛꯆꯔꯤ꯫ ꯏꯁꯤꯡ ꯌꯥꯎꯗꯅ ꯉꯥ ꯍꯤꯡꯕ ꯉꯝꯗꯕꯒꯨꯝ, ꯐꯥꯕꯧ ꯌꯥꯎꯗꯅ ꯊꯧꯔꯝ ꯃꯄꯨꯡ ꯐꯥꯗꯦ꯫ ꯃꯔꯝ ꯑꯗꯨꯅ ꯐꯥꯕꯧ ꯈꯨꯗꯤꯡꯃꯛꯄꯨ ꯑꯩꯈꯣꯏꯒꯤ ꯈꯨꯗꯥꯞ ꯁꯤꯔꯥꯡꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯊꯧꯔꯝ ꯄꯨꯝꯅꯃꯛꯇ ꯂꯦꯡꯕꯤꯔꯛꯇꯨꯅ ꯁꯥꯟꯅꯔꯣꯏ ꯈꯨꯗꯤꯡꯃꯛꯄꯨ ꯊꯥꯒꯠꯄꯒꯤꯗꯃꯛꯇ ꯊꯥꯒꯠꯆꯔꯤ꯫ ꯃꯊꯪꯗ ꯁꯨꯙꯤꯔ꯫ ꯀꯥꯡ ꯊꯤꯟꯕꯤꯌꯨ, ꯃꯔꯨ ꯊꯤꯟꯕꯤꯌꯨ, ꯀꯛꯊꯦꯡ ꯃꯔꯨ ꯊꯤꯟꯕꯤꯌꯨ꯫ ꯃꯇꯝ ꯅꯨꯡꯁꯤꯕꯤꯌꯨ꯫ ꯐꯖꯔꯦ, ꯐꯖꯔꯦ꯫ ꯑꯗꯨꯕꯨ ꯀꯥꯟꯈꯤꯕ ꯉꯝꯈꯤꯗꯦ꯫ ꯃꯤꯅꯤꯠ 20ꯃꯨꯛ, ꯍꯥꯐ ꯇꯥꯏꯝꯒꯤ ꯃꯇꯨꯡꯗ ꯃꯤꯅꯤꯠ 20ꯃꯨꯛ ꯆꯠꯁꯜꯂꯦ꯫ ꯑꯔꯣ ꯑꯇꯩ ꯃꯤꯅꯤꯠ 40 ꯃꯇꯨꯡꯗ ꯑꯩꯈꯣꯏ ꯁꯥꯟꯅꯕ ꯂꯣꯏꯔꯅꯤ꯫ ꯃꯔꯝ ꯑꯗꯨꯅ ꯁꯥꯟꯅꯔꯣꯏ ꯈꯨꯗꯤꯡꯃꯛ ꯃꯇꯝ ꯅꯨꯡꯁꯤꯕꯤꯌꯨ꯫ ꯃꯇꯝ ꯍꯥꯏꯕꯗꯨꯁꯨ ꯀꯅꯥꯒꯤꯗꯃꯛꯇ ꯉꯥꯏꯅ ꯂꯩꯕ ꯅꯠꯇꯦ꯫ ꯃꯔꯝ ꯑꯗꯨꯅ ꯃꯇꯝ ꯅꯨꯡꯁꯤꯕꯤꯌꯨ꯫ ꯂꯦꯡꯕꯤꯔꯤꯕ ꯑꯣꯖꯥ ꯈꯨꯗꯤꯡꯃꯛꯄꯨ ꯊꯥꯒꯠꯆꯔꯤ꯫ ꯇꯤꯝꯒꯤ ꯂꯨꯆꯤꯡꯂꯤꯕ ꯑꯁ, ꯑꯗꯨꯕꯨ ꯃꯍꯥꯛꯁꯨ ꯄꯥꯟꯈꯤꯕ ꯉꯝꯈꯤꯗꯦ꯫ ꯃꯊꯪꯗ ꯗꯤꯄꯨ ꯇꯧ꯫ ꯐꯖꯩ꯫ ꯐꯩ꯫ ꯊꯥꯒꯠꯆꯔꯤ꯫ ꯊꯥꯒꯠꯆꯔꯤ ꯗꯤꯄꯨ ꯁꯔꯃ꯫ ꯗꯤꯄꯨ ꯁꯔꯃꯒꯤ ꯃꯤꯡꯗ ꯆꯠꯊꯣꯏꯅꯥ ꯑꯃ꯫ ꯃꯊꯪꯗ ꯆꯠꯊꯣꯏꯁꯦ ꯁꯣꯟꯕꯒꯤꯗꯃꯛꯇ ꯁꯦꯝ ꯁꯥꯔꯦ꯫ ꯔꯨꯞꯆꯥꯟ꯫ ꯔꯨꯞꯆꯥꯟ ꯐꯖꯩ꯫ ꯑꯗꯨꯕꯨ ꯄꯥꯟꯈꯤꯕ ꯉꯝꯗꯔꯦ꯫ ꯁꯥꯏꯠ ꯑꯣꯚꯔ ꯍꯥꯏꯕꯗꯤ ꯃꯥꯟꯅꯔꯦ꯫ ꯑꯩ, ꯀꯅꯥꯏ ꯀꯅꯥꯏ ꯃꯆꯥꯁꯤꯡꯅꯣ ꯍꯥ? ꯐꯖꯩ ꯑꯗꯨꯕꯨ ꯐꯪꯈꯤꯕꯅ ꯈꯤꯇꯪ ꯃꯇꯝꯗ ꯂꯥꯛꯂꯤꯗ ꯑꯝꯁꯥ ꯀꯥꯡꯈꯨꯜꯒꯤ ꯃꯤꯡ ꯆꯠꯂꯕ ꯁꯥꯟꯅꯔꯣꯏ ꯈꯥꯏꯗꯦꯝ ꯑꯣꯄꯨ꯫ ꯈꯥꯏꯗꯦꯝ ꯑꯣꯄꯨ꯫ ꯑꯩꯈꯣꯏ ꯅꯥꯝ ꯑꯁꯤ ꯁꯨꯍꯟꯕꯒꯤꯗꯃꯛꯇ ꯁꯦꯟꯇꯔ ꯑꯣꯄꯨ ꯑꯗꯨꯕꯨ ꯐꯪꯈꯤꯕ ꯉꯝꯈꯤꯗꯦ꯫ ꯃꯊꯪꯗ ꯅꯔꯛꯇꯝ꯫ ꯃꯤꯡ ꯆꯠꯂꯕ ꯁꯥꯟꯅꯔꯣꯏ ꯃꯤꯁꯇꯔ ꯅꯔꯛꯇꯝ, ꯅꯔꯛꯇꯝ ꯁꯤꯡꯍ ꯃꯥꯗꯥꯏ꯫ ꯑꯩꯈꯣꯏꯒꯤ ꯇꯥꯟꯕ ꯂꯥꯡꯖꯩꯒꯤ ꯌꯨꯝꯗ ꯁꯥꯟꯅꯔꯤꯕ ꯁꯥꯟꯅꯔꯣꯏ ꯃꯤꯁꯇꯔ ꯅꯔꯛꯇꯝ ꯃꯍꯥꯛꯁꯨ ꯄꯥꯟꯈꯤꯕ ꯉꯝꯈꯤꯗꯦ꯫ ꯆꯠꯄꯩ ꯇꯥꯟꯕꯅ ꯐꯥꯔꯛꯇꯕꯗ ꯔꯤꯄꯣꯟ ꯍꯣꯏꯔꯦ꯫ ꯃꯇꯥꯏ ꯈꯨꯁꯤꯗ ꯂꯩꯔꯤꯕ ꯃꯤꯡ ꯆꯜꯂꯕ ꯁꯥꯟꯅꯔꯣꯏ ꯗꯥꯛꯇꯔ ꯇꯥꯄꯣꯁ꯫ ꯗꯥꯛꯇꯔ ꯇꯥꯄꯣꯁꯁꯨ ꯌꯥꯝꯅ ꯅꯨꯡꯁꯤ ꯅꯨꯡꯉꯥꯏꯅ ꯂꯦꯡꯕꯤꯔꯤ ꯀꯥꯞꯇꯨꯅ ꯆꯠꯄꯩꯁꯦ ꯁꯣꯏꯔꯦ꯫ ꯆꯠꯄꯩ ꯅꯥꯃ ꯃꯃꯤꯡꯗ ꯇꯥꯄꯣꯁꯀꯤ ꯃꯤꯡꯗ ꯊꯥꯒꯠꯆꯔꯤ ꯇꯥꯄꯣꯁꯄꯨ꯫ ꯃꯊꯪꯗ ꯄꯦꯅꯦꯜ 9ꯒꯤꯗꯃꯛꯇ ꯁꯦꯝ ꯁꯥꯔꯤ ꯃꯇꯥꯏ ꯑꯆꯧꯕꯗ ꯂꯩꯔꯤꯕ ꯔꯤꯃꯣꯟ꯫ ꯔꯤꯃꯣꯟ, ꯑꯗꯨꯕꯨ ꯌꯦꯠꯇ ꯍꯥꯏꯒꯦꯅ ꯄꯥꯜꯍꯧꯕ ꯉꯝꯈꯤꯗꯦ꯫ ꯃꯊꯪꯗ ꯑꯃꯨꯛꯀ ꯍꯟꯅ ꯗꯥꯛꯇꯔ ꯇꯥꯄꯣꯁ꯫ ꯗꯥꯛꯇꯔ ꯇꯥꯄꯣꯁ, ꯌꯦꯡꯉꯁꯤ꯫ ꯇꯥꯄꯣꯁꯀꯤ ꯂꯝꯈꯥ ꯈꯨꯀꯥꯞ ꯄꯥꯏꯔꯦ, ꯑꯗꯨꯕꯨ ꯌꯦꯠꯇ ꯍꯥꯏꯈ꯭ꯔꯅ ꯄꯥꯟꯕ ꯉꯝꯗꯦ꯫ ꯃꯇꯥꯏ ꯑꯆꯧꯕ, ꯃꯇꯥꯏ ꯈꯨꯁꯤꯗ ꯄꯥꯜꯂꯛꯇꯕꯗ ꯕꯟ ꯉꯥꯛꯄ ꯃꯤꯁꯇꯔ ꯁꯨꯖꯤ꯫ ꯃꯅꯤꯄꯨꯔꯗꯁꯨ ꯁꯥꯟꯅꯔꯤꯕ ꯃꯤꯡ ꯆꯜꯂꯕ ꯁꯥꯟꯅꯔꯣꯏꯅꯤ꯫ ꯌꯦꯡꯉꯁꯤ꯫ ꯁꯨꯖꯤꯠꯀꯤ ꯂꯝꯈꯥ ꯀꯥꯞꯄꯒꯤ ꯈꯨꯀꯥꯞ ꯃꯌꯥꯝ ꯃꯤꯠꯌꯦꯡ ꯇꯥꯕꯤꯔꯁꯤ꯫ ꯁꯨꯖꯤꯠ꯫ ꯁꯨꯖꯤꯠ꯫ ꯁꯨꯖꯤꯠꯀꯤ ꯃꯔꯛ ꯆꯠꯄꯒꯤ ꯈꯨꯀꯥꯞ ꯃꯌꯥꯝ ꯃꯤꯠꯌꯦꯡ ꯇꯥꯕꯤꯔꯁꯤ꯫ ꯌꯦꯡꯉꯁꯤ ꯁꯨꯖꯤꯠꯀꯤ ꯃꯔꯛ ꯆꯠꯄꯒꯤ ꯐꯖꯈ꯭ꯔꯕ ꯈꯨꯀꯥꯞ꯫ ꯉꯁꯤꯒꯤ ꯑꯅꯤꯁꯨꯕ ꯁꯥꯟꯅꯕꯒꯤ AMSA ꯀꯥꯡꯈꯨꯜꯒꯤ ꯃꯤꯡꯗ ꯁꯣꯛꯏ꯫ 505, 505 ꯃꯄꯨꯔꯣꯏꯕꯒꯤꯗꯃꯛꯇ ꯁꯦꯝ ꯁꯥꯔꯤ꯫ ꯅꯤꯃꯥꯏ꯫ ꯅꯤꯃꯥꯏ, 505꯫ ꯌꯦꯡꯉꯁꯤ꯫ ꯅꯤꯃꯥꯏ꯫ ꯑꯗꯨꯕꯨ ꯄꯥꯟꯈꯤꯕ ꯉꯝꯈꯤꯗꯦ꯫ ꯃꯊꯪꯗ ꯑꯣꯄꯨ꯫ ꯍꯥꯏꯗꯦꯟ ꯑꯣꯄꯨ ꯂꯥꯡꯒꯩꯗ ꯁꯥꯟꯅꯔꯤꯕ ꯑꯝꯁꯥ ꯀꯥꯡꯈꯨꯜ ꯊꯧꯗꯥꯝꯒꯤ ꯃꯤꯡ ꯆꯜꯂꯕ ꯁꯥꯟꯅꯔꯣꯏ ꯃꯤꯁꯇꯔ ꯈꯥꯏꯗꯦꯝ ꯑꯣꯄꯨ꯫ ꯌꯦꯡꯉꯁꯤ꯫ 505꯫ ꯑꯗꯨꯕꯨ ꯌꯦꯠꯇ ꯍꯥꯏꯈꯤꯅ ꯄꯥꯜꯂꯨꯕ ꯉꯝꯈꯤꯗꯦ꯫ ꯉꯁꯤ ꯇꯤꯟꯕꯤꯔꯤꯕ ꯏꯃꯥ ꯏꯟꯗꯣꯟꯁꯤꯡ, ꯏꯆꯤꯜ ꯏꯅꯥꯎꯁꯤꯡ, ꯑꯍꯜ ꯂꯃꯟꯁꯤꯡ, ꯏꯌꯥꯝꯕꯁꯤꯡ, ꯃꯔꯨꯞ ꯃꯄꯤꯖꯥꯁꯤꯡ ꯄꯨꯝꯅꯃꯛꯄꯨ ꯃꯤ ꯆꯦꯟꯖ ꯑꯣꯏꯔꯦ꯫ ꯆꯦꯟꯖ꯫ নামটা দিও, সমরজিৎ। ꯕꯤꯖꯦꯟ ꯀꯥꯡꯈꯨꯜꯒꯤ ꯆꯦꯟꯖ ꯑꯣꯏꯔꯦ꯫ সমরজিৎ চেঞ্জ। ꯁꯣꯃꯣꯔꯖꯤꯠ ꯑꯥꯎꯠ, ꯏꯟꯅ ꯀꯅꯥ? অরুণ। ꯑꯔꯨꯟ꯫ অরুণ চেঞ্জ। ꯑꯔꯨꯟ ꯏꯟ ꯑꯃꯁꯨꯡ ꯁꯣꯔꯖꯤꯟ ꯑꯥꯎꯠ꯫ ꯕꯤꯖꯦꯟ ꯀꯥꯡꯈꯨꯜꯒꯤ ꯁꯥꯟꯅꯔꯣꯏ ꯊꯥꯒꯠꯆꯔꯤ꯫ Welcome to Mister Arun. ꯇꯣꯄꯨ꯫ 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 ꯑꯗꯨꯕꯨ ꯌꯥꯝ ꯑꯣꯏꯗ ꯑꯍꯨꯝ, ꯂꯦꯐ ꯇꯤꯝ꯫ ꯍꯧꯖꯤꯛ ꯍꯧꯖꯤꯛ ꯐꯥꯎ ꯑꯝꯁꯥ ꯀꯥꯡꯈꯨꯜꯒꯤ ꯄꯥꯟꯖꯜ 8 ꯑꯃꯁꯨꯡ ꯊꯥꯡꯒ ꯕꯤꯖꯦꯟ ꯀꯥꯡꯈꯨꯜꯒꯤ ꯄꯥꯟꯖꯜ 5꯫ ꯑꯗꯨꯕꯨ ꯑꯔꯨꯟ ꯄꯥꯟꯈꯤꯕ ꯉꯝꯈꯤꯗꯦ꯫ ꯑꯗꯨ ꯄ꯭ꯂꯦꯌꯥꯔꯅꯤ, ꯊꯥꯒꯠꯆꯔꯤ ꯑꯔꯨꯟꯕꯨ꯫ ꯃꯊꯪꯗ ꯁꯣꯠꯇꯗꯤ ꯑꯗꯨꯕꯨ ꯃꯍꯥꯛꯄꯨ ꯄꯥꯟꯈꯤꯗꯦ꯫ ꯁꯨꯙꯤꯔ꯫ ꯕꯤꯖꯦꯟ ꯀꯥꯡꯈꯨꯜꯒꯤ ꯁꯥꯟꯅꯔꯣꯏ ꯃꯤꯁꯇꯔ ꯁꯨꯙꯤꯔ꯫ ꯂꯥꯡꯒꯩꯗ ꯁꯥꯟꯅꯔꯤꯕ ꯕꯤꯖꯦꯟ ꯀꯥꯡꯈꯨꯜꯒꯤ ꯁꯥꯟꯅꯔꯣꯏ ꯆꯥꯛꯊꯣꯏꯁꯤ ꯁꯨꯙꯤꯔꯒꯤꯗꯃꯛꯇ ꯌꯥꯝꯅ ꯁꯦꯝ ꯁꯥꯔꯦ ꯁꯨꯙꯤꯔ꯫ ꯐꯔꯦ, ꯐꯔꯦ꯫ ꯑꯣꯏꯅ ꯕꯣꯜ ꯄꯨꯕꯤꯔꯤ꯫ ꯐꯥꯎꯜ꯫ ꯑꯥꯅꯟꯗꯁꯤ ꯃꯈꯥ ꯇꯥꯛꯆꯔꯤ꯫ ꯌꯥꯝꯅ ꯅꯤꯡꯊꯤꯅ, ꯌꯥꯝꯅ ꯆꯦꯛꯁꯤꯟꯅ ꯖꯁ ꯇꯧꯕꯤꯗꯃꯛꯇ ꯅꯥꯀꯟꯗ ꯇꯤꯝꯒꯤ ꯂꯤꯗꯔ ꯃꯤꯁꯇꯔ ꯑꯥꯔꯁꯟ꯫ ꯐꯖꯩ, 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 ꯊꯥꯒꯠꯆꯔꯤ꯫ ꯊꯥꯒꯠꯆꯔꯤ꯫ ꯑꯁꯣꯛꯄꯨ ꯃꯍꯥꯛꯀꯤ ꯂꯨꯆꯤꯡꯗꯨꯅ ꯉꯁꯤꯒꯤ ꯂꯤꯖꯦꯟ ꯀꯥꯡꯈꯨꯜꯒꯤ ꯇꯤꯝꯒꯤ ꯀꯦꯞꯇꯦꯟ ꯑꯣꯏꯕꯤꯔꯤꯕ ꯃꯇꯤꯛ ꯃꯒꯨꯟ ꯂꯩꯔꯕ ꯁꯥꯟꯅꯔꯣꯏꯅꯤ꯫ ꯊꯥꯒꯠꯆꯔꯤ ꯑꯁꯣꯛꯄꯨ꯫ ꯃꯊꯪꯗ ꯄꯥꯜꯂꯦ, ꯁꯤꯔꯦ꯫ ꯄꯥꯟꯕꯒ ꯄꯥꯟꯖꯜ 6 ꯂꯩꯔꯤꯕ ꯃꯇꯝꯗ ꯁꯦꯝ ꯁꯥꯔꯦ꯫ ꯇꯤꯝꯒꯤ ꯂꯤꯗꯔ ꯂꯨꯆꯤꯡꯕ ꯑꯁꯣꯛ꯫ ꯑꯁꯣꯛ꯫ ꯐꯖꯩ, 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 ꯊꯥꯒꯠꯆꯔꯤ꯫ ꯄꯥꯟꯖꯜ 6꯫ ꯄꯥꯟꯖꯜ 6, ꯍꯅꯨꯕ ꯂꯤꯖꯦꯟ ꯀꯥꯡꯈꯨꯜꯒꯤ ꯄꯥꯟꯖꯜ 6, ꯑꯃꯁꯨꯡ ꯑꯞꯁꯔ ꯀꯥꯡꯈꯨꯜ ꯑꯕꯔꯈꯥꯅꯒꯤ ꯄꯥꯟꯖꯜ 8꯫ ꯃꯊꯪꯗ ꯁꯨꯙꯤꯔ꯫ ꯁꯨꯙꯤꯔ ꯅꯠꯇꯦ꯫ ꯁꯦꯟꯇꯔꯖꯤꯠ, ꯃꯍꯥꯛꯁꯨ ꯄꯥꯟꯈꯤꯕ ꯉꯝꯈꯤꯗꯦ꯫ ꯃꯊꯪꯗ ꯂꯥꯡꯖꯩꯗ ꯁꯥꯟꯅꯔꯤꯕ ꯂꯤꯖꯦꯟ ꯀꯥꯡꯈꯨꯜꯒꯤ ꯁꯥꯟꯅꯔꯣꯏ ꯃꯤꯁꯇꯔ ꯁꯨꯙꯤꯔ꯫ ꯁꯨꯙꯤꯔ, ꯌꯦꯡꯉꯁꯤ꯫ ꯑꯗꯨꯕꯨ ꯂꯥꯏꯕꯛ ꯊꯤꯕꯅꯤ, ꯑꯣꯏꯗ ꯍꯥꯏꯗꯅ ꯄꯥꯜꯂꯝꯃꯤ꯫ ꯃꯊꯪꯗ ꯌꯥꯝꯅ ꯑꯦꯛꯇꯤꯚ ꯑꯣꯏꯕ, ꯌꯥꯝꯅ ꯁꯤꯅꯤꯌꯔ ꯄ꯭ꯂꯦꯌꯔ ꯃꯤꯁꯇꯔ ꯑꯥꯅꯟꯗ꯫ ꯑꯥꯅꯟꯗ, ꯌꯦꯡꯉꯁꯤ꯫ ꯑꯥꯅꯟꯗꯒꯤ ꯈꯨꯀꯥꯎ ꯑꯗꯨꯕꯨ ꯈꯨꯠꯇꯒꯤ ꯀꯥꯡ ꯅꯥꯟꯊꯣꯛꯈꯤꯕ ꯃꯔꯝ ꯑꯣꯏꯗꯨꯅ ꯑꯣꯏꯗ ꯍꯥꯏꯈꯔꯦ꯫ ꯊꯥꯒꯠꯆꯔꯤ꯫ ꯃꯊꯪꯗ ꯇꯤꯝꯒꯤ ꯂꯤꯗꯔ, ꯇꯤꯝꯒꯤ ꯀꯦꯞꯇꯦꯟ, ꯇꯤꯝꯒꯤ ꯂꯨꯆꯤꯡꯕ, ꯌꯥꯝꯅ ꯑꯆꯧꯕ ꯗꯥꯏꯇ꯭ꯋ ꯂꯧꯅ ꯍꯥꯏꯔꯤꯕ ꯂꯤꯖꯦꯟ ꯀꯥꯡꯈꯨꯜꯒꯤ ꯇꯤꯝ ꯂꯤꯗꯔ꯫ ꯑꯗꯨꯕꯨ ꯂꯥꯏꯕꯛ ꯊꯤꯕꯅꯤ, ꯑꯣꯏꯗ ꯍꯥꯏꯈꯤꯅ ꯄꯥꯜꯂꯨꯈꯤꯕ ꯉꯝꯈꯤꯗ꯫ ꯃꯊꯪꯗ ꯗꯤꯄꯨ ꯁꯔꯃ꯫ ꯗꯤꯄꯨ ꯁꯔꯃ꯫ ꯔꯨꯞꯆꯥ꯫ ꯑꯔꯣꯏꯕ ꯈꯨꯀꯥꯎ꯫ ꯆꯠꯈ꯭ꯔꯦ, ꯊꯤꯟꯕꯤꯌꯨ꯫ ꯆꯠꯈ꯭ꯔꯦ, ꯕꯣꯜ ꯑꯃꯇ ꯅꯨꯡꯁꯤꯕꯤꯌꯨ꯫ ꯍꯟꯗꯛꯀꯤ ꯑꯍꯥꯟꯕ ꯇꯣꯔꯅꯥꯃꯦꯟꯠꯁꯤꯗ ꯆꯦꯡꯆꯥꯛ ꯍꯥꯏꯕ ꯁꯣꯏꯗꯅ ꯈꯨꯗꯣꯜꯄꯣꯠ ꯑꯣꯏꯅ ꯄꯤꯊꯣꯛꯄꯒꯤ ꯆꯩꯈꯣꯏꯅꯥ ꯑꯃ꯫ ꯆꯩꯈꯣꯏꯅꯥ ꯑꯃ, ꯔꯨꯞꯆꯥꯟꯒꯤ ꯃꯤꯡꯗ ꯆꯩꯈꯣꯏꯅꯥ ꯑꯃ ꯊꯥꯒꯠꯆꯔꯤ, ꯔꯨꯞꯆꯥꯟꯕꯨ꯫ ꯅꯥꯔꯛꯇꯝ꯫ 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 ꯃꯥꯗꯥꯏ꯫ ꯑꯝꯁꯥ ꯀꯥꯡꯄꯣꯛ ꯑꯕꯣꯔꯈꯅꯥꯒꯤ ꯅꯥꯔꯛꯇꯝ꯫ ꯄ꯭ꯔꯥꯟꯖꯜ ꯃꯛꯄꯟ꯫ ꯑꯝꯁꯥ ꯀꯥꯡꯄꯣꯛꯀꯤ ꯄ꯭ꯔꯥꯟꯖꯜ ꯃꯛꯄꯟ ꯑꯃꯁꯨꯡ ꯚꯥꯔꯠ ꯀꯥꯡꯄꯣꯛꯀꯤ ꯄ꯭ꯔꯥꯟꯖꯜ ꯇꯔꯨ꯫ ꯃꯇꯝ ꯅꯨꯡꯁꯤꯕꯤꯌꯨ꯫ ꯑꯩ ꯇꯨꯡꯗꯒꯤ ꯃꯤ ꯈꯔ ꯂꯧꯊꯣꯛꯄꯤꯌꯨ꯫ ꯄ꯭ꯂꯦꯌꯔ ꯈꯛꯇꯪ ꯇꯨꯡꯗꯒꯤ꯫ ꯇꯣꯞ ꯑꯣꯄꯨ꯫ ꯑꯣꯄꯨ, ꯑꯝꯁꯥ ꯀꯥꯡꯄꯣꯛꯀꯤ ꯂꯥꯡꯖꯩꯒꯤ ꯌꯦꯠꯇ ꯁꯥꯟꯅꯔꯤꯕ ꯆꯛꯄꯩ ꯀꯥꯡꯕ ꯑꯣꯄꯨ, ꯑꯗꯨꯕꯨ ꯕꯦꯗ ꯂꯛ, ꯄꯥꯜꯂꯨꯕ ꯉꯝꯗ꯭ꯔꯦ, ꯃꯊꯪꯗ ꯅꯔꯣꯇꯣꯝ꯫ ꯅꯔꯣꯇꯣꯝ꯫ ꯅꯔꯣꯇꯣꯝ ꯗꯥꯁ ꯊꯥꯀꯨꯔ꯫ ꯃꯗꯥꯏ, ꯌꯦꯡꯉꯁꯤ꯫ ꯐꯖꯩ, ꯑꯗꯨꯕꯨ ꯃꯍꯥꯛ ꯄꯥꯟꯈꯤꯕ ꯉꯝꯈꯤꯗꯦ꯫ ꯃꯊꯪꯗ ꯇꯥꯄꯣꯁ, ꯗꯥꯛꯇꯔ ꯇꯥꯄꯣꯁ, ꯅꯥꯎꯁꯦꯛꯐꯝ ꯇꯥꯄꯣꯁ, ꯌꯦꯡꯉꯁꯤ꯫ ꯑꯗꯨꯕꯨ ꯀꯥꯡ ꯑꯣꯟꯈꯔꯦ꯫ ꯃꯊꯪꯗ ꯁꯨꯖꯤ꯫ ꯃꯇꯝ ꯅꯨꯡꯁꯤꯕꯤꯌꯨ꯫ ꯃꯇꯝ ꯃꯤꯅꯤꯠ ꯄꯨꯡꯈꯥꯏ ꯈꯛꯇꯪ ꯉꯥꯏꯁꯜꯂꯦ ꯂꯣꯏꯒꯗꯕ, ꯃꯔꯝ ꯑꯗꯨꯅ ꯃꯇꯝ ꯅꯨꯡꯁꯤꯕꯤꯌꯨ ꯁꯨꯖꯤ꯫ ꯃꯊꯪꯗ ꯔꯤꯃꯣꯟ꯫ ꯌꯥꯝꯅ ꯖꯨꯅꯤꯌꯔ ꯊꯋꯥꯏ ꯌꯥꯎꯕ ꯄ꯭ꯂꯦꯌꯔꯅꯤ꯫ ꯌꯥꯝꯅ ꯃꯄꯨꯛꯅꯤꯡ ꯆꯪꯕ ꯄ꯭ꯂꯦꯌꯔꯅꯤ, ꯏꯪ ꯇꯞꯅ ꯁꯥꯟꯅꯕ, ꯃꯇꯤꯛ ꯃꯒꯨꯟ ꯂꯩꯔꯕ ꯁꯥꯟꯅꯔꯣꯏꯅꯤ꯫ Junior player mister ꯔꯤꯃꯣ꯫ ꯆꯨꯝꯅ ꯆꯠꯂꯒ ꯈꯖꯤꯛꯇꯃꯛꯇ ꯑꯣꯏꯗ ꯍꯥꯏꯗꯨꯅ ꯐꯥꯎꯜ ꯑꯃꯗ ꯀꯥꯔꯦꯇ ꯃꯊꯪꯗ ꯅꯦꯃꯥꯔ꯫ ꯅꯦꯃꯥꯔ꯫ ꯃꯍꯥꯛꯁꯨ ꯐꯪꯈꯤꯕ ꯉꯝꯈꯤꯗꯦ꯫ ꯄꯨꯅꯥꯝ ꯆꯠꯄꯩ, ꯑꯝꯁꯥ ꯇꯥꯡꯈꯨꯜꯒꯤ ꯑꯀꯣꯟꯕꯗ ꯆꯠꯄꯩ ꯄꯨꯅꯥꯝ꯫ ꯇꯥꯡ ꯍꯧꯖꯤꯛ ꯍꯧꯖꯤꯛ ꯐꯥꯎ ꯑꯝꯁꯥ ꯇꯥꯡꯈꯨꯜꯒꯤ ꯄꯥꯟꯖꯜ 9 ꯑꯃꯁꯨꯡ ꯊꯥꯅꯨꯒ ꯍꯨꯖꯦꯟ ꯇꯥꯡꯈꯨꯜꯒꯤ ꯄꯥꯟꯖꯜ 6꯫ ꯁꯨꯔꯦ, ꯆꯠꯄꯩ ꯁꯨꯔꯦ, ꯁꯨꯗꯨꯒꯤ ꯃꯤꯡꯗ ꯄꯥꯟꯖꯜ 7ꯀꯤꯗꯃꯛꯇ ꯁꯦꯝ ꯁꯥꯔꯤ ꯗꯤꯄꯨ ꯁꯔꯃ꯫ ꯂꯤꯖꯦꯟ ꯇꯥꯡꯈꯨꯜ ꯚꯥꯅꯨꯒꯥꯁꯀꯤ ꯊꯥꯔꯛꯆꯔꯤ꯫ ꯗꯤꯄꯨ ꯁꯔꯃ ꯄꯥꯜꯂꯦ ꯁꯤꯔꯦ꯫ ꯄꯥꯟꯕꯒ ꯄꯥꯟꯖꯜ ꯂꯛꯀꯤ 7꯫ 7 ꯑꯣꯏꯒꯗꯕ ꯄꯥꯟꯖꯜꯒꯤꯗꯃꯛꯇ ꯁꯦꯝ ꯁꯥꯔꯦ ꯇꯤꯝꯒꯤ ꯂꯨꯆꯤꯡꯕ ꯑꯁꯣꯛ, ꯑꯗꯨꯕꯨ ꯈꯖꯤꯛꯀꯤꯗꯃꯛꯇ ꯑꯣꯏꯗ ꯍꯥꯏꯈꯤꯅ ꯐꯪꯈꯤꯕ ꯉꯝꯈꯤꯗꯦ꯫ ꯃꯊꯪꯗ ꯔꯨꯞꯆꯥꯟ꯫ ꯃꯇꯤꯛ ꯃꯒꯨꯟ ꯂꯩꯔꯕ ꯁꯥꯟꯅꯔꯣꯏ꯫ ꯂꯧꯊꯣꯛꯄ ꯉꯝꯕ꯫ ꯑꯗꯨꯕꯨ ꯃꯍꯥꯛꯁꯨ ꯐꯪꯈꯤꯕ ꯉꯝꯈꯤꯗꯦ꯫ ꯃꯊꯪꯗ ꯁꯥꯏꯇ꯭ꯔꯖꯤꯠ꯫ ꯁꯥꯏꯇ꯭ꯔꯖꯤꯠ ꯅꯪꯒꯤꯒꯤ ꯑꯣꯏꯗ ꯆꯠꯄꯩ ꯇꯥꯟꯕ, ꯆꯠꯄꯩ ꯇꯥꯟꯕ꯫ ꯃꯤꯁꯇꯔ ꯁꯥꯏꯇ꯭ꯔꯖꯤꯠ, ꯌꯦꯡꯉꯁꯤ꯫ ꯄꯥꯟꯕꯒ ꯄꯥꯟꯕꯒ꯫ ꯑꯗꯨꯕꯨ ꯃꯍꯥꯛꯁꯨ ꯐꯪꯈꯤꯕ ꯉꯝꯈꯤꯗꯦ꯫ ꯃꯊꯪꯗ ꯁꯨꯙꯤꯔ꯫ ꯁꯨꯙꯤꯔ꯫ ꯑꯔꯨꯟ꯫ ꯑꯔꯣꯏꯕ ꯈꯨꯄꯥꯛꯅꯤ ꯑꯔꯨꯟ꯫ ꯊꯥꯒꯠꯆꯔꯤ ꯑꯔꯨꯟꯕꯨ꯫ ꯃꯍꯥꯛꯅ ꯄꯥꯟꯖꯜ ꯂꯧꯈꯠꯄꯒꯤꯗꯃꯛꯇ ꯈꯨꯟ ꯈꯔꯁꯨ ꯍꯤꯡꯉꯦ꯫ ꯍꯧꯖꯤꯛ ꯍꯧꯖꯤꯛ ꯐꯥꯎ ꯄꯥꯟꯖꯜ ꯚꯥꯅꯨꯒꯥꯁ ꯂꯤꯖꯦꯟ ꯇꯥꯡꯈꯨꯜꯒꯤ ꯄꯥꯟꯖꯜ 7 ꯑꯃꯁꯨꯡ ꯑꯝꯁꯥ ꯇꯥꯡꯈꯨꯜꯒꯤ ꯄꯥꯟꯖꯜ 9꯫ ꯊꯥꯒꯠꯆꯔꯤ꯫ এই অপূর্ব। ꯇꯧꯕ꯭ꯔꯣ ꯖꯦꯟꯗ꯭ꯔꯅ? গেছে, আনাত গেছে। ꯑꯕꯨ ꯆꯠꯈꯤ꯫ ꯏꯁꯤꯡ ꯌꯥꯎꯗꯕ ꯊꯕꯛꯅꯤꯅꯦ꯫ ꯑꯕꯨ ꯂꯧ ꯆꯠꯈꯤ꯫ ꯃꯊꯪꯗ ꯑꯅꯟꯇ, ꯑꯅꯟꯇ꯫ ꯂꯤꯖꯦꯟ ꯀꯥꯡꯄꯨ ꯁꯥꯔꯨꯒꯥꯁꯀꯤ ꯃꯤꯡꯗ ꯂꯧꯊꯣꯛꯑꯦ ꯑꯅꯟꯇ꯫ ꯑꯗꯨꯕꯨ ꯃꯍꯥꯛꯁꯨ ꯆꯠꯈ꯭ꯔꯦ ꯄꯥꯟꯁꯨꯕ ꯅꯠꯇꯦ꯫ ꯃꯊꯪꯗ ꯇꯤꯝꯒꯤ ꯂꯨꯆꯤꯡꯕ ꯑꯥꯁꯣ, ꯑꯥꯁꯣ꯫ ꯒꯦꯝ ꯑꯁꯤ ꯑꯁꯨꯛꯀꯤ ꯆꯠꯈ꯭ꯔꯦ ꯄꯥꯝꯕꯩ ꯆꯦꯞ ꯆꯥꯔꯦ꯫ ꯌꯥꯝꯅ ꯅꯦꯝꯕꯤꯒꯅꯨ꯫ ꯍꯣꯏ, ꯑꯗꯨꯕꯨ ꯄꯥꯝꯈꯤꯕ ꯅꯪꯈꯤꯗꯦ꯫ ꯃꯊꯪꯗ ꯗꯤꯄꯨ ꯁꯔꯃ꯫ ꯑꯗꯨꯕꯨ ꯗꯤꯄꯨ ꯁꯔꯃ ꯃꯥꯁꯨ ꯅꯪꯈꯤꯗꯦ꯫ ꯃꯊꯪꯗ ꯑꯔꯣꯏꯕ ꯈꯨꯀꯥꯞ ꯔꯨꯞꯆꯥꯟ꯫ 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 ꯐꯥꯎꯜ꯫ ꯑꯩꯈꯣꯏꯒꯤ ꯄꯔꯤꯁꯦ ꯉꯥꯡꯈ꯭ꯔꯦ꯫ ꯊꯥꯒꯠꯆꯔꯤ ꯔꯦꯐꯥꯔꯤ ꯃꯤꯁꯇꯔ ꯑꯥꯅꯟꯗꯕꯨ꯫ ꯍꯣꯠꯅꯔꯦ ꯍꯧꯖꯤꯛ ꯍꯧꯖꯤꯛ ꯐꯥꯎ ꯄꯥꯟꯖꯜ 9, ꯑꯝꯁꯥ ꯇꯥꯡꯈꯨꯜꯒꯤ, ꯁꯥꯅꯨꯒꯥꯁ ꯂꯤꯖꯦꯟ ꯇꯥꯡꯈꯨꯜꯒꯤ ꯄꯥꯟꯖꯜ 7, ꯃꯤꯅꯤꯠ 25ꯇ ꯉꯥꯏꯁꯤꯜꯂꯦ ꯂꯣꯏꯒꯗꯕ꯫ ꯐꯖꯩ꯫ ꯑꯣꯄꯣꯒꯤ ꯃꯤꯡꯗ, ꯑꯣꯄꯣ꯫ ꯆꯠꯄꯩꯅꯥ ꯑꯃ ꯑꯣꯄꯣꯒꯤ ꯃꯤꯡꯗ ꯃꯊꯪꯗ ꯅꯣꯔꯛꯄ꯫ ꯅꯔꯛꯇꯣꯝ꯫ ꯅꯔꯛꯇꯣꯝ꯫ ꯃꯥꯗꯥꯏ꯫ ꯆꯠꯄꯩꯁꯦ ꯁꯨꯔꯗ ꯁꯦꯝ ꯁꯥꯔꯤ꯫ ꯃꯥꯗꯥꯏ꯫ ꯐꯖꯩ꯫ ꯐꯖꯩ꯫ ꯑꯗꯨꯕꯨ ꯃꯊꯪꯗ ꯇꯣꯄꯨ꯫ ꯇꯣꯄꯨ, ꯌꯦꯡꯉꯁꯤ, ꯇꯣꯄꯨꯁꯨ ꯆꯠꯄꯩꯁꯦ ꯁꯨꯔꯒꯤꯗꯃꯛꯇ ꯁꯦꯝ ꯁꯥꯔꯦ꯫ ꯃꯤꯁꯇꯔ ꯇꯣꯄꯨ꯫ ꯐꯔꯦ, ꯐꯔꯦ꯫ Thank you. ꯐꯔꯦ, ꯐꯔꯦ, ꯇꯧꯍꯧꯔꯣ꯫ ꯃꯊꯪꯗ ꯄꯦꯅꯥꯜꯇꯤ 10ꯒꯤꯗꯃꯛꯇ ꯁꯦꯝ ꯁꯥꯔꯤ ꯗꯥꯛꯇꯔ ꯇꯥꯄꯣꯁ꯫ ꯅꯥꯎꯁꯦꯠꯄꯝ ꯇꯥꯄꯣꯁ, ꯑꯗꯨꯕꯨ ꯑꯣꯏꯗ ꯌꯥꯝꯅ ꯍꯥꯏꯈ꯭ꯔꯦ꯫ ꯃꯊꯪꯗ ꯔꯤꯃꯣ꯫ ꯔꯤꯃꯣ꯫ ꯑꯝꯁꯥ ꯇꯥꯡꯈꯨꯜ ꯊꯧꯗꯥꯝꯒꯤ ꯃꯤꯡ ꯆꯠꯂꯕ ꯖꯨꯅꯤꯌꯔ ꯄ꯭ꯂꯦꯌꯔ ꯃꯤꯁꯇꯔ ꯔꯤꯃꯣ, ꯑꯗꯨꯕꯨ ꯃꯍꯥꯛꯁꯨ ꯌꯦꯠꯇ ꯌꯥꯝꯅ ꯍꯥꯏꯖꯈ꯭ꯔꯦ꯫ ꯃꯊꯪꯗ ꯅꯤꯃꯥꯔ꯫ ꯑꯗꯨꯅꯦ ꯄ꯭ꯔꯣꯕ꯭ꯂꯦꯝ꯫ ꯅꯤꯃꯥꯔ꯫ ꯌꯦꯡꯉꯁꯤ ꯅꯤꯃꯥꯔꯒꯤ ꯈꯨꯀꯥꯎ꯫ ꯐꯖꯩ꯫ ꯌꯥꯝꯅ ꯂꯩ꯫ ꯑꯗꯨꯕꯨ ꯈꯨꯗꯝ 4ꯒꯤꯗꯃꯛꯇ ꯌꯧꯔꯝꯃꯗꯤ ꯁꯣꯏꯗꯅ ꯄꯥꯝꯒꯗꯕ꯫ ꯈꯔ ꯚꯤꯇꯥꯃꯤꯟ ꯋꯥꯠꯂꯦ ꯅꯤꯃꯥꯏꯒꯤ꯫ ꯃꯊꯪꯗ ꯁꯣꯏꯗꯅ ꯀꯟꯅ ꯀꯥꯞꯄꯤꯒꯅꯤ ꯊꯝꯖꯩ꯫ ꯃꯊꯪꯗ ꯁꯨꯖꯤꯠ꯫ ꯁꯨꯖꯤꯠ꯫ ꯊꯥꯒꯠꯆꯔꯤ ꯁꯨꯖꯤꯠ꯫ ꯌꯥꯝꯅ ꯑꯦꯛꯇꯤꯚ ꯑꯣꯏꯕ ꯄ꯭ꯂꯦꯌꯔꯅꯤ꯫ ꯑꯝꯁꯥ ꯇꯥꯡꯈꯨꯜ ꯑꯃꯔꯈꯥꯅꯥꯒꯤ ꯊꯧꯗꯥꯝ ꯂꯩꯀꯥꯏꯒꯤ ꯃꯤꯡ ꯆꯠꯂꯕ ꯁꯥꯟꯅꯔꯣꯏꯅꯤ ꯃꯤꯁꯇꯔ ꯁꯨꯖꯤꯠ꯫ ꯐꯥꯔꯦ, ꯁꯤꯔꯦ, ꯊꯥꯒꯠꯆꯔꯤ꯫ 5:10 ꯑꯣꯏꯒꯗꯕ ꯈꯨꯀꯥꯎ, ꯃꯤꯁꯇꯔ ꯑꯣꯄꯨ꯫ ꯑꯣꯄꯨ꯫ 5:10꯫ 5:10꯫ ꯑꯗꯨꯕꯨ ꯌꯥꯝꯅ ꯌꯦꯠꯇ ꯍꯥꯏꯈꯤꯅ ꯄꯥꯟꯈꯤꯕꯅ ꯃꯊꯪꯗ ꯇꯣꯄꯨ꯫ ꯃꯌꯥꯝꯕꯅ ꯉꯝꯃꯛꯇꯕꯗ ꯃꯅꯥꯎ ꯆꯪꯁꯜꯂꯦ꯫ ꯌꯦꯡꯉꯁꯤ ꯃꯅꯥꯎꯒꯤ ꯈꯨꯀꯥꯎ ꯇꯣꯄꯨ꯫ ꯐꯖꯩ, ꯐꯖꯩ꯫ ꯑꯗꯨꯕꯨ ꯌꯦꯠꯇ ꯍꯥꯏꯈꯤꯅ ꯄꯥꯜꯂꯨꯕ ꯉꯝꯈꯤꯗ꯭ꯔꯦ꯫ ꯊꯥꯒꯠꯆꯔꯤ꯫ ꯃꯊꯪꯗ ꯅꯣꯔꯣꯠꯇꯝ꯫ ꯅꯣꯔꯣꯠꯇꯝ꯫ ꯂꯣꯏꯔꯥꯊꯤ꯫ ꯌꯦꯡꯉꯁꯤ ꯅꯔꯣꯇꯣꯝꯒꯤ ꯈꯨꯀꯥꯞ꯫ ꯅꯔꯣꯇꯣꯝ꯫ ꯑꯗꯨꯕꯨ ꯃꯣꯏꯗ 3, ꯍꯧꯖꯤꯛ ꯍꯧꯖꯤꯛ ꯐꯥꯎ ꯑꯝꯁꯥ ꯀꯥꯡꯄꯣꯛꯄꯤ ꯄꯥꯟꯖꯜ 9 ꯑꯃꯁꯨꯡ ꯍꯥꯟꯅ ꯕ꯭ꯔꯤꯒꯦꯗ ꯀꯥꯡꯄꯣꯛꯄꯤ ꯄꯥꯟꯖꯜ 7, ꯌꯥꯝꯅ ꯀꯟꯐ꯭ꯌꯨꯖꯟ ꯑꯣꯏꯅ ꯊꯥꯒꯠꯆꯔꯤ ꯀꯥꯡꯄꯣꯛꯄꯤ ꯈꯨꯗꯤꯡꯃꯛꯄꯨ꯫ ꯁꯨꯗꯤꯞ꯫ ꯄꯥꯟꯖꯜ ꯂꯪꯈꯤꯗꯨ ꯃꯊꯪꯗ ꯁꯇ꯭ꯌꯖꯤꯠ꯫ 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 ꯑꯗꯨ ꯃꯍꯥꯛꯁꯨ ꯐꯪꯈꯤꯕ ꯉꯝꯈꯤꯗꯦ꯫ ꯁꯛꯐꯩ ꯇꯥꯡꯕ ꯂꯥꯡꯂꯩꯗꯒꯤ ꯁꯥꯟꯅꯔꯣꯏ ꯃꯤꯁꯇꯔ ꯁꯨꯗꯤꯞ꯫ ꯃꯤꯁꯇꯔ ꯁꯨꯗꯤꯞ꯫ ꯄ꯭ꯔꯗꯤꯞ ꯆꯪꯉꯦ, ꯑꯣꯅꯟꯇꯣ ꯑꯥꯎꯠ꯫ ꯊꯥꯒꯠꯆꯔꯤ꯫ Welcome to Mister Pradip. ꯁꯤꯟꯅꯔꯦ, ꯑꯣꯅꯟꯇꯣ ꯑꯥꯎꯠ꯫ ꯄ꯭ꯔꯗꯤꯞ ꯏꯟ, ꯊꯥꯒꯠꯆꯔꯤ ꯃꯤꯁꯇꯔ ꯄ꯭ꯔꯗꯤꯞꯄꯨ꯫ ꯑꯍꯥꯟꯕ ꯆꯠꯄꯒꯤ ꯀꯥꯞꯄꯒꯤꯗꯃꯛꯇ ꯑꯗꯨꯕꯨ ꯕꯦꯠꯃꯦꯟ ꯄꯥꯟꯈꯤꯕ ꯉꯝꯈꯤꯗꯦ꯫ ꯃꯊꯪꯗ ꯇꯤꯝꯒꯤ ꯂꯨꯆꯤꯡꯕ ꯃꯍꯥꯛꯀꯤ ꯗꯥꯏꯇ꯭ꯋꯒꯤ ꯌꯥꯝꯅ ꯑꯆꯧꯕꯅꯤꯅ ꯌꯥꯝꯅ ꯏꯪꯅ ꯇꯞꯅ ꯁꯦꯝ ꯁꯥꯔꯦ ꯃꯤꯁꯇꯔ ꯑꯥꯁꯥ꯫ ꯑꯥꯁꯥ, ꯌꯦꯡꯉꯁꯤ꯫ ꯃꯊꯛꯇ ꯆꯠꯄꯒꯤ ꯀꯥꯞꯄꯗ ꯁꯦꯝ ꯁꯥꯔꯦ ꯑꯥꯁꯥ꯫ ꯑꯗꯨꯕꯨ ꯑꯣꯏꯗ ꯍꯥꯏꯒꯦꯅ ꯄꯥꯟꯈꯤꯕ ꯉꯝꯈꯤꯗꯦ꯫ ꯃꯊꯪꯗ ꯗꯤꯄꯨ꯫ ꯃꯍꯥꯛꯁꯨ ꯄꯥꯟꯈꯤꯕ ꯉꯝꯈꯤꯗꯦ꯫ ꯌꯥꯝꯅ ꯂꯥꯎꯕꯤꯒꯅꯨ꯫ ꯂꯥꯎꯔꯗꯤ ꯈꯅꯥꯎ ꯅꯥꯔꯛꯀꯅꯤ, ꯗꯥꯛꯇꯔ ꯆꯠꯄ ꯂꯥꯛꯀꯅꯤ꯫ ꯅꯪ ꯀꯥꯡꯕꯨꯗ ꯊꯥꯒꯠꯆꯔꯤ꯫ ꯃꯤ ꯉꯥꯛꯇꯅꯦ꯫ ꯇꯣꯄꯨ꯫ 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 ꯂꯥꯎꯕꯤꯒꯅꯨ, ꯆꯤꯜꯂꯥꯎ꯫ ꯑꯗꯨꯕꯨ ꯄꯥꯟꯈꯤꯕ ꯉꯝꯈꯤꯗꯦ꯫ ꯃꯊꯪꯗ ꯃꯅꯥꯎꯅ ꯄꯥꯜꯂꯛꯇꯕꯗ ꯃꯌꯥꯝꯕ ꯇꯞ ꯇꯞꯅ ꯆꯠꯁꯤꯜꯂꯦ꯫ ꯌꯦꯡꯉꯁꯤ꯫ ꯃꯌꯥꯝꯕ ꯑꯣꯄꯨꯒꯤ ꯈꯨꯀꯥꯎ꯫ উবাতে কিলান নিতাম, জায়গা নাই হাঁটার। ꯄꯥꯜꯂꯦ꯫ ꯄꯥꯜꯂꯦ, ꯁꯤꯔꯦ꯫ ꯄꯥꯟꯕꯅ ꯄꯥꯟꯖꯜ 10 ꯑꯣꯏꯒꯗꯕꯒꯤ ꯁꯦꯝ ꯁꯥꯔꯦ꯫ ꯃꯤꯡ ꯆꯜꯂꯕ ꯁꯥꯟꯅꯔꯣꯏ ꯃꯤꯁꯇꯔ ꯅꯤꯃꯥ꯫ ꯅꯤꯃꯥ꯫ ꯄꯥꯟꯕꯒ ꯄꯥꯟꯖꯜ꯫ ꯅꯤꯃꯥ ꯑꯗꯨꯕꯨ ꯌꯦꯠꯇ ꯍꯥꯏꯈꯔꯦ꯫ ꯃꯊꯪꯗ ꯇꯥꯡꯈꯨꯜ꯫ ꯇꯥꯡꯈꯨꯜ꯫ ꯑꯗꯨꯕꯨ ꯃꯍꯥꯛꯁꯨ ꯃꯊꯪꯗ ꯅꯣꯔꯣꯇꯣꯝ꯫ ꯅꯣꯔꯣꯇꯣꯝ꯫ ꯌꯦꯡꯉꯁꯤ ꯅꯣꯔꯣꯇꯣꯝꯗꯀꯤ ꯈꯨꯀꯥꯎ꯫ ꯅꯣꯔꯣꯇꯣꯝ ꯃꯥꯗ ꯃꯤꯡ ꯆꯜꯂꯕ ꯁꯥꯟꯅꯔꯣꯏꯅꯤ꯫ ꯃꯅꯤꯄꯨꯔ ꯁꯥꯟꯅꯕ ꯑꯗꯨꯕꯨ ꯈꯖꯤꯛꯇ ꯄꯥꯟꯈꯤꯕ ꯉꯝꯈꯤꯗꯦ꯫ ꯃꯊꯪꯗ ꯈ꯭ꯋꯥꯏꯗꯒꯤ ꯖꯨꯅꯤꯌꯔ ꯄ꯭ꯂꯦꯌꯔ, ꯈ꯭ꯋꯥꯏꯗꯒꯤ ꯖꯨꯅꯤꯌꯔ ꯄ꯭ꯂꯦꯌꯔ ꯃꯤꯁꯇꯔ ꯔꯤꯃꯣ꯫ ꯑꯗꯨꯕꯨ ꯑꯣꯏꯗ ꯃꯔꯤ, ꯍꯧꯖꯤꯛ ꯍꯧꯖꯤꯛ ꯐꯥꯎ ꯄꯥꯟꯖꯜ 9 ꯑꯞꯁꯥ ꯀꯥꯡꯄꯣꯛꯄꯤ ꯑꯃꯁꯨꯡ ꯍꯤꯖꯤꯟ ꯀꯥꯡꯄꯣꯛ ꯁꯔꯨꯛ ꯑꯁꯤ ꯄꯥꯟꯖꯜ 7, ꯆꯈꯩ ꯈꯨꯃꯟ, ꯆꯈꯩ ꯄ꯭ꯔꯗꯤꯞ꯫ ꯂꯥꯡꯖꯩꯒꯤ ꯒꯣꯜꯗ ꯁꯥꯟꯅꯔꯤꯕ ꯆꯈꯩ ꯄꯥꯟꯕ ꯃꯤꯁꯇꯔ ꯄ꯭ꯔꯗꯤꯞ ꯐꯥꯖꯩ꯫ ꯑꯗꯨꯕꯨ ꯂꯥꯏꯕꯛ ꯊꯤꯕꯅꯤ ꯄ꯭ꯔꯗꯤꯞ꯫ ꯃꯊꯪꯗ Saityaji. Saityaji. Saityaji, Saityaji, ꯑꯗꯨꯕꯨ ꯃꯍꯥꯛꯁꯨ ꯄꯥꯟꯈꯤꯕ ꯉꯝꯈꯤꯗꯔꯦ꯫ ꯃꯊꯪꯗ ꯁꯨꯙꯤꯔ꯫ ꯃꯇꯥꯏ ꯀꯨꯁꯤꯗ ꯂꯦꯡꯕꯤꯔꯛꯏꯕ ꯁꯨꯙꯤꯔ, ꯌꯦꯡꯉꯁꯤ꯫ ꯆꯥꯛꯄꯩꯁꯦ ꯑꯃꯇꯪ ꯑꯣꯏꯁꯨ ꯄꯥꯟꯕꯒꯤꯗꯃꯛꯇ ꯁꯦꯝ ꯁꯥꯔꯤ꯫ ꯂꯤꯖꯦꯟ ꯀꯥꯡꯈꯨꯜꯒꯤ ꯁꯥꯟꯅꯔꯣꯏ ꯁꯨꯙꯤꯔ, ꯑꯗꯨꯕꯨ ꯃꯍꯥꯛꯁꯨ ꯄꯥꯟꯈꯤꯕ ꯉꯝꯈꯤꯗꯦ꯫ ꯃꯊꯪꯗ ꯇꯤꯝꯒꯤ ꯂꯨꯆꯤꯡꯕ, ꯌꯥꯝꯅ ꯃꯤꯡ ꯆꯠꯂꯕ, ꯃꯇꯤꯛ ꯃꯒꯨꯟ ꯂꯩꯔꯕ ꯁꯥꯟꯅꯔꯣꯏ ꯃꯤꯁꯇꯔ ꯑꯔꯁꯟ꯫ ꯄꯥꯏꯔꯦ, ꯄꯥꯏꯔꯦ! ꯑꯗꯨꯕꯨ ꯃꯊꯛꯇ ꯄꯨꯡꯁꯤꯅ ꯄꯥꯜꯍꯧꯕ ꯉꯝꯈꯤꯗꯦ꯫ ꯃꯊꯪꯗ ꯗꯤꯄꯨ ꯁꯔꯃ, ꯃꯍꯥꯛꯁꯨ ꯄꯥꯟꯈꯤꯕ ꯉꯝꯗ꯭ꯔꯦ꯫ ꯑꯔꯣꯏꯕ ꯆꯤꯡꯕꯥꯟ, ꯃꯤꯁꯇꯔ ꯔꯨꯞꯆꯥꯟ꯫ ꯆꯥꯛꯄꯩ ꯅꯥꯝꯃ ꯑꯃꯁꯨꯡ ꯄꯥꯟꯕꯒꯤꯗꯃꯛꯇ ꯁꯦꯝ ꯁꯥꯔꯦ꯫ ꯃꯤꯁꯇꯔ ꯔꯨꯞꯆꯥꯟ, ꯑꯗꯨꯕꯨ ꯃꯍꯥꯛꯁꯨ ꯄꯥꯟꯈꯤꯕ ꯉꯝꯗ꯭ꯔꯦ꯫ ꯆꯥꯛꯄꯩ ꯄꯨꯟꯅ ꯀꯥꯃꯟꯅꯔꯦ꯫ উপস্থিত সমাগত ক্রীড়ামোদী দর্শকবৃন্দ, আপনারা দেখতে পাচ্ছেন মণিপুরীদের ঐতিহ্যবাহী এই প্রাচীনতম খেলা, এই কাং খেলা এবারে প্রথমবারের মতো আন্তঃমণিপুরী কাং 2022 অনুষ্ঠিত হচ্ছে সিলেটের লামাবাজার শ্রী শ্রীকৃষ্ণ কৃষ্টি বলরাম প্রাঙ্গণে। আজকের এই আয়োজনকে সফল এবং সার্থক করার জন্য সকল ক্রীড়ামোদী দর্শক যারা আমাদেরকে সহযোগিতা করেছে, খেলোয়াড়দের প্রতি যারা উৎসাহ করছে, তাদের সকলকে আজকের আয়োজক কমিটির পক্ষ থেকে অনেক অনেক খুশি এবং শুভেচ্ছা এবং অভিনন্দন জানাচ্ছে। মণিপুরীদের ঐতিহ্যবাহী এই প্রাচীনতম খেলা হচ্ছে এই কাং খেলা। এই কাং খেলাকে সুন্দর এবং সফল করে তোলার জন্য আমাদেরকে সহযোগিতা করার জন্য সকলকে 5 3, 5 3, 5 3। ꯊꯥꯒꯠꯆꯔꯤ, ꯊꯥꯒꯠꯆꯔꯤ꯫ ꯑꯥꯏ ꯀꯥꯡꯄꯣꯛꯄꯤ ꯈꯨꯗꯤꯡꯃꯛꯄꯨ ꯉꯁꯤꯒꯤ ꯊꯧꯔꯝꯁꯤꯗ ꯂꯦꯡꯕꯤꯔꯛꯏꯕ ꯚꯥꯅꯨꯗꯥꯁ, ꯁꯤꯂꯦ, ꯑꯣꯖꯥꯁꯤꯡ, ꯏꯃꯥ ꯏꯉꯥꯁꯤꯡ, ꯏꯆꯤꯜ ꯏꯅꯥꯎꯁꯤꯡ, ꯃꯔꯨꯞ ꯃꯄꯥꯡ ꯏꯆꯥꯁꯤꯡ ꯄꯨꯝꯅꯃꯛꯄꯨ ꯁꯤꯔꯥꯡ ꯌꯦꯜꯍꯧ ꯀꯃꯤꯇꯤ ꯃꯥꯏꯀꯩꯗꯒꯤ ꯑꯃꯁꯨꯡ ꯒ꯭ꯔꯦꯇꯔ ꯃꯅꯤꯄꯨꯔ ꯃꯥꯏꯀꯩꯗꯒꯤ ꯍꯟꯅ ꯍꯟꯅ ꯊꯥꯒꯠꯆꯕ ꯏꯀꯥꯏ ꯈꯨꯝꯅꯖꯔꯤ꯫ ꯃꯊꯪꯒꯤ ꯁꯥꯟꯅꯕ ꯐꯥꯏꯅꯦꯜ ꯊꯧꯔꯝꯗ ꯂꯩꯔꯕ ꯁꯥꯟꯅꯕ ꯃꯅꯤꯄꯨꯔꯒꯤ ꯑꯣꯖꯥꯒꯤ ꯁꯥꯟꯅꯕ ꯃꯌꯥꯝ ꯈꯔ ꯈꯖꯤꯛꯀꯤ ꯃꯇꯨꯡꯗ ꯁꯥꯟꯅꯕ ꯎꯕ ꯐꯪꯂꯒꯅꯤ꯫ ꯃꯔꯝ ꯑꯗꯨꯅ ꯂꯦꯡꯕꯤꯔꯤꯕ ꯈꯨꯗꯤꯡꯃꯛꯄꯨ ꯑꯍꯨꯝꯁꯨꯕ ꯁꯥꯟꯅꯕꯁꯤꯅ ꯁꯥꯟꯅꯕꯕꯨ ꯊꯣꯛꯂꯛꯂꯤꯕ ꯑꯩꯈꯣꯏꯅ ꯂꯦꯡꯕꯤꯔꯤꯕ ꯈꯨꯗꯤꯡꯃꯛꯄꯨ ꯊꯥꯒꯠꯆꯕ ꯏꯀꯥꯏ ꯈꯨꯝꯅꯖꯔꯤ꯫ ꯃꯊꯪꯗ ꯇꯥꯃꯣ꯫ ꯊꯥꯒꯠꯆꯔꯤ꯫ ꯗꯥꯛꯇꯔ ꯇꯥꯄꯣꯛꯄꯨ, ꯑꯝꯁꯥ ꯀꯥꯡꯄꯣꯛꯄꯤ ꯁꯥꯟꯅꯔꯣꯏ ꯈꯨꯗꯤꯡꯃꯛꯄꯨ ꯊꯥꯒꯠꯆꯔꯤ꯫ ꯔꯤꯖꯟ ꯀꯥꯡꯄꯣꯛ, ꯚꯥꯅꯨꯗꯥꯁꯀꯤ ꯀꯥꯡꯄꯣꯛꯄꯤꯗ ꯑꯃꯨꯛ ꯐꯥꯏꯅꯩ꯫ ꯑꯗꯨꯒ ꯄꯥꯡꯈꯤꯕ ꯉꯝꯈꯤꯗꯦ꯫ ꯆꯦꯡꯈꯩ ꯌꯥꯝꯕ ꯑꯗꯨꯕꯨ ꯔꯤꯕꯥꯎꯟ, ꯔꯤꯕꯥꯎꯟ꯫ ꯌꯦꯡꯉꯁꯤ, ꯆꯦꯡꯈꯩꯁꯦ ꯁꯣꯟꯕ ꯉꯝꯕ ꯍꯥꯏꯅ ꯇꯞꯅ ꯁꯦꯝ ꯁꯥꯔꯤ, ꯏꯪꯅ ꯇꯞꯅ ꯁꯦꯝ ꯁꯥꯔꯤ꯫ ꯈ꯭ꯋꯥꯏꯗꯒꯤ ꯖꯨꯅꯤꯌꯔ ꯄ꯭ꯂꯦꯌꯔ ꯃꯤꯁꯇꯔ ꯔꯤꯃꯣ꯫ ꯑꯗꯨꯕꯨ ꯕꯦꯠꯅ ꯂꯥꯏꯕꯛ ꯊꯤꯕꯅꯤ, ꯄꯥꯡꯊꯣꯛꯄ ꯃꯊꯪꯗ ꯅꯤꯃꯥ, ꯌꯥꯝꯅ ꯑꯦꯛꯇꯤꯚ ꯑꯣꯏꯕ ꯁꯤꯅꯤꯌꯔ ꯄ꯭ꯂꯦꯌꯔꯅꯤ꯫ ꯁꯤ ꯍꯥꯏꯌꯣ, ꯃꯣꯏ ꯈꯨꯝꯕꯁꯦ꯫ ꯂꯥꯎꯅꯔꯛꯀꯅꯤ꯫ ꯄꯥꯡꯈꯤꯕ ꯉꯝꯈꯤꯗꯦ꯫ ꯃꯊꯪꯗ ꯁꯨꯍꯤ꯫ ꯄ꯭ꯔꯗꯤꯞ꯫ ꯃꯊꯪꯗ ꯁꯨꯍꯤ, ꯂꯥꯡꯂꯩꯗ ꯁꯥꯟꯅꯔꯤꯕ ꯂꯤꯖꯦꯟ ꯀꯥꯡꯄꯣꯛꯄꯤ ꯁꯥꯟꯅꯔꯣꯏ ꯃꯤꯁꯇꯔ ꯁꯨꯍꯤ꯫ ꯑꯩꯈꯣꯏ ꯃꯍꯥꯛ ꯀꯝꯄꯤꯇꯤꯁꯟ ꯆꯠꯂꯦ, ꯑꯗꯨꯕꯨ ꯂꯥꯏꯕꯛ ꯊꯤꯕꯅꯤ꯫ ꯃꯍꯥꯛꯁꯨ ꯄꯥꯝꯈꯤꯕ ꯉꯝꯈꯤꯗꯦ꯫ ꯉꯝꯈꯩ ꯀꯥꯕꯅ ꯄꯥꯝꯕ ꯉꯝꯗꯕꯗ ꯃꯈꯥ ꯇꯥꯕ ꯃꯤꯁꯇꯔ ꯁꯨꯍꯤ꯫ ꯆꯠꯈꯣꯏ ꯁꯨꯃꯥꯡꯒꯤ ꯇꯣꯞ ꯁꯦꯝ ꯁꯥꯔꯤ ꯇꯤꯝꯒꯤ ꯂꯨꯆꯤꯡꯕ ꯑꯥꯔꯁꯟ꯫ ꯃꯣꯏꯅ ꯂꯥꯎꯕ꯫ ꯑꯗꯨꯕꯨ ꯂꯥꯏꯕꯛ ꯊꯤꯕꯅꯤ꯫ ꯈꯖꯤꯛꯀꯤꯗꯃꯛꯇ ꯑꯣꯏꯗ ꯍꯥꯏꯈꯤꯕ ꯄꯥꯜꯂꯨꯕ ꯉꯝꯈꯤꯗ꯭ꯔꯦ꯫ ꯃꯊꯪꯗ ꯗꯤꯄꯨ ꯁꯔꯃ꯫ ꯑꯩꯅ ꯗꯤꯄꯨ ꯁꯔꯃ ꯌꯦꯡꯉꯁꯤ꯫ ꯗꯤꯄꯨ ꯁꯔꯃꯒꯤ ꯑꯗꯨꯕꯨ ꯄꯥꯜꯂꯨꯕ ꯉꯝꯈꯤꯗ꯭ꯔꯦ꯫ ꯑꯔꯣꯏꯕ ꯈꯨꯀꯥꯎ ꯔꯨꯞꯆꯥꯟ꯫ ꯌꯥꯝꯅ ꯃꯃꯤꯡ ꯆꯠꯂꯕ ꯁꯥꯟꯅꯔꯣꯏꯅꯤ꯫ ꯃꯍꯥꯛꯁꯨ ꯃꯅꯤꯄꯨꯔꯗ ꯁꯥꯟꯅ ꯃꯦꯟ ꯑꯣꯐ the match ꯇꯧꯔꯕ ꯃꯤꯡꯆꯠ ꯁꯥꯟꯅꯔꯣꯏ ꯃꯤꯁꯇꯔ ꯔꯨꯞꯆꯥꯟ꯫ ꯆꯠꯈꯣꯏꯁꯦ ꯄꯥꯔꯗꯤ 7 ꯐꯨꯠꯕꯣꯜ ꯍꯦꯟꯒꯅꯤ꯫ ꯑꯗꯨꯕꯨ ꯆꯥꯟꯁꯇꯨ ꯌꯥꯈꯤꯗ꯭ꯔꯦ꯫ ꯃꯇꯝꯁꯨ ꯌꯥꯎꯗ꯭ꯔꯦ꯫ ꯃꯤꯅꯤꯠ 9 ꯈꯛꯇꯪ ꯉꯥꯏꯁꯤꯜꯂ ꯂꯣꯏꯒꯗꯕ꯫ ꯍꯧꯖꯤꯛ ꯍꯧꯖꯤꯛ ꯐꯥꯎ ꯑꯞꯁꯥ ꯀꯥꯡꯄꯣꯛꯄꯤ ꯄꯥꯟꯖꯜ 10 ꯑꯃꯁꯨꯡ ꯂꯤꯖꯦꯟ ꯀꯥꯡꯄꯣꯛꯄꯤ ꯐꯣꯇꯣꯒ꯭ꯔꯥꯐꯤ ꯄꯥꯟꯖꯜ 7꯫ ꯆꯠꯈꯣꯏ ꯅꯥꯕ꯫ ꯑꯗꯨ ꯃꯊꯪ ꯃꯊꯪ ꯀꯥꯞꯄꯤꯌꯨ꯫ ꯃꯊꯪ ꯃꯊꯪ ꯀꯥꯞꯄꯤꯌꯨ꯫ ꯆꯠꯈꯣꯏ ꯃꯔꯨꯞꯁꯤꯡꯁꯨ ꯃꯇꯝ ꯅꯨꯡꯁꯤꯕꯤꯌꯨ꯫ ꯁꯥꯟꯅꯕ ꯍꯥꯏꯕꯁꯤꯁꯨ ꯑꯃꯅ ꯊꯣꯏꯒꯅꯤ, ꯑꯃꯅ ꯃꯥꯏꯊꯤꯒꯅꯤ, ꯁꯤꯗꯤ ꯇꯉꯥꯏ ꯐꯗꯕꯅꯤ꯫ ꯑꯩꯈꯣꯏꯒꯤ ꯊꯧꯔꯝꯁꯤꯗ ꯏꯃꯥꯟꯅꯕꯁꯤꯡꯅ ꯁꯔꯨꯛ ꯌꯥꯕꯗꯨꯅ ꯑꯆꯧꯕꯅꯤ ꯍꯥꯏꯅ ꯈꯟꯕꯤꯌꯨ꯫ ꯃꯊꯪꯗ ꯁꯣꯏꯗꯅ ꯅꯪꯒꯤ ꯑꯆꯧꯕ ꯊꯥꯖꯕ ꯊꯝꯕꯤꯌꯨ꯫ ꯉꯁꯤꯒꯤ ꯁꯨꯄꯔ 6 ꯔꯥꯎꯟꯒꯤ ꯑꯍꯥꯟꯕ ꯁꯥꯟꯅꯕ ꯁꯤꯀꯣꯟꯁ ꯑꯃꯁꯨꯡ ꯀꯪꯂꯥꯁꯥ ꯀꯥꯡꯈꯨꯜ꯫ ꯃꯊꯪꯒꯤ ꯁꯥꯟꯅꯕ ꯍꯧꯖꯤꯛ ꯍꯧꯖꯤꯛ ꯁꯥꯟꯅꯔꯤ ꯑꯞꯁꯥ ꯀꯥꯡꯈꯨꯜ ꯑꯃꯁꯨꯡ ꯂꯤꯖꯦꯟ ꯀꯥꯡꯈꯨꯜ꯫ ꯃꯊꯪꯗ ꯈ꯭ꯋꯥꯏꯗ ꯊꯧꯔꯥꯡꯅ ꯂꯩꯔꯤꯕ ꯊꯥꯒꯠꯆꯔꯤ, ꯏꯌꯥꯝꯕ ꯁ꯭ꯔꯤ ꯐꯅ ꯁꯤꯡꯍꯕꯨ꯫ ꯔꯤꯃꯣ, ꯃꯍꯥꯛ ꯄꯥꯟꯈꯤꯕ ꯉꯝꯈꯤꯗ꯭ꯔꯦ꯫ ꯃꯊꯪꯗ ꯗꯥꯛꯇꯔ ꯄꯥꯀꯣꯁ꯫ ꯗꯥꯛꯇꯔ ꯄꯥꯀꯣꯁ, ꯌꯥꯝꯅ ꯃꯊꯋꯥꯏ ꯌꯥꯎꯔꯕ꯫ ꯀꯩꯅꯣꯅꯦ? ꯃꯤꯅꯨ ꯊꯥꯗꯣꯛꯄꯗꯧꯅ ꯄꯤꯔꯛꯏꯗꯣ꯫ ꯃꯊꯪꯗ ꯁꯨꯖꯤꯠ꯫ ꯈꯅꯥꯎ ꯌꯥꯗ꯭ꯔꯦ, ꯏꯁꯤꯡ ꯑꯁꯥꯕ ꯊꯛꯀꯦ꯫ ꯍꯣꯏ, ꯈꯨꯝꯅꯔꯤ ꯁꯤꯗ꯫ ꯅꯤꯃꯥ꯫ ꯅꯤꯃꯥ꯫ ꯊꯨꯝꯒꯤ ꯆꯥꯅꯤ꯫ ꯊꯥꯒꯠꯆꯔꯤ꯫ ꯅꯤꯃꯥꯕꯨ ꯃꯔꯝ ꯆꯥꯕꯒꯤ ꯈꯨꯠꯂꯥꯏ 500꯫ 500 11 ꯐꯪꯒꯗꯕ ꯃꯔꯝ ꯆꯥꯕꯅꯤ꯫ ꯌꯦꯡꯉꯁꯤ꯫ ꯃꯤꯡ ꯆꯜꯂꯕ ꯁꯥꯟꯅꯔꯣꯏ ꯃꯤꯁꯇꯔ ꯅꯤꯃꯥ꯫ ꯈꯅꯥꯎ ꯌꯥꯗꯔꯦ꯫ ꯅꯤꯃꯥꯏ꯫ ꯃꯤꯁꯇꯔ ꯇꯥꯀꯣ꯫ ꯃꯇꯝ ꯃꯤꯅꯤꯠ ꯆꯥꯛꯐꯩ꯫ ꯆꯥꯛꯐꯩ꯫ ꯆꯥꯛꯐꯩ ꯁ꯭ꯀꯣꯔ ꯇꯧꯕꯗ ꯁꯦꯝ ꯁꯥꯔꯤ꯫ 30꯫ 30, ꯑꯗꯨꯕꯨ ꯄꯥꯁ ꯇꯧꯔꯦ꯫ ꯆꯥꯛꯐꯩ ꯃꯄꯥꯟꯗ ꯆꯥꯛꯐꯩꯗ ꯁ꯭ꯀꯣꯔ ꯇꯧꯕꯗ ꯁꯦꯝ ꯁꯥꯔꯤ꯫ ꯇꯥꯄꯣꯁ꯫ ꯗꯥꯛꯇꯔ ꯇꯥꯄꯣꯁ꯫ ꯆꯥꯛꯐꯩ ꯁꯨꯔꯦ꯫ ꯄꯥꯟꯗꯜ 12ꯒꯤꯗꯃꯛꯇ ꯀꯥꯞꯄꯗ ꯁꯦꯝ ꯁꯥꯔꯤ꯫ ꯃꯇꯥꯏ ꯑꯆꯧꯕꯗ ꯂꯩꯔꯤꯕ ꯑꯝꯁꯥ ꯀꯥꯡꯈꯣꯡꯒꯤ ꯖꯨꯅꯤꯌꯔ ꯄ꯭ꯂꯦꯌꯔ ꯃꯤꯁꯇꯔ ꯔꯤꯃꯣꯟ꯫ ꯀꯥꯏꯔꯦ, ꯄꯤꯔꯦ꯫ ꯊꯥꯒꯠꯆꯔꯤ ꯔꯤꯃꯣꯟ, ꯃꯊꯪꯗ ꯄꯥꯟꯗꯜ 12꯫ ꯑꯣꯏꯒꯗꯕ ꯈꯨꯀꯥꯞ ꯃꯤꯁꯇꯔ ꯅꯤꯃꯥꯏ꯫ ꯅꯤꯃꯥꯏ꯫ ꯐꯔꯦ, ꯐꯔꯦ, ꯊꯥꯒꯠꯆꯔꯤ꯫ ꯁꯤꯂꯦꯛ ꯀꯥꯡꯈꯣꯡꯒꯤ, ꯑꯝꯁꯥ ꯀꯥꯡꯈꯣꯡꯒꯤ ꯁꯥꯟꯅꯔꯣꯏ ꯈꯨꯗꯤꯡꯃꯛꯄꯨ ꯉꯁꯤꯒꯤ ꯁꯥꯟꯅꯕ ꯑꯍꯥꯟꯕꯗꯁꯨ ꯁꯤꯡꯀꯟꯗ ꯂꯥꯏꯊꯣꯛ ꯀꯥꯡꯈꯣꯡꯅ ꯃꯥꯏ ꯄꯥꯛꯈꯤ꯫ ꯃꯊꯪꯗ ꯑꯅꯤꯁꯨꯕ ꯁꯥꯟꯅꯕꯗ ꯍꯧꯖꯤꯛ ꯍꯧꯖꯤꯛ ꯐꯥꯎ ꯑꯝꯁꯥ ꯀꯥꯡꯈꯣꯡꯒꯤ ꯄꯥꯟꯗꯜ 12 ꯑꯃꯁꯨꯡ ꯂꯤꯖꯦꯟ ꯀꯥꯡꯈꯣꯡꯒꯤ ꯄꯥꯟꯗꯜ 7꯫ ꯑꯍꯨꯝꯁꯨꯕ ꯁꯥꯟꯅꯕ ꯃꯌꯥꯏꯕꯖꯥꯔ ꯀꯥꯡꯈꯣꯡ ꯑꯃꯁꯨꯡ ꯃꯌꯥꯝꯅ ꯈꯧꯔꯥꯡꯅ ꯂꯩꯔꯤꯕ ꯆꯤꯡꯗꯣꯟ ꯀꯌꯥ ꯂꯥꯟꯗꯨꯅ ꯂꯦꯡꯕꯤꯔꯛꯏꯕ, ꯃꯇꯝ ꯈꯔ ꯀꯥꯏꯊꯣꯛꯅ ꯂꯦꯡꯕꯤꯔꯛꯏꯕ ꯑꯣꯖꯥ ꯒꯣꯄꯥꯜꯗꯦꯕ ꯀꯥꯡꯈꯣꯡ, ꯃꯅꯤꯄꯨꯔ, ꯇꯥꯡꯈꯨꯜꯒꯤ ꯁꯥꯟꯅꯕ, ꯅꯥꯒꯥ ꯇꯥꯡꯈꯨꯜꯒꯤ ꯁꯥꯟꯅꯔꯣꯏ ꯈꯨꯗꯤꯡꯃꯛ ꯑꯃꯁꯨꯡ ꯃꯅꯤꯄꯨꯔꯒꯤ ꯂꯩꯕꯤꯔꯤꯕ ꯁꯥꯟꯅꯔꯣꯏ ꯈꯨꯗꯤꯡꯃꯛꯄꯨ ꯊꯧꯔꯝ ꯁꯤꯟꯖꯔꯤꯕ ꯀꯃꯤꯇꯤꯒꯤ ꯃꯥꯏꯀꯩꯗꯒꯤ ꯏꯀꯥꯏ ꯈꯨꯝꯅꯖꯔꯤ꯫ ꯅꯤꯃꯥ꯫ ꯃꯤꯡ ꯆꯠꯂꯕ ꯁꯥꯟꯅꯔꯣꯏ ꯃꯤꯁꯇꯔ ꯅꯤꯃꯥ꯫ ꯑꯦꯛꯁꯟ ꯗ ꯄ꯭ꯂꯦ꯫ ꯀꯥꯞꯄꯣ꯫ ꯆꯠꯄꯩ꯫ ꯄꯥꯏꯔꯦ꯫ ꯑꯗꯨꯕꯨ ꯄꯥꯔꯨꯕ ꯉꯝꯈꯤꯗꯦ꯫ ꯃꯊꯪꯗ ꯅꯣꯔꯣꯠꯇꯝ ꯗꯥꯁ, ꯅꯣꯔꯣꯠꯇꯝ꯫ ꯅꯣꯔꯣꯠꯇꯝ ꯁꯤꯡꯍ ꯃꯥꯗꯥꯏ꯫ ꯃꯍꯥꯛꯁꯨ ꯏꯃꯥ ꯂꯩꯕꯥꯛ, ꯁꯅꯥ ꯂꯩꯕꯥꯛ ꯃꯅꯤꯄꯨꯔ ꯁꯥꯟꯅ ꯂꯥꯛꯄ ꯁꯥꯟꯅꯔꯣꯏꯅꯤ꯫ ꯃꯥꯗꯥꯏ꯫ ꯑꯗꯨꯕꯨ ꯃꯍꯥꯛ ꯄꯥꯏꯈꯤꯕ ꯉꯝꯈꯤꯗꯦ꯫ ꯃꯊꯪꯗ ꯃꯇꯝ ꯈꯨꯌꯥꯎꯅꯔꯦ, ꯃꯤꯅꯤꯠ 2ꯇꯪ ꯉꯥꯏꯁꯤꯜꯂꯦ, ꯀꯥꯞꯄꯤꯌꯨ꯫ ꯈꯔ ꯌꯥꯡꯅ ꯀꯥꯞꯄꯤꯌꯨ꯫ ꯀꯥꯡꯖꯩꯕꯨꯡ ꯃꯔꯨꯞꯀꯤ ꯐꯥꯏꯔꯦ, ꯐꯥꯏꯔꯦ꯫ ꯑꯗꯨꯕꯨ ꯕ꯭ꯔꯦꯛ ꯂꯥꯏꯕꯛ ꯊꯤꯕꯅꯤ꯫ ꯃꯊꯪꯗ ꯄ꯭ꯔꯗꯤꯞ, ꯖꯨꯅꯤꯌꯔ ꯄ꯭ꯂꯦꯌꯔ, ꯃꯤꯁꯇꯔ ꯄ꯭ꯔꯗꯤꯞ꯫ ꯄ꯭ꯔꯗꯤꯞ ꯐꯥꯏꯔꯦ, ꯆꯠꯄꯩ꯫ ꯆꯠꯄꯩ ꯁꯨꯔꯦ꯫ ꯊꯥꯒꯠꯆꯔꯤ, ꯄ꯭ꯔꯗꯤꯞ꯫ ꯄ꯭ꯔꯗꯤꯞ ꯆꯠꯄꯩ, ꯄ꯭ꯔꯗꯤꯞ ꯀꯤꯕꯤꯌꯨ꯫ ꯃꯇꯝ ꯅꯨꯡꯁꯤꯕꯤꯌꯨ, ꯃꯤꯅꯤꯠ 2ꯇꯪ ꯉꯥꯏꯁꯤꯜꯂꯦ, ꯐꯥꯔꯦ, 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 ꯁꯤꯔꯦ, ꯁꯨꯅꯤ, ꯊꯥꯒꯠꯆꯔꯤ꯫ ꯃꯊꯪꯗ ꯑꯁꯣ, ꯇꯤꯝꯒꯤ ꯂꯤꯗꯔ ꯄꯔꯁꯟ, ꯃꯤꯁꯇꯔ ꯑꯁꯣ, ꯐꯥꯔꯦ, ꯐꯥꯔꯦ꯫ ꯀꯩꯅꯣ, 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 ꯀꯩꯅꯣ꯫ ꯀꯩꯅꯣ, ꯀꯩꯅꯣ, ꯀꯩꯅꯣ꯫ ꯑꯗꯨꯕꯨ ꯃꯊꯪꯒꯤꯗꯤ ꯃꯊꯪꯗ ꯄ꯭ꯔꯗꯤꯞ꯫ ꯄ꯭ꯔꯗꯤꯞ, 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 ꯑꯗꯨꯕꯨ ꯐꯥꯕ ꯉꯝꯗ꯭ꯔꯦ꯫ ꯃꯊꯪꯗ ꯁꯥꯏꯇꯖꯤꯠ꯫ ꯁꯥꯏꯇꯖꯤꯠ꯫ ꯐꯥꯔꯦ, ꯐꯥꯔꯦ꯫ ꯑꯗꯨ ꯃꯍꯥꯛꯁꯨ ꯐꯥꯈꯤꯕ ꯉꯝꯈꯤꯗꯦ꯫ ꯃꯊꯪꯗ ꯁꯨꯅꯤ꯫ ꯁꯥꯡꯅ ꯉꯥꯛꯇ ꯇꯧꯕꯅꯦ ꯁꯨꯅꯤ꯫ ꯁꯨꯅꯤ, ꯃꯤꯁꯇꯔ ꯇꯥꯡꯈꯨꯜ, ꯃꯤꯁꯇꯔ ꯁꯨꯅꯤ꯫ ꯐꯥꯔꯦ꯫ ꯑꯗꯨꯕꯨ ꯂꯥꯏꯕꯛ ꯊꯤꯕꯅꯤ꯫ ꯃꯊꯪꯗ ꯇꯤꯝꯒꯤ ꯂꯤꯗꯔ, ꯇꯤꯝꯒꯤ ꯂꯨꯆꯤꯡꯕ, ꯇꯤꯝꯒꯤ ꯀꯦꯞꯇꯦꯟ, ꯃꯤꯁꯇꯔ ꯔꯣꯁꯟ꯫ ꯐꯥꯔꯦ, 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 ꯐꯥꯔꯦ꯫ ꯆꯠꯄꯩ ꯑꯃ꯫ ꯃꯊꯪꯗ ꯆꯠꯄꯩ ꯁꯣꯝꯕꯨ ꯇꯧꯗ ꯁꯦꯝ ꯁꯥꯔꯤ꯫ ꯆꯠꯄꯩ, ꯆꯠꯄꯩ꯫ ꯗꯤꯄꯨ, ꯗꯤꯄꯨ ꯁꯣꯝꯕꯨ ꯆꯠꯄꯩ ꯄꯤꯗꯣ꯫ ꯁꯨꯗꯦ, Ngasigi ani subha sagabasiga lengthiraiba Sagar Khuti Makhor committee ni bagwi tini Sagar Tabalani tai Khungajari, Utami Sagama, Gopal Dev Kangkhor Manipur, amasong Nayabazar Kangkhor, Aharo Kangkhor, Soi Mahati Matungna, ngasigi ani subha sagabasigi, phaijagi ahin athaibo sagaba, haibadi man of the match phangoi toba, Sagaroi, Mahati Matungna khula phungrani. Bangladesh Kang Federation ni kotobina leiraba President iyamba Ibungo Semol leirabadi akhoni thoromsita lengthiraktuna, lengthiraktuna. ৰেফাৰী ঘৰটো শেষ হৈ গৈছে। Ngasigi Amsa Kangkhor ni man of the match phangliba Mister Sujit. Ngasigi Sujit bo man of the match ki krat sinagani Bangladesh Kang Federation ki ikai khungrani ngoirebo Federation ki President iyamba Sri Ibungo Singh Semol. Mayam khubak khobio. Suman, Suman, Suman. ꯃꯌꯥꯝ ꯈꯨꯕꯥꯛ ꯈꯨꯕꯤꯗꯨꯅ ꯉꯁꯤꯒꯤ ꯑꯅꯤꯁꯨꯕ ꯁꯥꯟꯅꯕꯁꯤꯒꯤ ꯃꯦꯟ ꯑꯣꯐ the ꯃꯦꯆꯀꯤ ꯇꯦꯁꯤꯅꯔꯤ ꯁꯨꯖꯤꯠ꯫ ꯊꯥꯒꯠꯆꯔꯤ ꯃꯌꯥꯝ ꯈꯨꯕꯥꯛ ꯈꯨꯕꯤꯅ ꯁꯨꯖꯤꯠꯀꯤꯗꯃꯛꯇ ꯌꯥꯏꯐꯕ ꯑꯣꯏꯕꯤꯌꯨ꯫ ꯁꯨꯖꯤꯠ, ꯊꯥꯒꯠꯆꯔꯤ, ꯊꯥꯒꯠꯆꯔꯤ꯫ ꯏꯌꯥꯝꯕ ꯏꯕꯣꯝꯕ ꯁꯤꯃ, ꯄ꯭ꯔꯁꯤꯗꯦꯟ, ꯕꯪꯒ꯭ꯂꯥꯗꯦꯁ ꯀꯥꯡ ꯐꯦꯗꯔꯦꯁꯟ, ꯊꯥꯒꯠꯆꯔꯤ꯫ 100 বছরের পুরনো ঐতিহ্যবাহী লামাবাজার শ্রী শ্রী এবং রাধা গোবিন্দ শ্রী পবিত্র মন্দিরে আয়োজিত প্রথম আসফাক মেয়র কাপ টুর্নামেন্টে আজকে প্রতিযোগিতা অংশগ্রহণকারী আমাদের আজকে অতি সুন্দর আমাদের আজকে সেই দর্শকের মোহবহ কমিটি আজকে টুর্নামেন্টে যারা আজকে অংশগ্রহণ করেছেন, এই এলাকার কৃতি সন্তান, আমাদের আজকে সেই এলাকার গুরু, এলাকার আমার সেই গুরুজন, এলাকার সাথে ভাবি আপনাদের সবাইকে আন্তরিক এবং ধন্যবাদ জানিয়ে আজকে আপনারা জানেন এবং সিলেটের ঐতিহ্যবাহী ধারাবাহিকে মণিপুর ঐতিহ্যবাহী কৃষ্ণ ধারক হয়। আমরা আগামী বছরে যেন প্রত্যেক বছরে সেই লামাবাজার মন্দিরের জন্য আয়োজন করে আমরা সেই মাননীয় মেয়র মহোদয়ের কাছে বিনীতভাবে আমরা অনুরোধ করব। আজকে অত্যন্ত আমরা আনন্দিত হয়েছি। আপনারা জানেন, ভারতের অঙ্গরাজ্য মণিপুর রাজ্যে এবং সেই টুর্নামেন্টের আয়োজন করেছিল ভাগ্যচন্দ্র মহারাজের রাজপথে এসে আন্তর্জাতিক কাং টুর্নামেন্টে বার্মা সহ কয়েকটি এবং ভারতীয় টুর্নামেন্টে অংশগ্রহণ করেছিল এবং সেই ধারাবাহিকতা মণিপুরী সম্প্রদায়কে আজকে সেই ঐতিহ্যবাহীকে আমাদের আঁকড়ে ধরার জন্য আমি বাংলাদেশ সিলেট মণিপুরী কাং ফেডারেশনের এবং শ্রী জিতেন্দ্র কুমার সিংহকে বিভিন্নভাবে অনুরোধ করব, আপনারা আগামী বছরের ন্যায় মতন সেই কাং টুর্নামেন্টের জন্য আয়োজন করে আমি সেই অভিনন্দন জানাবো যারা অর্গানাইজেশন যারা সহযোগিতা করেছেন সেই কাং টুর্নামেন্টে। আমাদের আজকে ꯃꯌꯥꯝꯕꯨ ꯊꯥꯒꯠꯆꯔꯤ꯫ ꯍꯧꯖꯤꯛ ꯑꯩꯈꯣꯏ ꯉꯥꯏꯍꯥꯛ ꯃꯇꯨꯡꯗ ꯂꯥꯛꯄꯤꯈꯤꯕ ꯑꯣꯖꯥꯉꯩꯒꯤ ꯁꯥꯟꯅꯕ ꯑꯃꯁꯨꯡ ꯃꯌꯥꯝ ꯕꯖꯥꯔ ꯀꯥꯡꯕꯨꯒꯤ ꯍꯧꯖꯤꯛ ꯁꯥꯟꯅꯒꯅꯤ꯫ ꯑꯗꯨꯅ ꯒꯣꯄꯥꯜ ꯗꯦꯕ ꯃꯅꯤꯄꯨꯔ ꯀꯥꯡꯈꯨꯜꯒꯤ ꯃꯊꯪꯒꯤ ꯁꯥꯟꯅꯕ ꯃꯅꯤꯄꯨꯔ ꯒꯣꯄꯥꯜ ꯗꯦꯕ ꯀꯥꯡꯈꯨꯜꯒꯤ ꯁꯥꯟꯅꯕ ꯍꯧꯔꯅꯤ꯫ ꯐꯤꯜꯗ ꯍꯥꯏꯐꯦꯠ ꯍꯥꯏꯐꯦꯠ ꯅꯤꯡꯁꯤꯡꯖꯔꯤ꯫